ꯌꯥꯝꯅ ꯆꯤꯟꯕ ꯃꯐꯝꯗ, ꯍꯥꯏꯕꯗꯤ ꯑꯩꯈꯣꯏ ꯊꯪꯒꯥꯜ ꯕꯖꯥꯔꯒꯤ ꯁꯅꯤ ꯃꯟꯗꯤꯔ ꯃꯅꯥꯛꯇ ꯌꯥꯝꯅ ꯑꯩꯈꯣꯏꯒꯤ ꯃꯄꯥꯡꯒꯜ ꯀꯟꯕ ꯕꯣꯝ ꯑꯃ, IED ꯍꯥꯏꯕ ꯇꯥꯔꯦ, ꯄꯣꯛꯈꯥꯏꯕꯗ ꯌꯥꯝꯗ꯭ꯔꯕꯗ ꯃꯤꯑꯣꯏ ꯇꯔꯨꯛ ꯍꯥꯏꯔꯤꯕꯁꯤꯗ ꯑꯩꯈꯣꯏꯒꯤ ꯄꯨꯂꯤꯁ ꯄꯔꯁꯅꯦꯜ ꯃꯤꯑꯣꯏ ꯃꯉꯥ ꯑꯗꯨꯒ ꯃꯤꯆꯝ ꯑꯃ ꯌꯥꯎꯅ ꯁꯣꯛꯈꯤꯕ ꯑꯁꯤꯒꯨꯝꯕ ꯊꯧꯗꯣꯛ ꯑꯁꯤꯒꯤ ꯃꯇꯥꯡꯗꯅꯤ꯫ ꯑꯗꯨꯒ ꯍꯧꯖꯤꯛ ꯂꯥꯛꯂꯤꯕ ꯋꯥꯐꯝꯗꯤ ꯍꯥꯏꯔꯤꯕ ꯁꯤꯒꯨꯝꯕ ꯌꯥꯝꯅ ꯆꯤꯔꯕ ꯇꯥꯟꯖꯥ, ꯌꯥꯝ ꯅꯤꯛ ꯅꯤꯛ ꯂꯥꯎꯅ ꯂꯩꯔꯤꯕ ꯁꯤꯒꯨꯝꯕ ꯃꯅꯤꯄꯨꯔꯒꯤ ꯐꯤꯕꯝ ꯑꯁꯤꯗꯩꯁꯤꯗ ꯀꯅꯥꯅ ꯀꯔꯤꯒꯤꯗꯃꯛ ꯑꯁꯤꯒꯨꯝꯕ ꯂꯥꯜꯂꯣꯡ ꯑꯁꯤ ꯆꯠꯊꯔꯛꯂꯤꯕꯅꯣ, ꯀꯔꯤ ꯄꯥꯟꯗꯝꯗꯅꯣ, ꯑꯗꯨꯒ ꯃꯁꯤꯅ ꯑꯩꯈꯣꯏꯅ ꯍꯧꯖꯤꯛ ꯑꯩꯈꯣꯏꯒꯤ ꯃꯤꯌꯥꯝꯅ ꯍꯪꯅꯔꯛꯂꯤꯕꯁꯤ ꯁꯤꯒꯨꯝꯕ ꯑꯩꯈꯣꯏꯒꯤ ꯈꯣꯡꯊꯥꯡ ꯍꯥꯏꯕ ꯇꯥꯔꯦ, ꯁꯤꯒꯨꯝꯕ ꯕꯣꯝ ꯕ꯭ꯂꯥꯁ ꯑꯁꯤꯅ ꯍꯧꯖꯤꯛ ꯂꯩꯔꯤꯕ ꯏꯁꯨ, ꯍꯧꯖꯤꯛ ꯂꯩꯔꯤꯕ ꯑꯩꯈꯣꯏꯅ ꯍꯧꯖꯤꯛ ꯍꯧꯖꯤꯛꯃꯛ ꯊꯦꯡꯅꯔꯤꯕ ꯁꯤꯒꯨꯝꯕ ꯋꯥꯊꯣꯛ ꯑꯁꯤ ꯅꯥꯊꯩꯗꯨꯅ ꯄꯨꯔꯀꯥꯟꯗ ꯑꯩꯈꯣꯏꯒꯤ ꯀꯩ ꯍꯥꯏꯅꯤ, ꯄ꯭ꯔꯣꯄꯦꯒꯦꯟꯗꯥꯒꯤ ꯃꯑꯣꯡꯗ ꯃꯅꯤꯄꯨꯔꯗ ꯏꯔꯥꯡ ꯂꯩꯔꯦ ꯍꯥꯏꯕꯒꯤ ꯑꯩꯈꯣꯏꯒꯤ ꯅꯃꯥꯗ ꯄꯦꯔꯥꯃꯤꯂꯤꯇꯔꯤ ꯐꯣꯔꯁꯦꯁ ꯅꯠꯇ꯭ꯔꯒꯅ ꯑꯥꯔꯃꯤ ꯊꯥꯖꯤꯜꯂꯛꯄ ꯌꯥꯅꯅꯕꯒꯤ ꯑꯗꯨꯒꯨꯝꯕ ꯈꯨꯖꯤꯜ ꯊꯧꯔꯥꯡ ꯑꯃ ꯑꯣꯏꯕ꯭ꯔꯥ ꯍꯥꯏꯕꯁꯤꯁꯨ ꯃꯤꯌꯥꯝꯅ ꯍꯪꯅꯗꯕ ꯅꯠꯇꯦ ꯍꯥꯏꯇꯥꯔꯦ꯫ ꯍꯤꯔꯝꯁꯤꯗꯅꯤ, ꯋꯥꯍꯪꯁꯤꯗꯅꯤ ꯑꯩꯈꯣꯏꯅ ꯉꯁꯤ ꯌꯨꯝꯐꯝ ꯑꯣꯏꯔꯒ ꯇꯣꯀꯤꯡ ꯄꯣꯏꯟꯠ ꯑꯩꯈꯣꯏꯅ ꯉꯁꯤ ꯈꯟꯅꯖꯒꯗꯧꯔꯤꯕꯁꯦ꯫ ꯑꯗꯨꯒ ꯈꯟꯅ ꯅꯩꯅꯒꯗꯧꯔꯤꯕꯗ ꯁꯔꯨꯛ ꯌꯥꯕꯤꯔꯤꯕꯁꯤꯡꯁꯦ ꯑꯩ ꯑꯃꯨꯛꯇꯪ ꯁꯛ ꯇꯥꯛꯆꯒꯦ꯫ ꯑꯩꯒꯤ ꯍꯦꯛ ꯔꯥꯏꯠꯇ ꯂꯦꯡꯁꯤꯟꯕꯤꯔꯤꯕꯁꯤ ꯍꯦꯜꯊ ꯁꯔꯚꯤꯁꯦꯁꯀꯤ ꯍꯥꯟꯅꯒꯤ ꯗꯤꯔꯦꯛꯇꯔ ꯗꯣꯛꯇꯔ Th ꯁꯨꯔꯦꯁꯅꯤ꯫ ꯗꯣꯛꯇꯔꯕꯨ ꯇꯔꯥꯝꯅ ꯑꯣꯛꯆꯔꯤ꯫ ꯃꯌꯥꯏꯗ ꯂꯦꯡꯁꯤꯟꯕꯤꯔꯤꯕꯁꯤꯅ ꯈ꯭ꯋꯥꯏꯔꯝꯕꯟ ꯀꯩꯊꯦꯜ ꯅꯨꯄꯤ ꯁꯦꯝꯒꯠ ꯁꯥꯒꯠ ꯂꯨꯞꯀꯤ ꯄ꯭ꯔꯦꯁꯤꯗꯦꯟꯠ ꯑꯣꯏꯅ ꯊꯧꯒꯥꯏ ꯄꯨꯕꯤꯔꯤꯕꯤ ꯃꯌꯥꯡꯂꯝꯕꯝ ꯑꯣꯡꯕꯤ RK ꯔꯥꯙꯦꯁꯅꯥꯅꯤ, ꯃꯥꯕꯨꯁꯨ ꯑꯩ ꯇꯔꯥꯝꯅ ꯑꯣꯛꯆꯔꯤ꯫ ꯑꯗꯨꯒ ꯑꯦꯛꯁꯇ꯭ꯔꯤꯝ ꯔꯥꯏꯠꯇ ꯂꯦꯡꯁꯤꯟꯕꯤꯔꯤꯕꯁꯤ ꯃꯅꯤꯄꯨꯔꯒꯤ ꯑꯗꯨꯒꯨꯝꯕ ꯏꯝꯐꯥꯜ ꯐ꯭ꯔꯤ ꯄ꯭ꯔꯦꯁꯀꯤ ꯍꯥꯏꯇꯥꯔꯦ, ꯍꯥꯏꯖꯕ ꯇꯥꯔꯦ, ꯁꯤꯅꯤꯌꯔ ꯏꯟꯚꯦꯁꯇꯤꯒꯦꯇꯤꯚ ꯔꯤꯄꯣꯔꯇꯔ, ꯖꯔꯅꯦꯂꯤꯁꯠ ꯑꯣꯖꯥ ꯄꯣꯂꯤ ꯆꯥꯎꯕꯅꯤ꯫ ꯑꯣꯖꯥꯕꯨꯁꯨ ꯑꯩ ꯇꯔꯥꯝꯅ ꯑꯣꯛꯆꯔꯤ꯫ ꯑꯩ ꯏꯍꯥꯟ ꯍꯥꯟꯕ ꯋꯥꯍꯪꯁꯤ ꯏꯃꯥ ꯑꯩꯈꯣꯏꯒꯤ ꯔꯥꯙꯦꯁꯅꯥꯗ ꯍꯥꯟꯅ ꯊꯝꯖꯒꯦ꯫ ꯉꯁꯥꯏꯁꯨ ꯍꯦꯛ ꯕꯣꯝ ꯄꯣꯛꯈꯥꯏꯈ꯭ꯔ ꯃꯇꯨꯡꯗ ꯀꯩꯊꯦꯜ ꯐꯝꯕꯤ ꯃꯌꯥꯝ ꯑꯃ ꯊꯣꯛꯂꯛꯑꯀꯥꯟꯗ ꯃꯁꯤꯒꯤ ꯃꯇꯥꯡꯗ ꯑꯩꯈꯣꯏꯒꯤ ꯄ꯭ꯔꯦꯁ ꯃꯤꯠ ꯍꯥꯏꯕ ꯇꯥꯔꯦ, ꯄꯥꯎꯒꯤ ꯃꯤꯐꯝ ꯑꯃ ꯄꯥꯡꯊꯣꯛꯑꯀꯥꯟꯗ ꯏꯃꯥꯅ ꯍꯣꯏꯅ ꯐꯣꯡꯗꯣꯛꯄꯤꯈꯤꯕ ꯃꯁꯤꯒꯤ ꯑꯩꯈꯣꯏꯒꯤ ꯕꯣꯝ ꯕ꯭ꯂꯥꯁꯁꯦ ꯑꯀꯟꯕ ꯃꯑꯣꯡꯗ ꯌꯥꯅꯤꯡꯗꯕ ꯎꯠꯄꯤꯈꯤ꯫ ꯑꯗꯨꯒꯤꯁꯨ ꯃꯊꯛꯇ ꯏꯃꯥ ꯍꯣꯏꯅ ꯃꯁꯤꯒꯤ ꯀꯩ ꯍꯥꯏꯅꯤ, ꯕꯣꯝ ꯕ꯭ꯂꯥꯁꯁꯤꯒꯤ ꯑꯩꯈꯣꯏꯒꯤ ꯃꯅꯤꯡꯗ ꯍꯥꯏꯕ ꯇꯥꯔꯦ, ꯃꯁꯤꯒꯤ ꯃꯔꯨꯝꯗ ꯑꯩꯈꯣꯏ ꯆꯪꯁꯤꯜꯂꯛꯏꯕ ꯁꯔꯧꯁꯤ ꯀꯔꯤꯅꯣ ꯍꯥꯏꯕꯒꯤ ꯆꯤꯡꯅꯕ ꯅꯨꯡꯅꯥꯡꯕꯁꯨ ꯐꯣꯡꯗꯣꯛꯄꯤꯈꯤ꯫ ꯑꯗꯨꯅ ꯏꯃꯥꯅ ꯉꯁꯤꯃꯛꯀꯤ ꯑꯩꯈꯣꯏꯒꯤ ꯕꯣꯝ ꯕ꯭ꯂꯥꯁꯁꯤꯗ ꯐꯥꯎꯕꯤꯕ, ꯏꯃꯥ ꯏꯕꯦꯟ ꯑꯃ ꯑꯣꯏꯅ ꯐꯥꯎꯕꯤꯕꯗꯨ ꯀꯔꯤꯅꯣ ꯍꯥꯏꯕꯗꯨ ꯑꯍꯥꯟꯕ ꯑꯣꯏꯅ ꯊꯝꯕꯤꯒꯅꯤ꯫ ꯃꯁꯤ ꯏꯕꯨꯡꯉꯣ, ꯁꯦꯡꯅ ꯍꯥꯏꯔꯕꯗ ꯑꯩꯈꯣꯏꯒꯤ ꯊꯪꯒꯥꯜ ꯕꯖꯥꯔ ꯍꯥꯏꯔꯤꯁꯤ ꯑꯩꯈꯣꯏꯒꯤ ꯏꯃꯥ ꯏꯕꯦꯟꯅ ꯐꯝꯖꯔꯤꯕ ꯈ꯭ꯋꯥꯏꯔꯝꯕꯟ ꯀꯩꯊꯦꯜ ꯑꯍꯨꯝꯁꯤꯒ ꯅꯛꯅꯅ, ꯍꯥꯏꯗꯤ ꯇꯦꯝꯄꯣꯔꯔꯤ ꯃꯥꯔꯀꯦꯠ ꯌꯥꯎꯔꯒ ꯀꯩꯊꯦꯜ ꯃꯔꯤ ꯃꯉꯥꯁꯤꯒ ꯅꯛꯅꯅ ꯂꯩꯔꯕ ꯄꯣꯠ ꯑꯃꯅꯤ, ꯊꯪꯒꯥꯜ ꯕꯖꯥꯔ ꯁꯅꯤ ꯃꯟꯗꯤꯔ ꯍꯥꯏꯔꯤꯁꯦ꯫ ꯃꯁꯤꯗꯩꯗ ꯑꯩꯈꯣꯏꯒꯤ ꯕꯣꯝ ꯄꯣꯛꯈꯥꯏꯔꯤꯁꯦ, ꯃꯤ ꯌꯥꯝꯅ ꯆꯠꯄ ꯑꯃꯗꯤ ꯁꯦꯀꯨꯔꯤꯇꯤꯅ ꯈꯨꯔꯛ ꯍꯥꯡꯗꯅ ꯂꯩꯕ ꯃꯐꯝ ꯑꯁꯤꯗ ꯀꯔꯝ ꯇꯧꯅ, ꯀꯅꯥꯅ, ꯀꯔꯝꯕ ꯂꯨꯞꯅ ꯊꯝꯖꯤꯟꯒꯗꯣꯏꯅꯣ ꯍꯥꯏꯕꯁꯦ, ꯄꯣꯈꯥꯏꯍꯟꯒꯗꯣꯏꯅꯣ, ꯊꯝꯖꯤꯟꯒꯗꯣꯏꯅꯣ ꯍꯥꯏꯕꯁꯤ ꯏꯃꯥ ꯊꯥꯖꯕ ꯉꯝꯗꯦ, ꯁꯦꯡꯅ ꯍꯥꯏꯔꯕꯗ꯫ ꯃꯁꯤ ꯑꯣꯏꯔꯝꯗꯕꯗꯤ ꯌꯥꯏꯀꯣ꯫ ꯑꯩꯈꯣꯏꯒꯤ ꯏꯟꯗꯤꯌꯥ ꯂꯩꯉꯥꯛ ꯑꯁꯤꯅ ꯑꯩꯈꯣꯏꯒꯤ ꯏꯔꯝꯗꯝ ꯃꯅꯤꯄꯨꯔ ꯑꯁꯤꯕꯨ ꯍꯟꯊꯅ ꯌꯦꯡꯕ ꯃꯤꯠꯌꯦꯡꯁꯦ, ꯃꯁꯤꯒꯤ ꯈꯜꯂꯨꯔꯒꯗꯤ ꯁꯦꯡꯅ ꯑꯩꯈꯣꯏꯒꯤ ꯀꯩꯅꯣꯅ, ꯑꯩꯈꯣꯏꯒꯤ ꯃꯃꯥꯡꯉꯩꯗ ꯍꯧꯈꯤꯕ ꯃꯇꯝꯗꯁꯨꯀꯣ, ꯑꯩꯈꯣꯏꯒꯤ ꯏꯟꯗꯤꯌꯥꯁꯤꯅ ꯑꯩꯈꯣꯏꯕꯨ ꯍꯟꯊꯅ ꯈꯟꯕ ꯍꯥꯏꯕꯁꯦ ꯑꯩꯈꯣꯏꯒꯤ ꯃꯥꯡꯍꯟꯅꯕꯒꯤ ꯃꯥꯡ ꯇꯥꯛꯄꯒꯤ ꯊꯕꯛꯁꯦ ꯑꯗꯨꯝ ꯇꯧꯗꯅ ꯂꯥꯛꯑꯦ ꯍꯥꯏꯕ꯫ ꯂꯥꯛꯑꯦ ꯍꯥꯏꯗꯤ ꯌꯦꯡꯉꯨ, ꯍꯧꯈꯤꯕꯗ Armed Forces Special Power Act 1958ꯀꯤ ꯃꯔꯨꯝꯗ ꯃꯤꯍꯥꯠ ꯃꯤꯄꯨꯟ ꯀꯌꯥ ꯑꯃ ꯊꯣꯛꯈ꯭ꯔꯦ ꯏꯔꯝꯗꯝ ꯃꯅꯤꯄꯨꯔꯁꯤꯗ꯫ ꯍꯥꯏꯗꯤ ꯃꯥꯂꯣꯝꯗ ꯃꯤ 11ꯁꯤ ꯄꯔꯦꯡ ꯂꯦꯡꯍꯜꯂꯒ ꯀꯥꯞꯄꯒ ꯍꯥꯠꯂꯦ꯫ ꯗꯥꯛꯇꯔ ꯃꯃꯥꯡꯗ ꯗꯥꯛꯇꯔ ꯇꯝꯖꯕ ꯌꯥꯎꯅ ꯃꯤꯑꯣꯏ 10ꯔꯣꯝ ꯑꯃꯁꯨ ꯍꯥꯠꯂꯦ꯫ ꯑꯗꯨꯒꯤ ꯃꯊꯛꯇ ꯂꯤꯂꯥ ꯆꯠꯆꯔꯨꯔꯒ ꯂꯤꯂꯥ ꯂꯥꯛꯆꯕ ꯒ꯭ꯔꯨꯞ ꯑꯃꯁꯨ ꯍꯥꯠꯂꯤ꯫ ꯑꯗꯨꯗ ꯅꯠꯇꯅ ꯅꯨꯄꯤ ꯀꯌꯥꯒꯤ ꯏꯖꯠ ꯃꯥꯡꯍꯟꯕ, ꯑꯗꯒꯤꯗꯤ ꯑꯩꯈꯣꯏꯒꯤ ꯃꯃꯥꯒꯤ ꯃꯇꯝꯄꯥꯛꯇꯒꯤ ꯃꯤꯑꯣꯏ ꯀꯌꯥ ꯀꯌꯥ ꯍꯥꯏꯗꯤ ꯄꯨꯊꯣꯛꯑꯒ ꯍꯥꯠꯇꯣꯛꯄꯤꯕ, ꯃꯔꯥꯟ ꯁꯤꯖꯟꯕ, ꯑꯁꯤꯒꯨꯝꯕ ꯀꯌꯥ ꯑꯃ ꯂꯩꯔꯦ꯫ ꯏꯟꯗꯤꯌꯥꯁꯤꯅ ꯑꯩꯈꯣꯏꯁꯦ ꯑꯃꯠꯇꯅꯤ, ꯑꯩꯈꯣꯏꯁꯦ ꯑꯄꯨꯟꯕꯅꯤ ꯍꯥꯏꯅ ꯃꯣꯏꯒꯤ ꯃꯈꯥꯗ ꯂꯩꯔꯀꯥꯟꯗ ꯃꯈꯣꯏꯅ ꯑꯩꯈꯣꯏꯒꯤ ꯏꯔꯝꯗꯝ ꯃꯅꯤꯄꯨꯔꯁꯤꯕꯨ ꯀꯔꯤꯒꯨꯝꯕ ꯃꯤꯠꯌꯦꯡ ꯑꯃꯒꯤ ꯃꯈꯥꯗ ꯂꯩꯔꯤꯕꯁꯦ ꯏꯃꯥꯒꯤ ꯊꯃꯣꯏꯅ ꯄꯦꯟꯗꯦ ꯍꯥꯏꯕ꯫ ꯁꯦꯡꯅ ꯍꯥꯏꯔꯕꯗ ꯑꯩꯈꯣꯏꯒꯤ ꯍꯧꯖꯤꯛꯀꯤ ꯀꯩꯅꯣꯁꯤꯅ, ꯑꯩꯈꯣꯏ ꯏꯆꯥꯁꯤꯡꯁꯤꯅ ꯆꯠꯊꯔꯛꯏꯁꯦ, ꯀꯔꯤ, ꯑꯉꯥꯡꯁꯤꯡꯁꯦ꯫ ꯀꯣꯀꯣꯃꯤꯒꯤꯁꯦ꯫ ꯀꯣꯀꯣꯃꯤ꯫ ꯀꯣꯀꯣꯃꯤꯅ ꯆꯠꯊꯔꯛꯏꯕ ꯈꯣꯡꯖꯪꯁꯦ, ꯁꯤꯒꯤ ꯃꯇꯨꯡ ꯏꯟꯅ ꯀꯣꯀꯣꯃꯤꯁꯤꯅ ꯍꯧꯖꯤꯛ ꯈꯣꯡꯖꯪꯁꯦ ꯀꯟꯅ ꯆꯪꯁꯤꯜꯂꯛꯏꯀꯣ꯫ ꯑꯗꯨꯒ ꯑꯃꯔꯣꯝꯗꯅ ꯀꯩꯅꯣꯁꯤ, NSA ꯑꯌꯦꯡꯕ ꯑꯩꯈꯣꯏꯒꯤ ꯏꯟꯗꯤꯌꯥ ꯒꯣꯔꯃꯦꯟꯒ ꯍꯥꯏꯗꯤ ꯄꯤꯁ ꯇꯣꯛꯀꯤ ꯃꯇꯥꯡꯗ ꯋꯥꯔꯤ ꯁꯥꯟꯅꯔꯤꯑꯕ꯫ ꯍꯧꯈꯤꯕꯒꯤ ꯍꯟꯗꯛ 2019ꯒꯤ 31 ꯑꯣꯛꯇꯣꯕꯔꯁꯦ, ꯃꯁꯤꯗꯩꯗ ꯃꯇꯝ ꯀꯨꯏꯅ NSA ꯑꯌꯦꯡꯕ ꯆꯍꯤ 22 ꯆꯨꯞꯄꯁꯦ ꯃꯁꯤ ꯋꯥꯔꯤ ꯁꯥꯟꯅꯔꯕ ꯃꯇꯨꯡꯗ ꯋꯥꯔꯣꯏꯁꯟꯁꯦ 31 ꯑꯣꯛꯇꯣꯕꯔꯁꯤꯗ ꯄꯤꯈ꯭ꯔꯦꯕ꯫ ꯑꯗꯨꯕꯨ 31 ꯑꯣꯛꯇꯣꯕꯔꯁꯤꯗ ꯄꯤꯔꯤꯕꯁꯦ ꯃꯅꯨꯡꯗ ꯀꯔꯤ ꯂꯩꯕꯒꯦ ꯍꯥꯏꯕ ꯄꯣꯠꯁꯦ ꯄ꯭ꯔꯖꯥ ꯃꯤꯌꯥꯝꯗ ꯁꯨꯡꯍꯥꯏ ꯍꯥꯏꯗꯦꯕ ꯃꯈꯣꯏꯅ꯫ ꯁꯤꯅꯤ ꯏꯃꯥꯈꯣꯏꯅ ꯊꯃꯣꯏ ꯌꯥꯝꯅ ꯁꯣꯛꯏꯕꯁꯦ꯫ ꯑꯗꯨꯕꯨ ꯀꯔꯤꯝꯇ ꯍꯥꯏꯗ꯭ꯔꯕꯅꯤ, ꯀꯔꯤꯝꯇ ꯂꯩꯇꯅ ꯃꯣꯏꯅ ꯑꯩꯈꯣꯏ ꯌꯥꯅꯆꯦꯗꯨꯗ ꯏꯔꯝꯃꯣꯏ, ꯌꯥꯅꯔꯝꯃꯣꯏ꯫ ꯇꯁꯦꯡꯅ ꯍꯥꯏꯔꯕꯗ ꯀꯔꯤꯒꯨꯝꯕ ꯑꯌꯥꯕꯒꯤ ꯃꯈꯥꯗ ꯃꯣꯏ ꯆꯦ ꯆꯥꯡ ꯏꯟꯅꯔꯤꯃꯤ, ꯁꯣꯏ ꯇꯧꯅꯔꯤꯅꯦꯕ ꯁꯦꯡꯅ꯫ ꯑꯗꯨꯕꯨ ꯀꯔꯤꯝꯇ ꯌꯥꯎꯗꯦ, ꯀꯩꯁꯨ ꯂꯩꯇꯦ, ꯀꯩꯁꯨ ꯂꯩꯇꯦ ꯑꯗꯨꯅ ꯕꯖꯥꯔꯁꯤꯗ ꯃꯅꯤꯄꯨꯔ ꯄ꯭ꯔꯖꯥ ꯆꯥꯎꯅ ꯃꯤꯅꯝꯕ ꯑꯃ ꯃꯈꯣꯏꯅ ꯇꯧꯔꯤ ꯍꯥꯏꯕ꯫ ꯏꯟꯗꯤꯌꯥ ꯂꯩꯉꯥꯛꯁꯤꯅ ꯑꯩꯈꯣꯏꯗ ꯃꯤꯅꯝꯕ ꯆꯥꯎꯅ ꯇꯧꯔꯤꯕ꯫ ꯇꯁꯦꯡꯅ ꯍꯥꯏꯔꯕꯗ ꯑꯩꯈꯣꯏꯒꯤ NSCN-IMꯅ ꯃꯨꯏꯚꯥꯒꯤ ꯄꯥꯔꯇꯤ ꯍꯥꯏꯕ ꯇꯥꯔꯦ ꯑꯩꯈꯣꯏ꯫ ꯃꯈꯣꯏꯁꯤꯡꯅ ꯃꯈꯣꯏꯒꯤ ꯄꯤꯁ ꯇꯣꯛꯀꯤ ꯃꯇꯥꯡꯗ ꯁꯥꯟꯇꯤꯒꯤ ꯋꯥꯔꯤ ꯁꯥꯗꯅ ꯁꯥꯟꯇꯤ ꯑꯣꯏꯅ ꯂꯩꯈꯤꯕꯗꯣ ꯑꯩꯈꯣꯏꯅ ꯊꯥꯒꯠꯂꯤ꯫ ꯏꯁꯣꯔꯒꯤ ꯃꯐꯝꯗ ꯇꯁꯦꯡꯕ ꯌꯥꯝꯅ ꯅꯨꯡꯉꯥꯏꯕ ꯊꯥꯒꯠ ꯋꯥꯍꯩꯗꯣ ꯏꯁꯣꯔꯅ ꯁꯥꯈꯤ ꯑꯣꯏꯔꯒ ꯑꯩꯈꯣꯏ ꯃꯣꯏꯕꯨ ꯊꯥꯒꯠꯆꯔꯤ ꯍꯥꯏꯕ꯫ ꯃꯣꯏꯒꯤ ꯃꯅꯤꯡ ꯊꯨꯡꯖꯕꯗꯣ ꯑꯩꯈꯣꯏ ꯌꯥꯝ ꯅꯨꯡꯉꯥꯏꯌꯦꯕ꯫ ꯑꯗꯨꯅꯗꯤ ꯑꯣꯏꯔꯒ ꯄꯤꯁ ꯇꯣꯛꯁꯤꯅ ꯃꯅꯤꯄꯨꯔ ꯀꯥꯏꯔꯛꯀꯗ꯭ꯔꯥ ꯍꯥꯏꯕꯒꯤ ꯋꯥꯈꯜꯂꯣꯟꯁꯦ ꯑꯩꯈꯣꯏꯗꯤ ꯉꯥꯏꯍꯥꯛ ꯂꯩꯇꯅ ꯃꯁꯤ ꯈꯜꯂꯦ ꯍꯥꯏꯕ꯫ ꯂꯩꯐꯝ ꯆꯥꯐꯝ ꯈꯪꯗ꯭ꯔꯦꯕ ꯏꯁꯥꯁꯤ꯫ ꯀꯔꯤ ꯃꯔꯝꯒꯤꯅꯣ ꯍꯥꯏꯕꯗ, ꯇꯁꯦꯡꯅ ꯍꯧꯖꯤꯛꯀꯤ ꯃꯣꯏꯅ ꯁꯣꯏ ꯇꯧꯔꯤꯕ ꯐ꯭ꯔꯦꯝꯋꯥꯔꯛ ꯑꯦꯒ꯭ꯔꯤꯃꯦꯟ ꯃꯅꯨꯡꯁꯤꯗ ꯀꯔꯤꯝꯇ ꯌꯥꯎꯗꯦ, ꯀꯔꯤꯝꯇ ꯌꯥꯎꯗꯦ ꯍꯥꯏꯔꯒ ꯃꯤꯌꯥꯝꯗ ꯍꯥꯏꯗꯣꯛꯄ ꯌꯥꯗ꯭ꯔꯤꯁꯤ ꯀꯔꯤ ꯃꯔꯝꯒꯤꯅꯣꯕ? ꯍꯣꯏ, ꯍꯣꯏ, ꯍꯣꯏ꯫ ꯃꯤꯌꯥꯝꯗ ꯍꯥꯏꯗꯣꯛꯄ ꯌꯥꯗ꯭ꯔꯤꯁꯤ ꯀꯔꯤꯒꯨꯝꯕ ꯃꯅꯨꯡꯗ ꯀ꯭ꯂꯨ ꯈꯔ ꯂꯩꯔꯦ ꯍꯥꯏꯕꯁꯦ ꯑꯩꯈꯣꯏꯅ ꯈꯪꯉꯦꯕ꯫ ꯑꯗꯨꯕꯨ ꯀꯣꯀꯣꯃꯤꯅ ꯑꯩꯈꯣꯏ ꯃꯇꯝ ꯑꯃꯗꯤ ꯊꯥꯔꯤꯑꯕ꯫ ꯅꯣꯏꯅ ꯍꯥꯏꯗꯣꯛꯎ ꯌꯥꯗ꯭ꯔꯕꯅꯤꯅ ꯇꯥꯔꯤꯛ 4 ꯐꯥꯎ ꯃꯅꯨꯡꯗ ꯍꯥꯏꯗꯣꯛꯑꯦꯅ꯫ ꯉꯔꯥꯡ ꯇꯥꯔꯤꯛ 4ꯅꯤꯀꯣ ꯏꯕꯨꯡꯉꯣ꯫ ꯃꯥꯅꯦ꯫ ꯑꯁꯤꯐꯥꯎꯗ ꯍꯥꯏꯗꯣꯛꯇ꯭ꯔꯦꯕ꯫ ꯍꯥꯏꯗꯣꯛꯇ꯭ꯔ ꯃꯇꯝꯁꯤꯗ ꯌꯦꯡꯉꯨ, ꯑꯩꯈꯣꯏ ꯏꯟꯗꯤꯌꯥꯅ ꯑꯩꯈꯣꯏꯗ ꯃꯤꯑꯣꯠ ꯃꯤꯅꯩ ꯀꯌꯥ ꯑꯃ ꯇꯧꯏꯀꯣ, ꯑꯗꯨꯒ ꯑꯃꯨꯛ ꯂꯝꯗ ꯑꯃꯨꯛ ꯇꯥꯏꯅꯔꯛꯄꯒꯤ ꯃꯑꯣꯡ ꯑꯣꯏꯅ ꯇꯧꯔꯦꯕ꯫ ꯁꯤꯅ ꯒ꯭ꯔꯦꯇꯔ ꯅꯥꯒꯥꯂꯦꯟ ꯍꯥꯏꯁꯦ ꯄꯤꯈ꯭ꯔꯕ꯭ꯔꯥ? ꯃꯣꯏꯒꯤ ꯐ꯭ꯂꯦꯛ ꯄꯤꯈ꯭ꯔꯕ꯭ꯔꯥ? ꯌꯥꯅꯔꯦꯁꯨ ꯍꯥꯏ꯫ ꯇꯁꯦꯡꯕ ꯐ꯭ꯂꯦꯛꯇꯨ ꯃꯈꯜ ꯑꯃꯔꯣꯝꯗ ꯌꯥꯅꯩ ꯍꯥꯏ꯫ ꯑꯗꯨꯒ ꯍꯧꯖꯤꯛꯀꯤ ꯀꯩꯅꯣꯁꯤ, ꯒ꯭ꯔꯦꯇꯔ ꯅꯥꯒꯥꯂꯦꯟꯁꯤ ꯃꯣꯏ ꯄꯤꯔꯕ꯭ꯔꯥ ꯍꯥꯏꯕꯁꯦ ꯑꯩꯈꯣꯏ ꯆꯤꯡꯅꯕ ꯇꯥꯕꯅꯤ꯫ ꯃꯅꯤꯄꯨꯔ ꯀꯥꯏꯔꯝꯒꯗ꯭ꯔꯥ ꯍꯥꯏꯕ ꯋꯥꯈꯜꯁꯦ ꯑꯩꯈꯣꯏꯅ ꯈꯜꯂꯦ ꯍꯥꯏꯕ꯫ ꯃꯆꯦꯠ ꯈꯔ ꯁꯣꯏꯗꯅ ꯀꯥꯏꯔꯝꯒꯗ꯭ꯔꯥ, ꯃꯣꯏꯅ ꯇꯧꯔꯤꯕ, ꯃꯣꯏꯅ ꯂꯣꯠꯂꯤꯕ, ꯇꯧꯔꯤꯕ ꯃꯑꯣꯡꯁꯤꯅꯗꯤ ꯑꯩꯈꯣꯏ ꯆꯤꯡꯅꯗꯕ ꯉꯝꯗꯦ, ꯄ꯭ꯔꯖꯥ ꯃꯤꯌꯥꯝꯅꯀꯣ꯫ ꯇꯁꯦꯡꯕ ꯏꯟꯗꯤꯌꯥ ꯂꯩꯉꯥꯛꯁꯤꯅ ꯃꯤꯆꯪ ꯃꯤꯈꯥꯏ ꯅꯥꯏꯕꯒꯤ ꯋꯥꯈꯜꯂꯣꯟꯗꯤ ꯌꯦꯡꯉꯨ, ꯉꯁꯥꯏ ꯍꯥꯏꯖꯔꯦ, ꯑꯐꯁꯥꯒꯤ ꯃꯇꯥꯡꯗ ꯑꯩꯈꯣꯏꯒꯤ ꯃꯤꯑꯣꯠ ꯃꯤꯅꯩ ꯃꯌꯥꯝ ꯑꯃ ꯇꯧꯔꯦ, ꯃꯤꯍꯥꯠ ꯃꯤꯄꯨꯟ ꯃꯌꯥꯝ ꯑꯃ ꯇꯧꯔꯦ꯫ ꯍꯥꯠꯄ ꯌꯥꯕ ꯍꯥꯠꯂꯀꯥꯟꯗ, ꯁꯤꯕ ꯌꯥꯕ ꯁꯤꯔꯀꯥꯟꯗ, ꯍꯧꯖꯤꯛ ꯑꯃꯨꯛ ꯂꯝꯗ ꯑꯃꯨꯛ ꯇꯧꯈꯠꯂꯛꯑꯦ ꯏꯟꯗꯤꯌꯥ ꯂꯩꯉꯥꯛꯁꯤꯅ꯫ ꯍꯣꯏ, ꯑꯗꯣ ꯏꯃꯥ, ꯍꯥꯏꯔꯤꯕ ꯑꯩꯈꯣꯏꯒꯤ ꯐꯤꯕꯝ ꯍꯥꯏꯇꯥꯔꯦ, ꯆꯩꯔꯛꯁꯤꯗꯩꯁꯤꯗ ꯁꯤꯒꯨꯝꯕ ꯐꯤꯕꯝꯁꯤ ꯂꯩꯅ ꯂꯩꯅ ꯉꯁꯤꯒꯤ ꯕꯣꯝꯁꯤ ꯁꯨꯃꯥꯏꯅ ꯀꯥꯏꯔꯛꯄꯁꯤꯗꯩꯁꯤꯗ ꯑꯗꯨ ꯍꯥꯏꯖꯔꯛꯀꯦ꯫ ꯍꯣꯏ, ꯍꯣꯏ, ꯊꯝꯕꯤꯌꯨ꯫ ꯑꯗꯨ ꯍꯥꯏꯖꯔꯛꯀꯦ, ꯏꯃꯥ, ꯍꯥꯏꯖꯔꯛꯀꯦ꯫ ꯍꯧꯖꯤꯛ ꯃꯃꯥꯡꯉꯩꯗꯅ ꯑꯩꯈꯣꯏꯒꯤ ꯑꯋꯥ ꯍꯥꯏꯅ ꯈꯪꯅꯔꯝꯃꯤ, ꯐꯥꯔꯁ ꯇꯥꯏꯝ꯫ ꯁꯦꯀꯦꯟ ꯇꯥꯏꯝꯗ ꯀꯩꯅꯣ ꯍꯥꯏꯔꯦ, ꯕ꯭ꯔꯃꯥ ꯍꯥꯏꯔꯦ, ꯍꯣꯏ꯫ ꯑꯗꯨꯒꯤ ꯃꯇꯨꯡꯗ ꯍꯧꯖꯤꯛꯅ ꯃ꯭ꯌꯥꯟꯃꯥꯔ ꯍꯥꯏꯔꯦ꯫ ꯑꯗꯨ ꯃꯈꯣꯏꯅ ꯅꯦꯍꯔꯨꯒꯤ ꯃꯇꯝꯗ ꯄꯤꯊꯣꯛꯈ꯭ꯔꯦ ꯀꯕꯣ ꯚꯦꯂꯦꯖꯁꯦ꯫ ꯍꯧꯖꯤꯛ ꯐꯥꯎꯕ ꯊꯃꯣꯏꯁꯦ ꯈꯨꯇꯨꯝ ꯁꯨꯗꯅ ꯏꯔꯝꯗꯝ ꯃꯆꯦꯠ ꯆꯠꯈꯤꯕꯁꯦ ꯑꯩꯈꯣꯏ ꯍꯧꯖꯤꯛ ꯀꯞꯇꯅ ꯂꯦꯜꯂꯤꯕꯅꯤ ꯃꯅꯤꯄꯨꯔ ꯄ꯭ꯔꯖꯥ ꯃꯌꯥꯝꯁꯦ꯫ ꯁꯤꯒꯤ ꯇꯥꯂꯛꯁꯤꯗ ꯑꯃꯨꯛ ꯇꯁꯦꯡꯅ ꯍꯥꯏꯔꯕꯗ ꯃꯨꯏꯕꯥ ꯌꯥꯅꯕ ꯆꯠꯄ ꯃꯇꯝꯗ, ꯃꯨꯏꯕꯥ ꯌꯥꯅꯕ ꯍꯥꯏꯕꯗꯤ ꯃꯁꯤꯒꯤꯗ ꯇꯥꯔꯒꯁꯨ ꯃꯨꯏꯕꯥꯅ ꯋꯥꯔꯧꯕ ꯌꯥꯗꯦ꯫ ꯍꯣꯏ, ꯍꯣꯏ꯫ ꯃꯥ ꯌꯥꯅꯕ ꯆꯠꯄꯗꯨꯗꯤ ꯌꯥꯕꯤꯌꯨ ꯍꯥꯏꯗꯨꯅꯤ ꯉꯁꯥꯏꯅ ꯐꯥꯔꯁ ꯇꯥꯏꯝ ꯌꯥꯍꯜꯂꯝꯕꯗ꯫ ꯃꯥ ꯌꯥꯅꯕ ꯆꯠꯄꯗ ꯃꯅꯤꯄꯨꯔꯒꯤ ꯐꯤꯕꯝ ꯀꯥꯏꯕꯒꯤ ꯐꯤꯕꯝ ꯂꯥꯛꯑꯒꯗꯤ ꯑꯩꯈꯣꯏ ꯁꯨꯡꯌꯥ ꯌꯥꯔꯣꯏ ꯍꯥꯏꯕ ꯋꯥꯐꯝꯁꯤꯃ ꯑꯩꯈꯣꯏ ꯂꯩꯈ꯭ꯔꯦꯀꯣ꯫ ꯑꯗꯨꯅ ꯁꯤꯒꯤ ꯄꯣꯠꯁꯤꯗ ꯏꯟꯗꯤꯌꯥ ꯂꯩꯉꯥꯛꯁꯤꯅ ꯍꯧꯖꯤꯛ ꯃꯅꯨꯡꯒꯤ ꯄꯣꯠꯁꯦ ꯀꯔꯤꯅꯣ, ꯐ꯭ꯔꯦꯝꯋꯥꯔꯛ ꯃꯅꯨꯡꯗ ꯌꯥꯎꯔꯤꯕ ꯄꯣꯠꯁꯤ ꯀꯔꯤꯅꯣ ꯍꯥꯏꯕꯁꯦ ꯀꯔꯤ ꯐꯥꯎꯕ ꯈꯪꯍꯟꯗꯅ, ꯍꯥꯏꯕꯗꯤ ꯏꯟꯗꯤꯌꯥꯟ ꯑꯥꯔꯃꯤ ꯀꯣ, ꯄꯦꯔꯥꯃꯤꯂꯤꯇꯔꯤ ꯍꯥꯏꯕ ꯇꯥꯔꯦ꯫ ꯏꯟꯗꯤꯌꯥꯟ ꯑꯥꯔꯃꯤꯁꯦ ꯑꯔꯦꯞꯄ ꯂꯩꯇꯅ ꯊꯥꯖꯤꯜꯂꯛꯑꯦꯕ ꯍꯧꯖꯤꯛꯁꯦ꯫ ꯃꯁꯤꯡ ꯊꯤꯉꯝꯗ꯭ꯔꯕ ꯑꯥꯔꯃꯤꯁꯦ ꯊꯥꯖꯤꯜꯂꯛꯑꯦ꯫ ꯑꯗꯨꯅꯤ ꯑꯗꯥꯅꯤ ꯀꯥꯏꯗꯤ ꯑꯩꯈꯣꯏ ꯂꯧꯗ꯭ꯔꯦ, ꯃꯁꯤꯡ ꯊꯤꯕ ꯉꯝꯗ꯭ꯔꯦ꯫ ꯊꯥꯖꯤꯜꯂꯛꯑꯦ, ꯌꯥꯔꯤꯈꯩ ꯊꯥꯖꯤꯜꯂꯛꯑꯦ꯫ ꯊꯥꯖꯤꯜꯂꯤꯕ ꯃꯔꯝꯁꯦ ꯀꯔꯝꯕ ꯀꯣꯖꯅꯣ ꯍꯥꯏꯕꯒꯤ ꯄꯣꯠꯇꯣ ꯄ꯭ꯔꯖꯥ ꯃꯤꯌꯥꯝꯅ ꯋꯥꯍꯪꯁꯦ ꯍꯪꯉꯛꯑꯅꯤ ꯍꯥꯏꯕꯒꯤꯗꯃꯛꯇ ꯑꯣꯏꯔꯝꯕ ꯌꯥꯏ, ꯑꯣꯏꯔꯝꯗꯕ ꯌꯥꯏꯀꯣ꯫ ꯉꯁꯤꯁꯦ ꯏꯟꯗꯤꯌꯥ ꯂꯩꯉꯥꯛꯅꯔ ꯍꯥꯏꯅ ꯈꯜꯂꯦ, ꯉꯁꯤ ꯕꯣꯝ ꯄꯣꯈꯥꯏꯔꯤꯁꯦ꯫ ꯕꯣꯝ ꯊꯝꯕꯁꯦ ꯃꯈꯣꯏꯅꯔ ꯍꯥꯏꯅ ꯈꯜꯂꯦ꯫ ꯏꯚꯟ ꯑꯣꯏꯔꯝꯕ ꯌꯥꯏ, ꯑꯣꯏꯔꯝꯗꯕ ꯌꯥꯏ꯫ ꯍꯣꯏ, ꯍꯣꯏ꯫ ꯇꯧꯔꯤꯕ ꯀꯟꯗꯤꯁꯟꯁꯤꯗ ꯏꯃꯥꯒꯤ ꯊꯃꯣꯏꯗ ꯈꯟꯖꯕꯒꯤ ꯋꯥꯔꯤꯅꯤꯀꯣ꯫ ꯌꯥꯝ ꯅꯨꯡꯉꯥꯏꯖꯩ꯫ ꯑꯍꯥꯟꯕꯒꯤ ꯔꯥꯎꯟꯗ ꯏꯃꯥꯅ ꯍꯧꯖꯤꯛꯀꯤ ꯂꯩꯔꯤꯕ ꯆꯥꯎꯔꯥꯛꯄ ꯃꯅꯤꯄꯨꯔꯗ ꯊꯦꯡꯅꯔꯛꯏꯕ ꯑꯩꯈꯣꯏꯒꯤ ꯑꯋꯥ ꯆꯩꯊꯦꯡꯒꯤ ꯃꯇꯥꯡꯗ ꯄꯨꯈꯠꯄꯤꯔꯛꯑꯀꯥꯟꯗ ꯍꯧꯖꯤꯛ ꯑꯗꯨꯅ ꯍꯧꯖꯤꯛ ꯍꯧꯖꯤꯛ ꯊꯣꯛꯂꯛꯏꯕ ꯑꯁꯤꯒꯨꯝꯕ ꯊꯧꯗꯣꯛ ꯑꯁꯤ, ꯃꯅꯤꯄꯨꯔꯒꯤ ꯑꯁꯤꯒꯨꯝꯕ ꯆꯤꯔꯕ ꯇꯥꯟꯐꯝ ꯑꯁꯤꯗꯩꯗ ꯊꯣꯛꯂꯛꯏꯕ ꯊꯧꯗꯣꯛ ꯑꯁꯤ ꯊꯑꯣꯏꯅ ꯀꯅꯥꯒꯨꯝꯕꯒꯤ ꯑꯗꯨꯒꯨꯝꯕ ꯁꯔꯨ ꯑꯃꯗꯒꯤ ꯊꯣꯛꯄ꯭ꯔꯥ ꯍꯥꯏꯕꯗꯨ ꯆꯤꯡꯅꯩ ꯍꯥꯏꯕ ꯋꯥꯐꯝꯗꯨꯅꯤ ꯃꯥꯅ ꯊꯝꯕꯤꯁꯦ꯫ ꯑꯩ ꯗꯣꯛꯇꯔ ꯁꯨꯔꯦꯁꯇ ꯂꯥꯛꯆꯒꯦ꯫ ꯗꯣꯛꯇꯔ ꯁꯨꯔꯦꯁꯁꯤꯁꯨ ꯑꯩꯈꯣꯏꯒꯤ ꯀꯩ ꯍꯥꯏꯇꯥꯔꯦ, ꯏꯝꯄ꯭ꯔꯦꯁꯟ ꯍꯥꯏꯒꯗ꯭ꯔꯥ, ꯉꯁꯤꯒꯤ ꯂꯩꯔꯤꯕ ꯃꯅꯤꯄꯨꯔꯒꯤ ꯁꯤꯒꯨꯝꯕ ꯐꯤꯕꯝꯁꯤꯗꯩꯁꯤꯗ, ꯍꯣꯏ, ꯏꯃꯥꯅ ꯍꯥꯏꯕꯤ ꯑꯗꯨꯃꯥꯏꯅ ꯀꯅꯥꯒꯨꯝꯕ ꯑꯃꯅ ꯑꯇꯝꯅꯅ ꯇꯧꯔꯝꯕ ꯌꯥꯏ, ꯇꯧꯔꯝꯗꯕ ꯌꯥꯏ, ꯋꯥꯠꯁꯣꯑꯦꯚꯔ, ꯍꯨꯁꯣꯑꯦꯚꯔ, ꯑꯗꯨ ꯑꯣꯏꯖꯔꯒꯁꯨ ꯇꯥꯟꯐꯝꯁꯤꯗꯩꯁꯤꯗ, ꯁꯤꯒꯤ ꯇꯥꯟꯖꯥꯁꯤꯗꯩꯗ ꯑꯁꯤꯒꯨꯝꯕ ꯊꯧꯗꯣꯛ ꯑꯃ, ꯕꯣꯝ ꯄꯣꯈꯥꯏꯗꯅ ꯑꯩꯈꯣꯏ ꯃꯤꯑꯣꯏ ꯁꯣꯛꯇꯅ ꯇꯧꯕ ꯈꯣꯠꯄꯁꯤ ꯀꯌꯥꯃꯨꯛ ꯌꯥꯝꯅ ꯑꯩꯈꯣꯏꯒꯤꯗꯤ ꯃꯁꯤ ꯀꯩ ꯍꯥꯏꯅꯤ, ꯐꯠꯇꯕ ꯍꯥꯏꯒꯗ꯭ꯔꯥ ꯅꯠꯇ꯭ꯔꯒꯅ ꯑꯩꯈꯣꯏꯒꯤ ꯂꯥꯏꯕꯛ ꯊꯤꯕꯅꯣ ꯍꯥꯏꯕꯗꯨ ꯈꯤꯇꯪ ꯊꯝꯕꯤꯌꯨ꯫ ꯑꯍꯥꯟꯕꯗ ꯉꯁꯥꯏꯒꯤ ꯑꯩ ꯇꯦꯂꯤꯄꯇꯤꯒꯤꯗꯣ ꯍꯥꯏꯐꯦꯠ ꯄꯟꯖꯒꯦ꯫ ꯍꯥꯏꯕꯤꯌꯨ꯫ ꯇꯦꯂꯤꯄꯇꯤꯒꯤꯗꯨꯗꯤ army or BSF, whatever paramilitary force ꯃꯌꯥꯝ ꯂꯥꯛꯄꯁꯤꯅ ꯁꯔꯇꯦꯟꯂꯤ ꯑꯩꯈꯣꯏꯒꯤ ꯀꯥꯡꯕꯨ ꯍꯥꯏꯇꯥꯔꯦꯀꯣ, ꯃꯤꯂꯤꯇꯦꯟ ꯑꯣꯏꯕ ꯌꯥꯏ, ꯑꯣꯏꯗꯕ ꯌꯥꯏꯀꯣ, ꯈꯔꯅ ꯃꯗꯨꯗꯤ ꯑꯥꯔꯃꯤꯒꯤ ꯑꯦꯒꯦꯟꯁꯇ ꯇꯧꯕꯅꯦꯅ ꯑꯩ ꯂꯧꯖꯩ꯫ ꯍꯥꯏꯕꯗꯤ ꯏꯟ ꯁꯣꯔꯠꯇ ꯅꯣꯏ ꯊꯥꯖꯔꯁꯨ ꯊꯥꯖꯔꯛꯇ꯭ꯔꯁꯨ ꯑꯩꯈꯣꯏ ꯉꯝꯃꯤ ꯍꯥꯏꯕꯗꯣ ꯑꯗꯨꯝ ꯎꯠꯄꯒꯤ ꯇꯥꯏꯞ ꯑꯃ ꯃꯥꯜꯂꯦ ꯑꯩ ꯋꯥꯈꯜꯗꯀꯣ꯫ ꯍꯣꯏ꯫ ꯑꯗꯨꯅ ꯅꯣꯏꯅ ꯑꯥꯔꯃꯤ ꯊꯥꯖꯤꯜꯂꯛꯏꯁꯦ, ꯅꯪꯅ ꯈꯔ ꯊꯥꯖꯤꯟꯖꯔꯒꯁꯨ ꯑꯩꯈꯣꯏ ꯇꯧꯐꯝ ꯊꯣꯛꯄ ꯇꯧꯕ ꯉꯝꯃꯤ꯫ ꯑꯗꯨꯅ ꯅꯣꯏꯅ ꯊꯥꯖꯤꯟꯕꯁꯦ ꯀꯔꯤꯝꯇ ꯀꯥꯟꯅꯗꯦ ꯍꯥꯏꯕꯗꯨꯒꯤ ꯎꯠꯄ ꯑꯗꯨꯃ ꯃꯥꯟꯖꯩꯀꯣ꯫ ꯁꯦꯀꯦꯟꯂꯤ, ꯉꯁꯤꯒꯤꯁꯦ ꯁꯤꯃꯗꯤ ꯑꯩꯈꯣꯏꯒꯤ ꯌꯥꯝꯅ ꯀꯩ ꯇꯧꯕ, ꯌꯥꯝꯅ ꯀꯨꯡꯕ ꯖꯒꯥ, ꯁꯤꯚꯤꯂꯤꯌꯟ ꯌꯥꯝ ꯂꯩꯕ ꯖꯒꯥꯗ ꯀꯥꯏꯕꯅꯤꯅꯀꯣ꯫ ꯑꯩꯈꯣꯏꯒꯤ ꯍꯨꯏꯕꯔ ꯒ꯭ꯔꯨꯞꯁ, ꯃꯅꯤꯄꯨꯔ ꯃꯩꯇꯩꯒꯤ ꯑꯣꯔ ꯃꯅꯤꯄꯨꯔꯒꯤ ꯒ꯭ꯔꯨꯞꯁꯤꯡꯅ ꯇꯧꯕꯗꯨꯗꯤ ꯈꯤꯇꯪ ꯃꯥꯟꯗꯦ꯫ ꯑꯗꯨ ꯒꯣꯔꯃꯦꯟꯅꯁꯨ ꯇꯧꯕꯗꯣ, ꯆꯤꯐ ꯃꯤꯅꯤꯁꯇꯔꯅꯗꯤ ꯃꯥ ꯁꯦꯡꯗꯦ, ꯂꯨꯄꯥ ꯂꯥꯈ 1 ꯄꯩꯁꯥ ꯀꯩꯅꯣ ꯄꯤꯅꯤ ꯀꯥꯏꯅ, ꯄ꯭ꯔꯥꯏꯖ ꯄꯤꯅꯤ ꯀꯥꯏꯅ ꯃꯥ ꯂꯥꯎꯊꯣꯛꯈ꯭ꯔꯦꯀꯣ꯫ ꯑꯗꯨꯅ ꯃꯥ ꯌꯥꯝ ꯊꯤꯒꯠꯂꯤ, ꯑꯗꯨꯒ ꯄꯨꯂꯤꯁꯅ ꯊꯦꯡꯅ ꯂꯥꯛꯄ ꯈꯣꯠꯄꯁꯨ ꯑꯦꯛꯁꯟ ꯂꯧꯅꯤ ꯀꯥꯏꯅ ꯃꯥ ꯉꯁꯥꯏ ꯍꯥꯏꯐꯦꯠ ꯄꯟꯈꯤꯒꯨꯝ ꯇꯧꯋꯦꯀꯣ꯫ ꯑꯗꯨꯅ ꯃꯁꯤꯃꯁꯨ ꯆꯤꯡꯅꯕꯁꯤ ꯑꯩꯈꯣꯏ ꯒ꯭ꯔꯨꯞꯇꯒꯤ ꯑꯩꯈꯣꯏꯗꯗꯤ ꯃꯥꯟꯗ꯭ꯔꯦ꯫ ꯑꯗꯨ ꯑꯇꯣꯞꯄ ꯒ꯭ꯔꯨꯞ ꯀꯅꯥꯅ ꯁꯥꯟꯅꯕꯅꯣ, ꯅꯠꯇ꯭ꯔꯒ ꯑꯇꯣꯞꯄ ꯀꯔꯤꯒꯨꯝꯕ ꯄ꯭ꯔꯣ ꯀꯥꯡꯕꯨꯅ ꯇꯧꯕ꯭ꯔꯥ ꯈꯣꯠꯄ꯭ꯔꯥ ꯍꯥꯏꯕꯗꯣ ꯉꯁꯥꯏ ꯌꯥꯝꯅ ꯊꯤꯒꯠꯂꯤ ꯍꯥꯏꯗꯣ, ꯋꯤꯗꯤꯟ 2-3 ꯗꯦꯖ ꯃꯅꯨꯡꯗ ꯌꯥꯝ ꯊꯨꯅ ꯃꯗꯨꯒꯤ ꯂꯪꯂꯥ ꯂꯪꯖꯤꯟꯗꯣꯀꯣ ꯄꯨꯊꯣꯛꯄꯤꯗꯅ ꯃꯌꯥꯝꯗ ꯈꯪꯍꯟꯕꯤꯕ ꯑꯗꯨꯃ ꯑꯩꯈꯣꯏ ꯌꯥꯝ ꯄꯥꯝꯖꯩ, ꯆꯨꯝꯒꯅꯤ꯫ ꯑꯗꯨꯒ ꯏꯔꯥꯡ ꯑꯅꯤꯃꯛꯁꯤꯅ ꯍꯧꯖꯤꯛꯀꯤ ꯄꯤꯁ ꯇꯣꯛꯁꯦꯀꯣ, ꯁꯤꯗꯗꯤ ꯑꯩꯈꯣꯏꯁꯦ ꯂꯩꯇꯥꯐꯝ ꯈꯪꯗꯦ, ꯑꯩꯈꯣꯏ ꯚꯥꯏꯑꯣꯂꯦꯟ ꯑꯣꯏ꯫ ꯅꯣꯏꯅ ꯑꯩꯈꯣꯏꯅ ꯌꯥꯗꯕ ꯊꯕꯛꯇꯣ ꯇꯧꯔꯒꯗꯤ, ꯏꯟ ꯑꯥꯏꯗꯔ ꯋꯦꯗꯀꯣ, ꯃꯁꯤ ꯑꯩꯈꯣꯏꯒꯤ ꯑꯦꯄ꯭ꯔꯨꯚꯦꯜ ꯍꯥꯏꯇꯥꯔꯦꯅꯦꯀꯣ, ꯑꯩꯈꯣꯏ ꯌꯥꯅꯕ ꯑꯃ ꯌꯥꯎꯗꯅ ꯇꯧꯕꯗꯨꯗꯤ ꯌꯥꯝꯅ ꯁꯥꯊꯤꯕ ꯐꯤꯕꯝ ꯑꯣꯏꯒꯅꯤ ꯍꯥꯏꯕꯒꯤ ꯋꯥꯔꯅꯤꯡ ꯑꯃꯅꯦꯅ ꯑꯩꯅ ꯑꯗꯨꯝ ꯂꯧꯖꯩ꯫ ꯑꯣꯀꯦ, ꯑꯣꯀꯦ꯫ ꯑꯍꯥꯟꯕꯒꯤ ꯑꯩꯈꯣꯏꯒꯤ ꯂꯩꯔꯤꯕ ꯊꯧꯗꯣꯛꯁꯤꯒꯤ ꯑꯍꯥꯟꯕꯒꯤ ꯃꯥꯒꯤ ꯏꯝꯄ꯭ꯔꯦꯁꯟꯗꯨꯅꯤ ꯗꯣꯛꯇꯔꯅ ꯊꯝꯕꯤꯕꯁꯤ꯫ ꯇꯦꯂꯤꯄꯇꯤꯒꯤꯗꯨꯃꯗꯤ ꯍꯣꯏ, ꯑꯇꯣꯞꯄ ꯑꯃ ꯑꯣꯏꯔꯒꯁꯨ, ꯕꯠ ꯉꯁꯤꯒꯤ ꯁꯤꯒꯨꯝꯕ ꯊꯪꯒꯥꯜ ꯕꯖꯥꯔꯒꯤ ꯕ꯭ꯂꯥꯁꯇꯗꯤ ꯀꯩꯒꯨꯝꯕ ꯈꯤꯇꯪ ꯆꯤꯡꯅꯅꯤꯡꯉꯥꯏ ꯑꯣꯏꯕ ꯂꯩ ꯍꯥꯏꯗꯅ ꯑꯩ ꯑꯣꯖꯥ ꯑꯗꯨꯝ ꯂꯥꯛꯆꯒꯦ꯫ ꯃꯁꯤ ꯉꯁꯤꯒꯤ ꯊꯣꯛꯈꯤꯕ ꯊꯧꯗꯣꯛ ꯑꯁꯤ, ꯍꯣꯏ, ꯊꯤꯑꯣꯔꯤ ꯀꯌꯥ ꯑꯃ ꯄꯤꯅꯔꯤ, ꯑꯣꯔ ꯃꯥꯒꯤ ꯑꯦꯡꯒꯜ ꯀꯌꯥ ꯑꯃꯗꯒꯤꯁꯨ ꯌꯦꯡꯅꯔꯤ ꯍꯥꯏꯕ ꯇꯥꯔꯦ꯫ ꯕꯠ ꯏꯁꯝ ꯁꯝꯅ ꯏꯃꯥꯅꯁꯨ ꯉꯁꯥꯏ ꯊꯝꯕꯤꯈꯤꯗꯨꯅꯤ, ꯁꯦꯀ꯭ꯌꯨꯔꯤꯇꯤ ꯐꯣꯔꯁꯅ ꯈꯨꯔꯛ ꯍꯥꯡꯗꯅ ꯂꯩꯕ ꯃꯐꯝ ꯑꯃꯗ, ꯏꯚꯟ ꯇꯦꯂꯤꯄꯇꯤꯒꯤꯕꯨ ꯑꯣꯏꯔꯣ, ꯉꯁꯤ ꯊꯪꯒꯥꯜ ꯕꯖꯥꯔꯒꯤꯗ ꯑꯣꯏꯔꯣ, ꯁꯤꯒꯨꯝꯕ ꯃꯐꯝ ꯑꯃꯗ ꯁꯤꯒꯨꯝꯕ ꯊꯧꯗꯣꯛ, ꯄꯥꯝꯗꯕ ꯊꯧꯗꯣꯛ ꯊꯣꯛꯂꯛꯄ ꯍꯥꯏꯕꯁꯤ, ꯁ꯭ꯋꯥꯏꯁꯤꯗꯩꯁꯤꯗ ꯆꯦꯛꯁꯤꯟ ꯊꯧꯔꯥꯡ ꯐꯖꯅ ꯂꯧꯈꯠꯂꯦ, CCTV camera ꯈꯤꯜꯂꯦ, ꯑꯗꯨ ꯇꯧꯔꯦ, ꯑꯗꯥ ꯇꯧꯔꯦ ꯍꯥꯏꯖꯔꯒꯁꯨ, ꯁ꯭ꯇꯤꯜ ꯏꯟꯇꯦꯂꯤꯖꯦꯟꯁꯀꯤ ꯂꯦꯞꯁꯦꯁ ꯈꯔ ꯑꯩꯈꯣꯏꯒꯤ ꯍꯣꯝ ꯗꯤꯄꯥꯔꯠꯃꯦꯟꯠꯀꯤ ꯃꯥꯏꯀꯩꯗꯒꯤ ꯑꯣꯔ ꯁꯦꯀ꯭ꯌꯨꯔꯤꯇꯤꯒꯤ ꯃꯥꯏꯀꯩꯗꯒꯤ ꯂꯩꯕ꯭ꯔꯥ? ꯂꯩꯔꯒꯅ ꯀꯔꯤꯒꯤꯅꯣ ꯑꯁꯨꯛ ꯑꯩꯈꯣꯏꯒꯤ ꯆꯤꯔ ꯃꯇꯝꯗ ꯁꯤꯒꯨꯝꯕ ꯂꯦꯞꯁꯦꯁꯁꯤ ꯊꯣꯛꯍꯜꯂꯤꯁꯤ, ꯊꯣꯛꯍꯜꯂꯒ ꯑꯩꯈꯣꯏꯒꯤ ꯃꯤꯌꯥꯝꯗ ꯃꯤꯄꯥꯏꯕ ꯊꯣꯛꯍꯜꯂꯤꯁꯤ ꯀꯔꯤꯒꯤꯅꯣ ꯍꯥꯏꯕꯅꯆꯤꯡꯕ ꯈꯤꯇꯪ ꯊꯝꯕꯤꯔꯛꯀꯅꯤ꯫ ꯉꯁꯥꯏꯒꯤ ꯑꯍꯥꯟꯕ ꯕꯣꯝ ꯄꯣꯈꯥꯏꯕ ꯇꯥꯏꯃꯤꯡ ꯍꯥꯏꯇꯥꯔꯦ꯫ ꯍꯣꯏ꯫ ꯁꯤꯗꯩꯁꯤꯗ ꯑꯩꯁꯨ ꯏꯁꯥꯃꯛꯁꯨ ꯀꯩꯝꯇ ꯂꯩꯔꯨꯒꯦ, ꯆꯝꯄ꯭ꯔꯥ ꯈꯔ ꯂꯩꯒꯦꯅ ꯍꯧꯖꯤꯛꯀꯤ ꯍꯥꯏꯔꯤꯕ ꯖꯒꯥꯁꯤꯒꯤ ꯃꯅꯤꯡꯗ ꯂꯩ ꯍꯥꯏꯇꯥꯔꯦ꯫ ꯍꯦꯛ ꯑꯩꯈꯣꯏꯒꯤ ꯉꯁꯤ ꯃꯥꯎ ꯀꯩꯊꯦꯜ ꯍꯥꯏꯅ ꯐꯝꯕꯅꯦ, ꯍꯧꯖꯤꯛꯀꯤ ꯅꯥꯒꯥꯄꯥꯟ ꯄꯔꯦꯡꯁꯤꯗ꯫ ꯍꯣꯏ꯫ ꯑꯗꯨꯗ ꯁꯨꯝ ꯆꯠꯂꯨꯔꯀꯥꯟꯁꯤꯗ ꯑꯩꯅ ꯍꯦꯛ ꯑꯗꯨꯋꯥꯏ ꯌꯧꯔꯝꯗꯥꯏꯗ ꯑꯩꯈꯣꯏꯒꯤ ꯃꯈꯣꯟ ꯊꯣꯛꯂꯛꯄꯅꯦꯕ꯫ ꯑꯗꯨ ꯃꯩꯈꯨꯁꯨ ꯊꯣꯛꯂꯛꯏꯀꯣ꯫ ꯑꯗ ꯐꯣꯔꯆꯨꯅꯦꯠꯂꯤ ꯑꯩꯈꯣꯏ ꯄꯥꯎꯃꯤ ꯑꯣꯏꯕꯅꯤꯅ ꯆꯪꯁꯤꯜꯂ ꯌꯦꯡꯖꯔꯨꯔꯦ꯫ ꯍꯣꯏ꯫ ꯑꯗ ꯑꯃꯨꯛꯁꯨ ꯃꯗꯨꯒꯤ ꯄꯥꯎꯗꯣ ꯆꯪꯉꯨꯔꯀꯥꯟꯁꯤꯗ ꯑꯩꯈꯣꯏꯅ ꯊꯣꯛꯂꯛꯑꯀꯥꯟꯁꯤꯗ ꯈꯜꯂꯦ ꯍꯥꯏꯇꯥꯔꯒꯗꯤ, ꯀꯔꯤꯒꯨꯝꯕ ꯁꯤ ꯄꯣꯠꯁꯦ ꯑꯃꯨꯛ ꯄꯣꯛꯈꯥꯏꯔꯛ ꯇꯥꯔꯒꯗꯤ ꯑꯩꯁꯨ ꯌꯥꯎꯈꯤꯗ꯭ꯔꯥ ꯍꯥꯏꯕ ꯀꯣꯏꯁꯟ ꯑꯃ ꯂꯩꯌꯦꯕ꯫ ꯑꯗꯨ ꯇꯥꯔꯒꯗꯤ ꯁ꯭ꯇꯦꯠ ꯑꯃꯒꯤ ꯍꯣꯝ ꯗꯤꯄꯥꯔꯠꯃꯦꯟ ꯑꯃ ꯂꯩꯔꯕꯅꯤꯅ ꯑꯦꯀꯥꯎꯟꯇꯦꯕꯤꯂꯤꯇꯤ, ꯍꯧꯖꯤꯛꯀꯤ ꯍꯥꯏꯔꯤꯕ ꯁꯦꯀ꯭ꯌꯨꯔꯤꯇꯤꯁꯦ ꯃꯇꯤꯛ ꯆꯥꯅ ꯊꯝꯕ ꯍꯥꯏꯁꯤꯗꯤ ꯁ꯭ꯇꯦꯠꯇꯨꯒꯤ ꯂꯣ ꯑꯦꯟ ꯑꯣꯔꯗꯔ ꯉꯥꯛꯏꯕ ꯍꯣꯝ ꯗꯤꯄꯥꯔꯠꯃꯦꯟꯇꯨꯒꯤ ꯔꯦꯁꯄꯣꯟꯁꯤꯕꯤꯂꯤꯇꯤꯅꯤ ꯍꯥꯏꯅ ꯂꯧꯖꯩ꯫ ꯃꯥꯅꯤ꯫ ꯑꯗꯨꯒ ꯕꯣꯝ ꯑꯃ ꯐꯨꯝꯃꯦ ꯍꯥꯏꯇꯥꯔꯒꯁꯨ ꯑꯃꯅꯕꯨ ꯑꯣꯏꯔꯝꯃꯦ, ꯑꯃꯅꯕꯨ ꯑꯣꯏꯔꯝꯃꯦ, ꯕꯣꯝꯗꯨ ꯅꯥꯒꯥꯃꯄꯥꯟꯗ ꯁꯥꯕꯗꯤ ꯑꯣꯏꯔꯝꯃꯣꯏꯕ꯫ ꯍꯣꯏ꯫ ꯑꯗꯨꯒ ꯄ꯭ꯂꯥꯟ ꯇꯧꯔꯤꯗꯨ ꯑꯇꯣꯞꯄ ꯖꯒꯥ ꯑꯃꯗꯤ ꯇꯧꯔꯝꯕ ꯌꯥꯏ꯫ ꯋꯥꯉꯨꯗ ꯇꯧꯔꯝꯕ ꯌꯥꯏ, ꯑꯣꯔ ꯁꯝꯋꯦꯔ ꯃꯟꯇ꯭ꯔꯤ ꯄꯨꯈ꯭ꯔꯤ ꯇꯧꯔꯝꯕ ꯌꯥꯏ, ꯂꯩꯃꯈꯣꯡꯗ ꯇꯧꯔꯝꯕ ꯌꯥꯏ, ꯍꯨ ꯅꯣꯁ꯫ ꯑꯗꯨꯕꯨ ꯑꯗꯨꯒꯤ ꯏꯟꯇꯔꯁꯦꯞ ꯇꯧꯔꯀꯥꯟꯁꯤꯗ ꯀꯃꯥꯏꯅ ꯁꯥꯕꯅꯣ, ꯀꯔꯤ ꯄ꯭ꯂꯥꯟ ꯂꯩꯔꯤꯒꯦ, ꯀꯔꯝꯕ ꯇꯦꯂꯤꯀꯝꯃꯨꯅꯤꯀꯦꯁꯟꯒꯤꯗ ꯀꯔꯝꯕ ꯑꯩꯈꯣꯏꯒꯤ ꯄꯤꯛꯑꯞ ꯇꯧꯕ ꯌꯥꯕ ꯑꯩꯈꯣꯏꯒꯤ ꯂꯤꯒꯦꯜ ꯏꯟꯇꯔꯁꯦꯞꯁꯟ ꯌꯨꯅꯤꯠꯀꯨꯝꯕ, ꯁꯤꯒꯨꯝꯕꯁꯤꯅ ꯇꯥꯔꯀꯥꯟꯁꯤꯗ ꯑꯩꯈꯣꯏ ꯏꯟꯇꯦꯂꯤꯖꯦꯟꯁ ꯗꯤꯄꯥꯔꯠꯃꯦꯟ ꯍꯥꯏꯇꯥꯔꯦ, ꯏꯟꯁꯤꯗ ꯆꯠꯀꯗꯕꯅꯦ꯫ ADGP ꯂꯩꯔꯤ, ꯏꯟ ꯂꯩꯔꯤ, DIG ꯂꯩꯔꯤ, ꯑꯗꯒꯤ SP ꯂꯩꯔꯤ, IGP ꯂꯩꯔꯤ, ꯏꯟꯠ ꯂꯩꯔꯤ, ꯑꯗ SP, crime branch, special branch, ꯑꯗꯒꯤ SP security, ꯃꯣꯏ ꯃꯌꯥꯝꯁꯤꯅ ꯑꯩꯈꯣꯏꯒꯤ ꯃꯅꯤꯄꯨꯔ ꯄꯨꯂꯤꯁꯀꯤ ꯕꯦꯛꯕꯣꯟ ꯍꯥꯏꯇꯥꯔꯦ, ꯏꯟꯇꯦꯂꯤꯖꯦꯟꯁꯀꯤ ꯕꯦꯛꯕꯣꯟꯅꯦꯕ ꯃꯣꯏꯁꯤꯅ꯫ ꯑꯗ ꯃꯣꯏꯅ ꯁꯤꯒꯨꯝꯕ ꯄꯣꯠꯁꯤꯃ ꯑꯩꯈꯣꯏꯅ ꯈꯤꯇꯪ ꯄꯥꯎ ꯑꯃ ꯐꯪꯍꯧꯗꯕ ꯍꯥꯏꯕꯁꯤ ꯑꯩꯈꯣꯏꯒꯤ, ꯍꯣꯏ, ꯏꯟꯐꯣꯔꯃꯦꯁꯟ ꯕ꯭ꯔꯦꯛꯗꯥꯎꯟꯃꯛꯇꯤ ꯍꯥꯏꯖꯔꯣꯏ, but a lot of miles to cover ꯍꯥꯏꯇꯥꯔꯦ꯫ ꯌꯥꯝꯅ ꯗꯔꯀꯥꯔ ꯂꯩ ꯍꯥꯏꯇꯥꯔꯦ꯫ ꯑꯗꯣ ꯍꯧꯖꯤꯛꯀꯥꯟꯗꯤ ꯀ꯭ꯔꯥꯏꯝꯁꯤꯒꯤꯁꯨ ꯃꯣꯇꯤꯞ ꯑꯃꯁꯨ ꯆꯦꯟꯖ ꯇꯧꯔꯦꯕ꯫ ꯑꯩꯈꯣꯏꯒꯤ ꯌꯦꯡꯕꯤꯌꯨꯅꯦ, ꯉꯁꯥꯏ ꯍꯥꯏꯕꯤꯈꯤꯕ CCTV camera ꯍꯥꯏꯕꯤꯀꯣ, ꯁꯨꯁꯥꯟꯅ꯫ ꯒꯚꯔꯟꯃꯦꯟꯠꯅ ꯍꯥꯏꯔꯦ ꯃꯃꯥꯡꯗ CCTV ꯀꯦꯃꯦꯔꯥꯒꯤ ꯁ꯭ꯀꯦꯝ ꯂꯩꯈ꯭ꯔꯦ, ꯑꯅꯧꯕ ꯁꯔꯀꯥꯔꯁꯤꯅ CCTVꯒꯤ ꯁ꯭ꯀꯦꯝꯒꯤ ꯃꯇꯥꯡꯗ ꯄꯨꯊꯣꯔꯛꯀꯅꯤ꯫ ꯑꯩꯈꯣꯏ ꯎꯕ ꯐꯪꯗꯦ ꯉꯁꯤ꯫ ꯐꯪꯈꯤꯗ꯭ꯔꯦ, ꯍꯣꯏ, ꯀꯔꯤꯝ ꯍꯥꯏꯈꯤꯗ꯭ꯔꯦ꯫ ꯑꯗꯨ ꯇꯥꯔꯗꯤ ꯉꯁꯤ ꯑꯝꯇ ꯌꯦꯡꯕꯤꯌꯨꯅꯦ, in the heart of Imphal city ꯁꯤꯗꯩꯁꯤꯗ ꯑꯩꯈꯣꯏꯒꯤ ꯉꯁꯥꯏ ꯏꯃꯥꯈꯣꯏꯅꯁꯨ ꯍꯥꯏꯕꯤꯈꯤꯕ ꯁꯦꯀ꯭ꯌꯨꯔꯤꯇꯤꯅ ꯈꯨꯔꯛ ꯍꯥꯡꯗꯅ ꯂꯩꯕ ꯈꯨꯌꯥꯊꯣꯡ ꯄꯣꯏꯟꯠ ꯑꯃ ꯂꯩꯔꯦ, ꯁꯤꯇꯤ ꯄꯨꯂꯤꯁ ꯁ꯭ꯇꯦꯁꯟ ꯂꯩꯔꯦ, ꯍꯧꯖꯤꯛꯀꯤ ꯍꯥꯏꯔꯤꯕ ꯊꯣꯡ ꯀꯁꯇꯨꯔꯤ ꯊꯣꯡꯗ ꯂꯩꯔꯦ, ꯑꯗꯒꯤ ꯍꯧꯖꯤꯛꯀꯤ ꯄꯣꯛꯈꯥꯏꯔꯤꯕ ꯁꯅꯤ ꯃꯟꯗꯤꯔ ꯃꯅꯥꯛꯇꯁꯨ ꯑꯣꯜꯋꯦꯁ ꯑꯃꯁꯨ ꯂꯩꯕꯅꯦꯕ꯫ ꯂꯩ꯫ ꯑꯗꯨ ꯇꯥꯔꯒꯗꯤ ꯍꯧꯖꯤꯛꯀꯤ ꯍꯥꯏꯔꯤꯕ ꯑꯗꯨꯛ ꯆꯦꯛꯁꯤꯟꯈ꯭ꯔꯕ ꯖꯒꯥ, ꯅꯨꯡꯗꯥꯡ ꯄꯨꯡ 7:30 ꯇꯥꯕ ꯀꯥꯟꯁꯤꯗ ꯆꯪꯕꯗ ꯐꯔꯛ ꯇꯥꯕ, ꯊꯣꯛꯐꯝꯁꯨ ꯀꯌꯥ ꯂꯩꯇꯕꯅꯦ꯫ ꯌꯦꯡꯕꯤꯌꯨꯕ, ꯕꯖꯥꯔꯁꯦ ꯌꯥꯝ ꯍꯥꯏ ꯁꯦꯀ꯭ꯌꯨꯔꯤꯇꯤ ꯑꯦꯔꯤꯌꯥꯅꯦ꯫ ꯃꯥꯅꯦ꯫ ꯑꯣꯟꯂꯤ ꯋꯥꯟ, ꯑꯩꯈꯣꯏꯒꯤ ꯑꯃꯅꯤ ꯈꯛꯇꯪ ꯂꯩꯕꯅꯦ ꯊꯣꯛꯐꯝꯁꯦ꯫ MG ꯑꯦꯚꯦꯅ꯭ꯌꯨꯗ ꯑꯃ, ꯑꯩꯈꯣꯏꯒꯤ ꯅꯥꯀꯟ ꯈꯨꯌꯥꯊꯣꯡꯗ ꯑꯃ꯫ ꯆꯪꯕꯁꯨ ꯌꯥꯗꯦꯕ, ꯍꯥꯏꯗꯤ ꯌꯥꯝ ꯋꯦꯜ ꯒꯥꯔꯗꯦꯗ ꯑꯣꯏꯕ ꯖꯒꯥꯅꯦ ꯍꯥꯏꯇꯥꯔꯦ꯫ CCTV ꯂꯩꯔꯦ, ꯄꯨꯂꯤꯁ ꯈꯨꯔꯛ ꯍꯥꯡꯗꯅ ꯂꯩꯔꯦ, ꯁꯤꯗ ꯄꯣꯛꯈꯥꯏꯍꯟꯕ ꯉꯝꯃꯤꯁꯤꯁꯨ ꯑꯉꯛꯄ ꯑꯃꯅꯤ꯫ ꯑꯗ ꯍꯣꯏ, ꯄꯨꯂꯤꯁꯁꯨ ꯃꯣꯏ ꯃꯃꯤꯠꯇ ꯑꯦꯛꯁꯔꯦ ꯚꯤꯖꯟ ꯄꯥꯟꯕ ꯅꯠꯇꯦ꯫ ꯃꯥꯅꯦ꯫ ꯑꯩꯈꯣꯏ ꯒꯥꯔꯤ ꯈꯨꯗꯤꯡꯃꯛ ꯂꯥꯛꯏ ꯈꯨꯗꯤꯡꯃꯛ ꯆꯦꯛ ꯇꯧꯕꯁꯨ ꯉꯝꯕ ꯅꯠꯇꯦ꯫ ꯃꯣꯏꯒꯤꯁꯨ ꯂꯦꯞꯁꯦꯁ ꯃꯌꯥꯝ ꯂꯩꯒꯅꯤ, ꯕꯠ ꯂꯦꯞꯁꯦꯁ ꯂꯩꯇꯥꯔꯒꯗꯤ ꯑꯦꯀꯥꯎꯟꯇꯦꯕꯤꯂꯤꯇꯤꯁꯤ ꯀꯗꯥꯏꯗꯒꯤꯅꯣꯕ? ꯉꯁꯥꯏꯒꯤ ꯍꯥꯏꯔꯤꯕ ꯏꯟꯇꯦꯂꯤꯖꯦꯟꯁ ꯗꯤꯄꯥꯔꯠꯃꯦꯟꯇꯨꯒꯤ ꯂꯦꯞꯁꯦꯁ ꯃꯌꯥꯝ ꯂꯩꯕ꯫ The DG is also accountable. Chief ꯃꯤꯅꯤꯁꯇꯔꯒꯤꯅ ꯃꯥꯁꯨ ꯍꯣꯝ ꯗꯤꯄꯥꯔꯠꯃꯦꯟ ꯄꯥꯏ ꯍꯥꯏꯕ ꯋꯥꯅꯤ, ꯂꯣꯏꯅꯃꯛ ꯃꯥꯅ ꯉꯝꯄꯣꯟꯇꯦ꯫ ꯆꯤꯐ ꯁꯦꯀ꯭ꯔꯦꯇꯔꯤꯅ ꯉꯝꯄꯣꯟꯇꯦ, ꯖꯣꯏꯟꯠ ꯁꯦꯀ꯭ꯔꯦꯇꯔꯤꯅ ꯉꯝꯄꯣꯟꯇꯦ, but DGP has to execute. ꯃꯥꯏ ꯃꯈꯥꯗ ꯂꯩꯔꯤꯕ ꯉꯥꯛꯇꯅꯦꯕ ADG, IG, DG, SP ꯃꯌꯥꯝ ꯂꯩꯔꯤꯁꯦ꯫ ꯑꯗ ꯑꯩꯈꯣꯏꯅ ꯍꯧꯖꯤꯛꯀꯤ ꯁ꯭ꯇ꯭ꯔꯛꯆꯔꯦꯜ ꯑꯣꯏꯕ ꯂꯦꯞꯁ ꯑꯃ ꯂꯩꯇꯥꯔꯒꯗꯤ ꯍꯧꯖꯤꯛꯀꯤ motive of the crime change ꯇꯧꯔꯦ꯫ ꯍꯧꯖꯤꯛ ꯁꯥꯏꯕꯔ ꯀ꯭ꯔꯥꯏꯝ ꯀꯥꯏꯅ ꯂꯥꯛꯏꯁꯦ, ꯁꯤꯁꯤ ꯁꯥꯏꯕꯔ ꯀ꯭ꯔꯥꯏꯝ ꯄꯨꯂꯤꯁ ꯁ꯭ꯇꯦꯁꯟ ꯀꯥꯏꯅ ꯂꯥꯛꯏꯁꯦ ꯂꯩꯔꯝꯄꯣꯟꯇꯦ ꯆꯍꯤ 2 ꯃꯃꯥꯡꯗ꯫ ꯀꯩꯅꯣ, ꯀ꯭ꯔꯥꯏꯝꯁꯦ ꯍꯧꯖꯤꯛ ꯃꯣꯕꯥꯏꯜꯗ ꯇꯧꯅꯔꯛꯑꯦꯕ꯫ ꯇꯧꯔꯛꯏ ꯄꯣꯠꯁꯦ꯫ ꯑꯗ ꯁꯥꯏꯕꯔ ꯀ꯭ꯔꯥꯏꯝꯒꯤ ꯃꯈꯥꯗ ꯑꯦꯛ ꯃꯌꯥꯝ ꯑꯃ ꯄꯥꯟꯕ ꯌꯥꯔꯦ, ꯕꯠ ꯁꯥꯏꯕꯔ ꯄꯨꯂꯤꯁꯀꯤ ꯍꯧꯖꯤꯛ ꯂꯣꯀꯞ ꯂꯩꯇꯦ꯫ ꯁꯥꯏꯕꯔ ꯄꯨꯂꯤꯁ IT ꯑꯦꯛꯀꯤ ꯃꯈꯥꯁꯤꯗ ꯍꯧꯖꯤꯛꯀꯤ ꯃꯤ ꯑꯃ ꯐꯥꯔꯦ ꯍꯥꯏꯇꯥꯔꯒꯗꯤ ꯏꯝꯐꯥꯜ ꯋꯦꯁ ꯊꯥꯅꯥꯗ ꯉꯥꯛꯇꯪ ꯊꯝꯕꯤꯌꯨꯅ ꯊꯝꯃꯦꯕ꯫ ꯊꯝꯃꯤ, ꯊꯝꯃꯤ, ꯍꯣꯏ꯫ ꯈꯪꯕꯤꯔꯝꯒꯅꯤꯀꯣ꯫ ꯍꯧꯖꯤꯛꯀꯤ ꯂꯥꯛꯏꯕ ꯄꯣꯏꯟꯠꯇꯤ ꯑꯩꯈꯣꯏꯒꯤ ꯁꯥꯏꯕꯔ ꯀ꯭ꯔꯥꯏꯝ ꯑꯃꯗ ꯐꯣꯟ ꯑꯃ ꯐꯥꯕꯤꯔꯦꯅ ꯈꯜꯂꯣ꯫ ꯐꯣꯟꯗꯨꯒꯤꯁꯨ ꯑꯩꯈꯣꯏꯒꯤ, ꯀꯔꯤ ꯍꯥꯏꯇꯥꯔꯦ, ꯃꯥꯁꯦ ꯄꯨꯂꯤꯁꯅ ꯐꯥꯔꯀꯥꯟꯗ ꯁꯤ ꯅꯨꯄꯥꯁꯦ ꯂꯥꯜꯍꯧꯕꯒ ꯐꯣꯟ ꯋꯥꯔꯤ ꯁꯥꯟꯅꯔꯝꯃꯦ ꯍꯥꯏ ꯀꯥꯟꯗꯤ ꯐꯖꯅ ꯁꯤꯖ ꯇꯧꯔ ꯊꯝꯗꯣꯏꯅꯦ꯫ ꯁꯤꯖ ꯇꯧꯔꯀꯥꯟꯁꯤꯗ ꯀꯅꯥ ꯀꯅꯥ ꯋꯥꯔꯤ ꯁꯥꯟꯅꯔꯝꯒꯦ, ꯀꯔꯤ ꯇꯧꯒꯦ ꯍꯥꯏꯕꯗꯨ ꯐꯣꯔꯦꯟꯁꯤꯛꯇ ꯊꯥꯗꯣꯏꯅꯦꯕ꯫ ꯃꯅꯤꯄꯨꯔꯒꯤꯗꯤ ꯐꯣꯔꯦꯟꯁꯤꯛ ꯂꯩꯇꯦ ꯁꯥꯏꯕꯔ ꯀ꯭ꯔꯥꯏꯝꯁꯤꯒꯤ꯫ ꯀꯣꯜꯀꯇꯥꯗ ꯊꯥꯕ, ꯗꯦꯜꯂꯤꯗ ꯊꯥꯕ꯫ ꯏꯆꯝ ꯆꯝꯅ ꯍꯥꯏ ꯀꯥꯟꯁꯤꯗ ꯑꯩꯈꯣꯏꯒꯤ ꯃꯊꯧ ꯇꯧ ꯇꯧꯗ꯭ꯔꯦ ꯍꯥꯏꯇꯥꯔꯦ꯫ ꯑꯗꯨ ꯇꯥꯔꯒꯗꯤ ꯀꯥꯔꯗꯤ ꯂꯩꯁꯜꯂꯨꯔꯀꯥꯟꯁꯤꯗ ꯑꯩꯈꯣꯏꯒꯤ ꯄꯦꯇ꯭ꯔꯣꯜ ꯍꯥꯞꯐꯝ ꯂꯩꯇꯕꯒꯨꯝꯕ, ꯗ꯭ꯔꯥꯏꯚꯔꯗꯤ ꯂꯩꯇꯕꯒꯨꯝꯕ, ꯗꯦꯠ ꯃꯤꯟꯁ ꯑꯣꯕꯁꯣꯂꯤꯠ ꯑꯣꯏꯔꯦꯕ ꯄꯣꯠꯇꯣ꯫ CCPSꯀꯨꯝꯕꯒꯤ ꯑꯗꯨ ꯊꯕꯛꯇꯤ ꯇꯧꯔꯝꯒꯅꯤ, ꯇꯧꯕ ꯃꯌꯥꯝ ꯂꯩ, ꯕꯠ ꯃꯣꯏꯗꯤ ꯏꯟꯐ꯭ꯔꯥꯁ꯭ꯇ꯭ꯔꯛꯆꯔꯗꯣ ꯄꯤꯗ꯭ꯔꯦ ꯍꯥꯏꯕꯅꯦ ꯑꯩꯅ ꯍꯥꯏꯖꯅꯤꯡꯉꯤꯁꯤꯅ꯫ ꯄꯩꯁꯥ ꯃꯌꯥꯝ ꯑꯃ ꯊꯥꯗꯔꯛꯏꯁꯤꯡꯁꯦ ꯑꯩꯈꯣꯏꯒꯤ ꯏꯟꯇꯦꯂꯤꯖꯦꯟꯁ ꯗꯤꯄꯥꯔꯠꯃꯦꯟꯇ, ꯑꯩꯈꯣꯏꯒꯤ SP ꯇꯦꯛꯅꯤꯀꯦꯜꯒꯨꯝꯕꯗ, ꯏꯟꯇꯦꯂꯤꯖꯦꯟꯁ ꯗꯤꯄꯥꯔꯠꯃꯦꯟꯁꯤꯗ ꯕꯦꯛꯕꯣꯟ ꯑꯣꯏꯔꯤꯁꯤꯗ ꯄꯩꯁꯥ ꯀꯌꯥꯝ ꯊꯥꯗꯒꯦ? ꯀꯩꯒꯤꯅꯣꯗ ꯊꯥꯗꯔꯀꯥꯟꯗ ꯃꯣꯏꯁꯨ ꯏꯀ꯭ꯋꯤꯞꯃꯦꯟ ꯂꯩꯔꯀꯥꯟꯁꯤꯗ, ꯆꯥꯎꯈꯠꯂꯀꯥꯟꯁꯤꯗ ꯁꯤꯒꯨꯝꯕ ꯂꯦꯞꯁꯦꯁ ꯃꯌꯥꯝꯁꯦ ꯊꯤꯡꯕ ꯉꯝꯗꯣꯏꯅꯦꯕ꯫ ꯑꯗꯨ ꯇꯥꯔꯒꯗꯤ ꯁꯤꯒꯤ ꯄꯣꯠꯁꯤꯗ ꯌꯥꯝꯅ ꯀꯨꯞꯅ ꯑꯩꯈꯣꯏꯒꯤ ꯍꯧꯖꯤꯛꯀꯤ ꯂꯩꯔꯤꯕ ꯀꯟꯁꯔꯟ ꯍꯣꯝ ꯗꯤꯄꯥꯔꯠꯃꯦꯟꯅ ꯑꯃꯨꯛ ꯃꯨꯟꯅ ꯌꯦꯡꯍꯟꯕ ꯑꯃ ꯗꯔꯀꯥꯔ ꯂꯩꯕ꯭ꯔꯥ ꯍꯥꯏꯅ ꯈꯟꯖꯩ ꯑꯩꯒꯤꯁꯦ, ꯊꯣꯛꯇꯅꯕ꯫ ꯍꯣꯏ, ꯃꯥꯅꯦ, ꯌꯥꯝ ꯐꯖꯕ ꯋꯥꯐꯝꯅꯤ꯫ ꯑꯩꯈꯣꯏꯗ ꯑꯗꯨꯋꯥꯏꯗꯨꯗꯅꯦ ꯑꯩꯈꯣꯏꯅ ꯍꯥꯏꯖꯩꯁꯤ, ꯉꯁꯥꯏꯁꯤ ꯈꯨꯔꯛ ꯍꯥꯡꯗꯅ ꯁꯤꯐꯥꯏꯅ ꯂꯩꯕ ꯃꯐꯝ, ꯑꯗꯨꯒ ꯌꯥꯝ ꯀꯟꯅꯁꯨ ꯃꯣꯅꯤꯇꯔ ꯇꯧꯔꯒ ꯂꯩꯕ ꯃꯐꯝꯁꯤꯗ ꯁꯤꯒꯨꯝꯕ ꯑꯃ ꯊꯧꯗꯣꯛ ꯑꯃ ꯊꯣꯛꯂꯛꯄ ꯍꯥꯏꯁꯦ, ꯑꯣꯕꯚꯤꯌꯁꯂꯤ ꯑꯃꯅꯕꯨ ꯇꯧꯕ ꯑꯣꯏꯔꯣ, ꯑꯃꯅꯕꯨ ꯇꯧꯕ ꯑꯣꯏꯔꯣ, ꯁꯦꯀ꯭ꯌꯨꯔꯤꯇꯤꯒꯤ ꯑꯗꯨꯒꯨꯝꯕ ꯆꯦꯛꯁꯤꯟ ꯊꯧꯔꯥꯡꯗ ꯂꯦꯞꯁꯦꯁ ꯈꯔ, ꯑꯍꯣꯕ ꯈꯔ ꯂꯩꯔꯦ ꯍꯥꯏꯁꯤꯃꯗꯤ ꯑꯩꯈꯣꯏ ꯎꯔꯦ ꯍꯥꯏꯇꯥꯔꯦ꯫ ꯑꯗ ꯏꯃꯥꯗ ꯑꯃꯨꯛ ꯂꯥꯛꯆꯒꯦ꯫ ꯏꯃꯥꯅꯁꯨ ꯉꯁꯥꯏ ꯍꯥꯏꯐꯦꯠ ꯄꯟꯕꯤꯕ ꯍꯧꯔꯛꯈ꯭ꯔꯦ꯫ ꯍꯧꯖꯤꯛꯁꯤ ꯃꯅꯤꯄꯨꯔꯗ ꯑꯁꯨꯛ ꯂꯨꯔꯕ ꯇꯥꯟꯐꯝꯁꯤꯗꯩꯁꯤꯗ ꯑꯩꯈꯣꯏꯒꯤ ꯍꯥꯟꯅꯗꯒꯤꯁꯨ ꯃꯅꯤꯄꯨꯔꯁꯤ ꯑꯩꯈꯣꯏꯒꯤ ꯄꯦꯔꯥꯃꯤꯂꯤꯇꯔꯤ ꯐꯣꯔꯁ, ꯁꯦꯀ꯭ꯌꯨꯔꯤꯇꯤ ꯐꯣꯔꯁꯁꯦ ꯃꯁꯤꯡ ꯌꯥꯝꯕꯗ ꯈꯪꯅꯔꯒ ꯂꯩꯔꯤꯕ ꯂꯝꯗꯝ ꯑꯃꯅꯤ ꯍꯥꯏꯇꯥꯔꯦ꯫ ꯑꯗꯨꯒꯤꯁꯨ ꯃꯊꯛꯇ ꯍꯧꯖꯤꯛ ꯂꯩꯔꯤꯕ ꯐꯤꯕꯝꯁꯤ ꯌꯦꯡꯉꯒ, ꯍꯣꯏ, ꯄꯥꯝꯗꯕ ꯊꯧꯗꯣꯛꯁꯤꯡ ꯊꯣꯛꯇꯅꯅꯕꯒꯤ ꯊꯥꯖꯤꯜꯂꯛꯄꯅꯤ ꯍꯥꯏꯕꯕꯨꯗꯤ ꯑꯣꯏꯔꯝꯕ ꯌꯥꯏ, ꯆꯦꯛꯁꯤꯟ ꯊꯧꯔꯥꯡ ꯂꯧꯈꯠꯅꯅꯕꯒꯤꯗꯃꯛꯇ ꯊꯥꯖꯤꯜꯂꯛꯄꯅꯤ ꯑꯣꯏꯔꯝꯕꯅꯤ ꯌꯥꯏ꯫ ꯑꯗꯨꯃꯛꯄꯨ ꯅꯨꯄꯤ ꯑꯉꯥꯡ ꯏꯃꯥ ꯏꯕꯦꯟ ꯀꯌꯥ ꯑꯃ ꯉꯁꯤ ꯁꯤꯒꯨꯝꯕ, ꯀꯩ ꯍꯥꯏꯅꯤ, ꯑꯩꯈꯣꯏꯒꯤ ꯅꯣꯡꯃꯩꯒꯤ ꯑꯣꯏꯕ ꯑꯗꯨꯒꯨꯝꯕ ꯂꯥꯟꯒꯤ ꯆꯩꯊꯦꯡ ꯐꯪꯗꯨꯅ ꯂꯥꯛꯑꯕ ꯁꯤꯒꯨꯝꯕ ꯂꯝꯗꯝꯁꯤꯗꯗꯤ ꯍꯦꯟꯅ ꯑꯩꯈꯣꯏꯒꯤ ꯄꯦꯔꯥꯃꯤꯂꯤꯇꯔꯤ ꯐꯣꯔꯁ ꯊꯥꯖꯤꯜꯂꯛꯄꯁꯤꯗ ꯏꯃꯥ ꯑꯃ ꯑꯣꯏꯅ ꯃꯁꯤꯗ ꯑꯩꯈꯣꯏ ꯀꯔꯤ ꯅꯨꯡꯅꯥꯡꯕꯅꯣ ꯐꯥꯎꯔꯤꯁꯦ, ꯃꯁꯤꯗ ꯀꯔꯤ ꯄꯦꯟꯗꯕꯅꯣ ꯂꯩꯔꯤꯁꯦ ꯍꯥꯏꯕꯁꯤꯁꯨ ꯈꯤꯇꯪ ꯁꯟꯗꯣꯛꯅ ꯈꯤꯇꯪ ꯊꯝꯕꯤꯔꯛꯀꯅꯤ, ꯃꯥ꯫ ꯃꯁꯤꯗ ꯏꯕꯨꯡꯉꯣ, ꯑꯩꯈꯣꯏ ꯃꯣꯏꯅ ꯁꯨꯃꯥꯏꯅ ꯏꯟꯗꯤꯌꯥꯟ ꯑꯥꯔꯃꯤꯁꯤꯡꯁꯦ ꯃꯁꯤ ꯂꯥꯛꯄꯁꯤ, ꯄꯦꯔꯥꯃꯤꯂꯤꯇꯔꯤ ꯊꯥꯖꯤꯜꯂꯛꯄꯁꯦ ꯑꯩꯈꯣꯏ ꯄꯦꯟꯗꯦ, ꯑꯩꯈꯣꯏ ꯌꯥꯅꯤꯡꯗꯦ꯫ ꯑꯗꯨꯒ ꯃꯁꯤ ꯁ꯭ꯀꯨꯜ ꯀꯣꯂꯦꯖꯇ ꯃꯣꯏꯁꯤ ꯂꯩꯐꯝ ꯂꯩꯇ꯭ꯔꯦꯅ ꯊꯝꯅꯕ꯭ꯔꯥ? ꯑꯗꯒꯤꯗꯤ ꯃꯣꯏꯒꯤ ꯂꯩꯐꯝ ꯂꯩꯇ꯭ꯔꯕ꯭ꯔꯥ ꯍꯥꯏꯕ꯫ ꯑꯗꯩ ꯕꯖꯥꯔꯗꯁꯨ ꯆꯪꯁꯤꯜꯂꯒ ꯂꯦꯞꯄꯔꯦ, ꯀꯆꯥꯔꯤꯁꯨ ꯆꯪꯁꯤꯜꯂꯒ ꯂꯦꯞꯄꯔꯦ꯫ ꯃꯣꯏꯁꯤꯗ ꯁꯥꯎꯅꯤꯡꯕꯗꯒꯤ ꯑꯩꯈꯣꯏꯒꯤ ꯃꯇꯝ ꯑꯃꯗ ꯃꯣꯏꯒꯤ ꯗ꯭ꯔꯦꯁ ꯑꯁꯦ ꯑꯩꯈꯣꯏ ꯌꯥꯝ ꯍꯩꯅꯗꯕ ꯐꯥꯎꯋꯦꯕ ꯏꯕꯨꯡꯉꯣ꯫ ꯃꯣꯏꯒꯤ ꯀꯩꯅꯣꯁꯤ, ꯏꯟꯗꯤꯌꯥꯟ ꯑꯥꯔꯃꯤꯒꯤ ꯗ꯭ꯔꯦꯁ ꯑꯁꯦ ꯁꯦꯡꯅ ꯍꯥꯏꯔꯕꯗ ꯑꯩꯈꯣꯏ ꯃꯔꯣꯟ ꯏꯔꯤꯁꯨ ꯍꯦꯛ ꯈꯪꯅꯗꯕꯒꯨꯝ ꯇꯧꯕ꯫ ꯑꯗꯨ ꯏꯃꯥ ꯍꯣꯏꯗꯤ ꯌꯥꯝ ꯁꯥꯊꯤꯅ ꯃꯑꯣꯡꯗꯣ ꯈꯪꯕꯁꯨ ꯅꯠꯇꯕꯅꯤꯅ, ꯃꯣꯏꯅ ꯁꯤ ꯊꯥꯖꯤꯜꯂꯛꯄꯁꯤ ꯁꯨꯛꯄꯥꯝ ꯄꯥꯝꯗꯦ꯫ ꯀꯔꯤ ꯃꯔꯝꯒꯤꯅꯣꯕ ꯃꯣꯏ ꯊꯥꯖꯤꯜꯂꯛꯏꯁꯤꯕꯨ? ꯀꯔꯝꯕ ꯃꯅꯤꯄꯨꯔꯁꯤꯗ ꯀꯔꯝꯕ ꯇꯥꯡꯒꯤ ꯀꯔꯝꯕ ꯀꯣꯖꯒꯤꯅꯣꯗ ꯊꯥꯖꯤꯜꯂꯛꯏꯁꯤꯕꯨ? ꯁꯦꯡꯅ ꯍꯥꯏꯔꯕꯗ꯫ ꯑꯗꯨꯕꯨ ꯍꯥꯟꯅ ꯊꯥꯖꯟꯕꯗꯤ ꯊꯥꯖꯟꯕꯅꯤ, ꯍꯟꯗꯛꯀꯤꯁꯤꯅ ꯑꯃꯨꯛ ꯍꯦꯟꯅ ꯊꯥꯖꯤꯜꯂꯛꯏꯑꯕ꯫ ꯊꯥꯖꯤꯜꯂꯛꯏꯁꯤ ꯀꯣꯀꯣꯃꯤꯅ ꯃꯅꯤꯄꯨꯔ ꯃꯤꯌꯥꯝꯒꯤꯗꯃꯛꯇ ꯇꯁꯦꯡꯅ ꯆꯪꯁꯤꯜꯂꯛꯏꯕ ꯈꯣꯡꯖꯪꯁꯦ, ꯁꯤ ꯍꯧꯒꯠꯂꯛꯄꯗꯒꯤ ꯃꯣꯏꯅ ꯊꯥꯖꯟꯕꯁꯦ ꯍꯧꯔꯛꯑꯦ ꯍꯥꯏꯕ꯫ ꯑꯗꯨ ꯌꯦꯡꯉꯣ, ꯐ꯭ꯔꯦꯝꯋꯥꯔꯛ ꯑꯦꯒ꯭ꯔꯤꯃꯦꯟ ꯃꯅꯨꯡꯁꯤꯗ ꯀꯌꯥ ꯀꯨꯏꯔꯦ, ꯀꯔꯤꯝꯇ ꯌꯥꯎꯗꯦ, ꯀꯔꯤꯝꯇ ꯌꯥꯎꯗꯦ, ꯕ꯭ꯂꯦꯛ ꯋꯥꯏꯠꯅꯦ ꯂꯩꯔꯀꯥꯟꯗ, ꯉꯁꯤ ꯇꯥꯔꯤꯛ ꯑꯣꯛꯇꯣꯕꯔꯒꯤ 31ꯁꯦ ꯌꯥꯅꯆꯦ ꯑꯃ ꯑꯩꯈꯣꯏ ꯁꯣꯏ ꯇꯧꯅꯈ꯭ꯔꯦ꯫ ꯌꯥꯅꯆꯦꯁꯤ ꯁꯣꯏ ꯇꯧꯔꯕ ꯃꯇꯨꯡꯗ, ꯑꯗꯨꯒꯤ ꯃꯇꯨꯡꯗꯗꯤ ꯀꯔꯝꯕ ꯒ꯭ꯔꯥꯎꯟꯅꯣꯕ? ꯀꯔꯤꯝ ꯌꯥꯎꯗꯦ ꯍꯥꯏꯔꯒ ꯃꯌꯥꯝ ꯊꯥꯖꯤꯜꯂꯛꯏꯁꯤ ꯀꯔꯤꯒꯤꯅꯣꯕ? ꯑꯗꯨ ꯑꯣꯏꯗꯤ ꯄ꯭ꯔꯖꯥ ꯃꯤꯌꯥꯝꯗ ꯆꯤꯡꯅꯕ ꯇꯥꯕꯅꯦꯕ ꯏꯕꯨꯡꯉꯣ꯫ ꯃꯥꯅꯦ꯫ ꯑꯗꯨꯅ ꯀꯩꯅꯣ, ꯏꯟꯗꯤꯌꯥ ꯂꯩꯉꯥꯛꯁꯤꯅ ꯃꯣꯏ ꯑꯩꯈꯣꯏ ꯑꯃꯠꯇꯅꯤ, ꯑꯩꯈꯣꯏꯁꯤ ꯏꯟꯗꯤꯌꯥꯅꯤ ꯍꯥꯏꯗꯅ ꯂꯩꯔꯒ ꯑꯅꯤ ꯊꯣꯛꯄꯒꯤ ꯋꯥꯈꯜꯁꯤ ꯏꯟꯗꯤꯌꯥꯒꯤ ꯃꯀꯣꯛꯁꯤꯗ ꯑꯗꯨꯝ ꯈꯜꯂꯒ ꯂꯩ ꯍꯥꯏꯕ꯫ ꯀꯔꯤ ꯑꯃ ꯅꯠꯇ꯭ꯔꯒ ꯑꯦꯅꯤ ꯑꯃ ꯅꯠꯇ꯭ꯔꯒ ꯑꯃꯗ ꯍꯥꯠꯇꯣꯛꯑꯒꯦ ꯍꯥꯏꯕꯒꯤ ꯐꯤꯕꯝꯁꯤ ꯂꯩꯕ ꯑꯩꯈꯣꯏ ꯃꯅꯤꯄꯨꯔꯒꯤ ꯏꯔꯝꯗꯝꯒꯤ ꯃꯌꯥꯝꯁꯦ, ꯃꯤꯌꯥꯝꯁꯦ꯫ ꯍꯧꯖꯤꯛꯀꯤ ꯑꯥꯔꯝ ꯐꯣꯔꯁꯦꯁ ꯁ꯭ꯄꯦꯁꯦꯜ ꯄꯋꯥꯔ ꯑꯦꯛꯁꯤꯒꯤ ꯃꯇꯥꯡꯗ ꯏꯃꯥꯅ ꯉꯁꯥꯏ ꯍꯥꯏꯖꯈꯤꯕꯗꯣ, ꯍꯥꯠꯄ ꯌꯥꯕ ꯍꯥꯠꯂꯦ, ꯍꯥꯠꯄ ꯌꯥꯕ ꯍꯥꯠꯂꯦ꯫ ꯁꯤꯒꯤꯁꯦ ꯍꯥꯠꯄ ꯌꯥꯔꯕ ꯍꯥꯠꯂꯦ꯫ ꯁꯃꯤꯂꯥꯅ ꯆꯍꯤ 16 ꯆꯔꯥ ꯍꯦꯟꯕꯗꯤ ꯏꯟꯗꯤꯌꯥꯅ ꯍꯟꯅ ꯌꯦꯡꯄꯣꯠꯇꯤꯌꯦ ꯏꯕꯨꯡꯉꯣ꯫ ꯏꯃꯥꯅ ꯉꯁꯥꯏ ꯍꯥꯏꯖꯔꯤꯗꯨꯅꯤ꯫ ꯉꯁꯥꯏꯒꯤ ꯔꯤꯄꯤꯠꯇꯤ ꯇꯧꯔꯦꯀꯣ꯫ ꯏꯃꯥꯁꯦ ꯅꯨꯡꯉꯥꯏꯃꯟꯗꯅ ꯇꯧꯔꯕꯅꯤ꯫ ꯀꯥꯏꯗꯦ, ꯍꯣꯏ꯫ ꯁꯦꯡꯅ ꯍꯥꯏꯅꯤ꯫ ꯑꯩꯈꯣꯏꯒꯤ ꯀꯩꯅꯣꯅ, ꯑꯅꯥ ꯍꯖꯥꯔꯅ ꯑꯣꯟꯂꯤ 3 ꯗꯦꯖꯇ ꯀꯩꯅꯣꯗ, ꯍꯥꯏꯗꯤ 2 ꯏꯌꯥꯔ, 3 ꯏꯌꯥꯔ, ꯆꯍꯤ 3ꯗꯪ ꯆꯔꯥ ꯍꯦꯟꯕꯗ ꯃꯥꯒꯤ ꯑꯄꯥꯝꯕ ꯄꯤꯊꯣꯛꯑꯦꯕ꯫ ꯁꯃꯤꯂꯥꯅ ꯆꯔꯥ ꯍꯦꯜꯂꯤꯗꯣ ꯚꯥꯔꯠꯀꯤ ꯕꯥꯄꯨ ꯕꯥꯄꯨ ꯍꯥꯏꯅꯔꯤꯕ ꯀꯩꯅꯣꯅ ꯐꯥꯎ ꯉꯝꯕ ꯅꯠꯇꯦꯕ꯫ ꯍꯥꯏꯗꯤ ꯒꯥꯟꯙꯤꯅ ꯐꯥꯎ ꯉꯝꯕ ꯅꯠꯇꯦꯕ꯫ ꯑꯗꯨꯛꯀꯤ ꯃꯇꯤꯛ ꯊꯧꯅꯥ ꯐꯔꯕ ꯏꯆꯥꯅꯦꯕ꯫ ꯑꯗꯨꯕꯨ ꯏꯟꯗꯤꯌꯥ ꯒꯣꯔꯃꯦꯟꯅꯗꯤ, ꯏꯟꯗꯤꯌꯥ ꯂꯩꯉꯥꯛꯅꯗꯤ ꯍꯟꯅ ꯌꯦꯡꯗꯦꯕ ꯁꯃꯤꯂꯥꯁꯦ꯫ ꯑꯗꯨꯒꯨꯝꯕ ꯃꯣꯏꯒꯤ ꯋꯥꯈꯜꯁꯤꯗ ꯑꯩꯈꯣꯏꯁꯨ ꯌꯥꯝ ꯅꯦꯝꯅ ꯐꯪꯕ, ꯌꯥꯝꯅ ꯎꯁꯤꯠꯇꯕ, ꯃꯅꯤꯄꯨꯔ ꯀꯩꯁꯨ ꯂꯩꯇꯅ ꯈꯟꯕꯁꯦ ꯏꯃꯥꯒꯤ ꯊꯃꯣꯏꯗ ꯅꯨꯡꯉꯥꯏꯇꯦꯕ꯫ ꯃꯔꯝ ꯑꯗꯨꯅ ꯁꯤꯒꯤ ꯃꯇꯥꯡꯁꯤꯗ ꯀꯣꯀꯣꯃꯤꯅ ꯍꯧꯖꯤꯛ ꯆꯪꯁꯤꯜꯂꯛꯏꯀꯣ ꯏꯃꯣꯀꯣ꯫ ꯍꯧꯖꯤꯛꯀꯤ ꯃꯣꯏꯅ ꯑꯩꯈꯣꯏꯒꯤ ꯄꯤꯁ ꯇꯣꯛꯀꯤ ꯃꯇꯥꯡꯗ ꯋꯥꯔꯤ ꯁꯥꯟꯅꯕꯁꯦ ꯐꯩ, ꯁꯥꯟꯅꯖꯁꯅꯨ꯫ ꯑꯩꯈꯣꯏꯅ ꯊꯥꯒꯠꯂꯤ, ꯏꯁꯣꯔꯒꯤ ꯃꯐꯝꯗꯁꯨ ꯃꯣꯏꯒꯤ ꯅꯤꯡꯕ ꯊꯨꯡꯖꯁꯅꯨ ꯍꯥꯏꯕ ꯋꯥꯈꯜꯁꯦ ꯑꯍꯜ ꯑꯃ ꯑꯣꯏꯅ ꯏꯃꯥꯅꯁꯨ ꯕꯣꯔ ꯄꯤꯔꯤ ꯃꯣꯏꯒꯤ ꯃꯐꯝꯗ, ꯏꯆꯥ ꯑꯃꯅꯦꯅ ꯈꯜꯂꯀꯥꯟꯗ ꯋꯥ NSCN-IMꯁꯦ꯫ ꯑꯗꯨꯒ ꯀꯔꯤꯒꯨꯝꯕ ꯃꯗꯨꯒꯤ ꯐ꯭ꯔꯦꯝꯋꯥꯔꯛ ꯑꯦꯒ꯭ꯔꯤꯃꯦꯟ ꯃꯅꯨꯡꯁꯤꯗ ꯀꯔꯤꯒꯨꯝꯕꯅꯦ ꯑꯁꯣꯏꯕ ꯃꯆꯦꯠ ꯑꯃꯇꯪ ꯌꯥꯎꯔꯕ, ꯃꯅꯤꯄꯨꯔꯒꯤ ꯌꯦꯇꯨꯝ ꯃꯅꯥꯗ ꯄꯥꯛꯄ ꯂꯩꯕꯥꯛ ꯃꯆꯦꯠ ꯑꯃꯇꯪ ꯍꯦꯛ ꯀꯥꯏꯕ ꯌꯥꯕꯒꯤ ꯐꯤꯕꯝ ꯂꯩꯔꯕ, ꯑꯩꯈꯣꯏꯗꯤ ꯊꯋꯥꯏ ꯀꯠꯊꯣꯛꯁꯨ ꯀꯠꯊꯣꯛꯀꯅꯤ ꯏꯕꯨꯡꯉꯣ, ꯏꯔꯩꯕꯥꯛ ꯏꯔꯝꯗꯝꯒꯤꯗꯃꯛꯇ꯫ ꯍꯣꯏ ꯍꯣꯏ꯫ ꯏꯟꯗꯤꯌꯥ ꯂꯩꯉꯥꯛꯅ ꯑꯩꯈꯣꯏꯕꯨ ꯍꯟꯊꯅ ꯌꯦꯡꯉꯤꯕꯁꯦ ꯑꯁꯨꯛꯀꯤ ꯃꯇꯤꯛ ꯎꯁꯤꯠꯇꯦ ꯍꯥꯏꯕ꯫ ꯑꯗꯨꯒꯤ ꯁꯔꯨꯛꯄꯨꯗꯤ ꯀꯣꯀꯣꯃꯤꯅ ꯄ꯭ꯔꯖꯥ ꯃꯤꯌꯥꯝꯒꯤꯗꯃꯛ ꯆꯪꯁꯤꯜꯂꯛꯏꯕꯁꯤ, ꯅꯣꯏꯁꯦ ꯁꯤꯗ ꯂꯩꯔꯦ, ꯁꯤ ꯇꯧꯔꯦ, ꯐ꯭ꯔꯦꯝꯋꯥꯔꯛ ꯃꯅꯨꯡꯗ ꯁꯤ ꯍꯥꯏꯒꯠꯂꯦ꯫ ꯐ꯭ꯔꯤ ꯐ꯭ꯔꯦꯡ ꯍꯥꯏꯗꯣꯛꯄꯁꯤ ꯀꯔꯤ ꯇꯧꯒꯦꯕ? ꯂꯣꯠꯇꯅ ꯊꯝꯃꯤꯗꯣ ꯀꯔꯤꯒꯤꯅꯣꯕ? ꯃꯈꯣꯏ ꯍꯨꯔꯥꯜꯂꯤꯁꯤ ꯀꯔꯤꯒꯤꯅꯣꯕ? ꯍꯨꯔꯥꯟꯕ ꯅꯠꯇ꯭ꯔꯣ ꯃꯣꯏꯅ? ꯍꯣꯏ꯫ ꯐ꯭ꯔꯤ ꯐ꯭ꯔꯦꯡ ꯍꯥꯏꯗꯣꯛꯄꯤꯌꯣꯕ꯫ ꯅꯣꯏ ꯀꯣꯀꯣꯃꯤꯅ ꯑꯃꯗꯤ ꯄ꯭ꯔꯖꯥ ꯃꯤꯌꯥꯝꯅ ꯄꯥꯝꯃꯤꯁꯦ, ꯁꯤꯒꯤ ꯃꯅꯨꯡꯗ ꯁꯤ ꯂꯩꯔꯦ, ꯁꯤ ꯇꯧꯔꯦ ꯍꯥꯏꯕ ꯄꯣꯠꯇꯣ ꯍꯥꯏꯗꯣꯛꯄꯤꯌꯣꯕ꯫ ꯑꯗꯨ ꯍꯥꯏꯗꯣꯛꯇꯦꯕ꯫ ꯑꯩꯈꯣꯏꯒꯤ ꯆꯤꯐ ꯃꯤꯅꯤꯁꯇꯔꯁꯨ ꯅꯨꯡꯉꯥꯏꯔꯦ, ꯑꯩꯈꯣꯏ ꯆꯤꯐ ꯃꯤꯅꯤꯁꯇꯔ ꯕꯤꯔꯦꯟꯁꯨ ꯅꯨꯡꯉꯥꯏꯔꯦ, ꯏꯃꯥꯅ ꯄꯦꯟꯖꯗꯕ ꯑꯃꯅꯀꯣ꯫ ꯍꯣꯏ꯫ ꯉꯥꯡꯉꯦ, ꯀꯔꯤꯝꯇ ꯌꯥꯎꯗꯦ, ꯀꯩꯗꯧꯗꯦ꯫ ꯑꯗꯨ ꯃꯤ ꯑꯁꯨꯛ ꯌꯥꯝ ꯐꯖꯅ ꯍꯥꯏꯔꯛꯏꯁꯦ, ꯁꯤꯕꯨ ꯃꯇꯝ ꯉꯥꯏꯃꯤꯟꯅꯁꯤ, ꯑꯗꯨ ꯇꯧꯁꯤ, ꯑꯗꯥ ꯇꯧꯁꯤ ꯑꯗꯨꯝ ꯍꯥꯏꯀꯣ ꯏꯕꯨꯡꯉꯣ꯫ ꯍꯣꯏ꯫ ꯍꯥꯏꯗꯤ ꯍꯥꯏꯔꯒ ꯃꯥꯅ ꯍꯧꯖꯤꯛꯇꯤ ꯄ꯭ꯔꯖꯥ ꯃꯤꯌꯥꯝꯅ ꯑꯣꯟꯁꯤꯜꯂꯒ ꯑꯃꯨꯛ ꯆꯩꯔꯛꯑꯦ꯫ ꯍꯧꯖꯤꯛ ꯑꯣꯟꯁꯤꯜꯂ ꯆꯩꯔꯛꯑꯕꯅꯦ ꯃꯥꯅ꯫ ꯍꯣꯏ꯫ ꯃꯇꯝ ꯉꯥꯏꯍꯥꯛꯇꯪ ꯉꯥꯏꯃꯤꯟꯅꯁꯤ ꯍꯥꯏꯔꯒ ꯉꯥꯏꯁꯤ ꯌꯥꯗꯦ꯫ ꯃꯇꯝ ꯑꯃ ꯄꯤꯔꯛꯏꯗꯨꯗꯤ ꯏꯟꯗꯤꯌꯥ ꯒꯣꯔꯃꯦꯟꯅ, ꯑꯗꯨ ꯉꯥꯏꯔꯁꯤ ꯀꯩꯗꯧꯔꯒꯦ? ꯑꯗꯨꯒ ꯃꯔꯥꯏ ꯈꯪꯖꯔꯅꯤ ꯍꯥꯏ꯫ ꯍꯧꯖꯤꯛꯄꯨ ꯉꯥꯏꯕ ꯌꯥꯔꯤꯕ꯭ꯔꯥ ꯍꯥꯏꯕ? ꯍꯣꯏ꯫ ꯁꯣꯏ ꯇꯧꯅꯗꯅ ꯂꯣꯏꯔꯀꯥꯟꯗ ꯐ꯭ꯂꯦꯒꯁꯨ ꯄꯤꯔꯛꯑꯦ꯫ ꯍꯣꯏ, ꯐ꯭ꯂꯦꯒꯇꯨꯗꯤ ꯒ꯭ꯔꯥꯎꯟ ꯑꯃꯗ ꯄꯤ, ꯑꯅꯤ ꯊꯣꯛꯅ ꯄꯤꯔꯤ ꯍꯥꯏꯕꯀꯣ꯫ ꯍꯣꯏ, ꯍꯣꯏ꯫ ꯍꯥꯏꯕꯗꯤ ꯃꯥꯒꯤ ꯀꯩꯅꯣ ꯈꯔ ꯂꯩꯔꯦꯗꯅ, ꯃꯁꯥꯒꯤ ꯑꯣꯏꯕ ꯑꯗꯨꯒꯨꯝꯕ ꯐꯪꯁꯟꯗ ꯃꯣꯏ ꯐꯤꯔꯥꯟ ꯆꯤꯡꯈꯠꯄ, ꯑꯗꯨꯒ ꯀꯥꯏꯗꯦ ꯍꯥꯏꯗꯅ꯫ ꯏꯟꯗꯤꯌꯥꯒꯤ ꯑꯣꯏꯕ ꯀꯃꯟ ꯑꯣꯏꯕꯗ ꯆꯤꯡꯈꯠꯄ ꯌꯥꯗꯕ ꯀꯥꯏꯅ ꯑꯗꯨꯒꯨꯝꯕꯕꯨꯗꯤ ꯂꯩꯔꯤ꯫ ꯍꯣꯏ, ꯍꯣꯏ꯫ ꯑꯗꯨꯒ ꯍꯧꯖꯤꯛꯀꯤ ꯃꯅꯨꯡꯗꯨꯗ ꯌꯥꯎꯔꯤꯕ, ꯐ꯭ꯔꯦꯝꯋꯥꯔꯛ ꯃꯅꯨꯡꯗ ꯌꯥꯎꯔꯤꯕ ꯄꯣꯠꯇꯨꯗꯤ ꯑꯩꯈꯣꯏꯗ ꯈꯪꯍꯟꯗ꯭ꯔꯤ, ꯂꯣꯠꯇꯅ ꯊꯝꯃꯤꯑꯕ ꯏꯕꯨꯡꯉꯣ꯫ ꯑꯗꯣ ꯏꯃꯥꯅꯁꯨ ꯃꯐꯝꯁꯤꯗ ꯑꯩ ꯍꯥꯏꯖꯔꯝꯃꯒꯦ, ꯂꯣꯠꯇꯅ ꯊꯝꯒꯅꯨ, ꯍꯥꯏꯗꯣꯔꯛꯑꯣ꯫ ꯍꯣꯏ꯫ ꯐ꯭ꯔꯤ ꯐ꯭ꯔꯦꯡ ꯍꯦꯛꯇ ꯍꯥꯏꯗꯣꯔꯛꯑꯣ, ꯄ꯭ꯔꯖꯥ ꯃꯤꯌꯥꯝꯗ ꯈꯪꯍꯜꯂꯣ꯫ ꯃꯥꯅꯦ꯫ ꯄꯤꯁ ꯇꯣꯛꯀꯤ ꯃꯅꯨꯡꯁꯤꯗ ꯑꯩꯈꯣꯏꯒꯤ ꯃꯣꯏ ꯌꯥꯅꯗꯅ ꯁꯣꯏ ꯇꯧꯔꯤꯕꯁꯦ, ꯁꯤꯒꯤ ꯃꯅꯨꯡꯗ, ꯐ꯭ꯔꯦꯝꯋꯥꯔꯛ ꯑꯦꯒ꯭ꯔꯤꯃꯦꯟ ꯃꯅꯨꯡꯁꯤꯗ ꯁꯤ ꯌꯥꯎꯔꯦ, ꯁꯤ ꯇꯧꯔꯦ ꯍꯥꯏꯕ ꯄꯣꯠꯇꯣ ꯑꯩꯈꯣꯏꯗ ꯈꯪꯍꯟꯕꯤꯔꯣ, ꯁꯤꯒꯤ ꯋꯥꯅꯤ꯫ ꯑꯗꯨ ꯃꯅꯤꯄꯨꯔ ꯀꯥꯏꯔꯝꯗꯗꯤ ꯐꯩ, ꯃꯣꯏ ꯃꯅꯨꯡꯗ ꯌꯥꯎꯔꯤꯕ ꯄꯣꯠꯇꯨꯗ ꯃꯅꯤꯄꯨꯔ ꯀꯥꯏꯕ ꯌꯥꯕꯒꯤ ꯐꯤꯕꯝ ꯂꯥꯛꯑꯗꯤ, ꯀꯣꯀꯣꯃꯤꯅ ꯆꯪꯁꯤꯜꯂꯤꯕ ꯈꯣꯡꯖꯪꯁꯦ, ꯃꯁꯤꯗ ꯑꯩꯈꯣꯏ ꯏꯃꯥ ꯀꯩꯊꯦꯜꯒꯤ ꯑꯣꯏꯅꯗꯤ ꯃꯅꯤꯄꯨꯔꯒꯤ ꯑꯍꯨꯝꯁꯨꯕ ꯅꯨꯄꯤ ꯂꯥꯜ ꯍꯥꯏꯁꯦ ꯁꯣꯏꯗꯅꯃꯛꯀꯤ ꯊꯣꯛꯀꯅꯤ꯫ ꯍꯣꯏ, ꯊꯣꯛꯀꯅꯤ ꯍꯥꯏꯕꯁꯤꯃ꯫ ꯃꯁꯤ ꯁꯤꯕ ꯀꯤꯗꯕ ꯑꯃ ꯂꯩ꯫ ꯍꯣꯏ, ꯍꯣꯏ꯫ ꯌꯦꯡꯉꯣ, ꯃꯇꯝ ꯑꯃꯗ, ꯍꯥꯏꯗꯤ ꯃꯅꯤꯄꯨꯔꯒꯤ ꯏꯃꯥꯁꯤꯡ, ꯏꯃꯥ 12ꯅ ꯀꯪꯂꯥ ꯍꯥꯏꯕꯁꯦ ꯑꯩꯈꯣꯏ ꯐ꯭ꯔꯤꯗ ꯏꯔꯝꯗꯝꯒꯤ ꯀꯪꯂꯥ ꯂꯥꯏꯐꯝ ꯑꯣꯏꯔꯒꯁꯨ ꯈꯣꯏꯔꯝꯕ ꯉꯝꯗꯗꯅ ꯂꯩꯔꯝꯕꯁꯦ, ꯇꯁꯦꯡꯅ ꯃꯅꯤꯄꯨꯔꯒꯤ ꯏꯃꯥ ꯃꯌꯥꯝ, ꯏꯃꯥ 12ꯅ ꯀꯪꯂꯥ ꯂꯥꯏꯐꯝꯂꯦꯟꯁꯦ ꯃꯁꯤ ꯑꯩꯈꯣꯏ ꯐ꯭ꯔꯤꯗ ꯍꯧꯖꯤꯛ ꯈꯣꯏꯔꯝꯖꯕ ꯉꯝꯃꯦ꯫ ꯍꯥꯏꯕꯗꯤ ꯃꯗꯨꯗ ꯂꯩꯔꯝꯕ 17 ꯑꯁꯥꯝ ꯔꯥꯏꯐꯜꯗꯨ ꯇꯥꯟꯊꯣꯛꯈꯤꯕꯗꯒꯤ꯫ ꯅꯠꯇ꯭ꯔꯥ, ꯏꯕꯨꯡꯉꯣ? ꯃꯥꯅꯤ꯫ ꯐ꯭ꯔꯤꯗ ꯍꯧꯖꯤꯛ ꯈꯣꯏꯔꯝꯖꯕ ꯉꯝꯖꯔꯦꯕ꯫ ꯑꯗꯨꯃꯥꯏꯅ ꯇꯧꯗꯅ ꯑꯩꯈꯣꯏ ꯑꯗꯨꯝ ꯉꯝꯕ ꯁꯛꯇꯤ ꯑꯗꯨꯃꯥꯏꯅ ꯇꯧꯗꯅ, ꯅꯠꯇ꯭ꯔꯒ ꯅꯨꯄꯤ ꯂꯥꯟ, ꯑꯍꯥꯟꯕ ꯅꯨꯄꯤ ꯂꯥꯟ, ꯑꯅꯤꯁꯨꯕ ꯅꯨꯄꯤ ꯂꯥꯟꯗ ꯃꯅꯤꯄꯨꯔꯒꯤ ꯏꯖꯠ ꯀꯟꯈꯤꯕ, ꯃꯅꯤꯄꯨꯔ ꯀꯟꯈꯤꯕ, ꯑꯗꯨꯃꯥꯏꯅ ꯇꯧꯗꯅꯅꯦ ꯑꯍꯨꯝꯁꯨꯕ ꯅꯨꯄꯤ ꯂꯥꯟꯒꯤꯗꯃꯛꯇ ꯑꯩꯈꯣꯏ ꯁꯣꯏꯗꯅꯃꯛ ꯊꯋꯥꯏꯅ ꯁꯦꯝ ꯁꯥꯗꯨꯅ ꯂꯩꯔꯦ꯫ ꯁꯦꯝ ꯁꯥꯗꯨꯅ ꯂꯩꯔꯦ, ꯊꯋꯥꯏꯅ ꯄꯣꯟꯊꯥ ꯄꯤꯔꯁꯨ ꯄꯤꯔꯤ꯫ ꯄꯤꯔꯅꯤ, ꯍꯣꯏ꯫ ꯑꯩ ꯗꯣꯛꯇꯔ ꯁꯨꯔꯦꯁꯇ ꯑꯃꯨꯛ ꯂꯥꯛꯆꯒꯦ꯫ ꯍꯧꯖꯤꯛꯀꯤ ꯏꯀꯨꯏ ꯀꯨꯏꯗ꯭ꯔꯤꯉꯩ, ꯍꯥꯏꯕꯗꯤ ꯉꯥꯏꯍꯥꯛꯀꯤ ꯃꯃꯥꯡꯗ ꯍꯥꯏꯖꯕ ꯇꯥꯔꯦ, ꯑꯩꯈꯣꯏꯒꯤ ꯀꯣꯀꯣꯃꯤꯅꯁꯨ ꯑꯗꯨꯒꯨꯝꯕ ꯄꯥꯎꯒꯤ ꯃꯤꯐꯝ ꯑꯃꯗ ꯉꯁꯤ ꯁꯨꯝꯕ ꯊꯣꯛꯈ꯭ꯔꯤꯕ ꯑꯩꯈꯣꯏꯒꯤ ꯕꯣꯝ ꯄꯣꯈꯥꯏꯕꯒꯤ ꯊꯧꯗꯣꯛ ꯑꯁꯤꯗꯩꯁꯤꯗ ꯈꯤꯇꯪ ꯆꯤꯡꯅꯕꯒꯤ ꯃꯑꯣꯡ ꯑꯩꯈꯣꯏ ꯎꯠꯄꯤꯈ꯭ꯔꯦ ꯍꯥꯏꯕ ꯇꯥꯔꯦ꯫ ꯍꯥꯏꯕ ꯌꯥꯗ꯭ꯔꯗꯤ ꯃꯁꯤ ꯑꯩꯈꯣꯏꯒꯤ ꯀꯣꯀꯣꯃꯤꯅ ꯆꯪꯁꯤꯜꯂꯤꯕ ꯑꯣꯔ ꯃꯅꯤꯄꯨꯔ ꯃꯤꯌꯥꯝꯅ ꯆꯪꯁꯤꯜꯂꯤꯕ ꯉꯁꯤꯒꯤ ꯁꯤꯒꯨꯝꯕ ꯇꯥꯟꯐꯝ ꯑꯁꯤ, ꯉꯁꯤꯒꯤ ꯁꯤꯒꯨꯝꯕ ꯈꯣꯡꯖꯪ ꯑꯁꯤ ꯅꯥꯊꯩꯔꯒ ꯄꯨꯕ ꯌꯥꯅꯅꯕꯒꯤ ꯑꯗꯨꯒꯨꯝꯕ ꯁꯔꯣ ꯑꯃ ꯑꯣꯏꯔꯝꯒꯅꯤ ꯍꯥꯏꯕꯁꯤ ꯀꯣꯀꯣꯃꯤꯅꯁꯨ ꯆꯤꯡꯅꯩ ꯍꯥꯏꯕꯁꯤ ꯑꯩꯈꯣꯏ ꯍꯧꯖꯤꯛꯀꯤ ꯉꯥꯏꯍꯥꯛꯀꯤ ꯃꯃꯥꯡꯗ ꯃꯁꯤ ꯑꯩꯈꯣꯏ ꯀꯣꯀꯣꯃꯤꯒꯤ ꯃꯤꯍꯨꯠꯁꯤꯡꯅ ꯐꯣꯡꯗꯣꯛꯈꯤꯕ ꯂꯩꯔꯦ ꯄꯥꯎꯒꯤ ꯃꯤꯐꯝ ꯑꯃꯗ꯫ ꯑꯩ ꯂꯥꯛꯆꯅꯤꯡꯉꯤꯁꯦ ꯗꯣꯛꯇꯔ ꯁꯨꯔꯦꯁꯇ, ꯃꯁꯤ ꯍꯣꯏ, ꯍꯥꯏꯕꯒꯤꯕꯨꯗꯤ ꯂꯣꯏ ꯍꯥꯏꯕ ꯌꯥꯕ ꯉꯥꯛꯇꯅꯤ ꯍꯥꯏꯖꯔꯒꯁꯨ, ꯀꯗꯥꯏ ꯐꯥꯎꯕ ꯃꯁꯤ ꯑꯣꯏꯊꯣꯛꯄ ꯌꯥꯕꯒꯤ ꯄꯣꯁꯤꯕꯤꯂꯤꯇꯤ ꯍꯥꯏꯒꯗ꯭ꯔꯥ, ꯃꯗꯨꯒꯤ ꯑꯦꯚꯤꯅ꯭ꯌꯨꯁꯤꯡꯁꯤ ꯂꯩ ꯂꯩꯇꯦ ꯍꯥꯏꯕꯗꯨ ꯈꯤꯇꯪ ꯊꯝꯕꯤꯕ ꯌꯥꯒꯗ꯭ꯔꯥ? ꯌꯥꯝ ꯂꯨꯕ ꯀꯣꯏꯁꯟ ꯍꯥꯏꯇꯥꯔꯦꯀꯣ꯫ ꯄꯣꯁꯤꯕꯤꯂꯤꯇꯤꯗꯤ ꯂꯣꯏ ꯂꯩ꯫ ꯑꯦꯕ꯭ꯔꯤ, ꯑꯩ ꯉꯁꯥꯏ ꯑꯍꯥꯟꯕ ꯍꯥꯏꯖꯈꯤꯕꯗꯣ꯫ ꯍꯣꯏ꯫ ꯑꯗꯨ ꯕꯦꯁꯤꯀꯦꯂꯤ ꯁꯦꯀꯦꯟꯒꯤꯁꯦ, ꯁꯤꯗꯤ ꯑꯩ ꯉꯁꯥꯏ ꯁꯤꯚꯤꯂꯤꯌꯟꯒꯤ ꯒ꯭ꯔꯨꯞꯇ ꯆꯤꯜꯂꯕ ꯖꯒꯥꯗ, ꯑꯥꯔꯃꯤꯗ ꯅꯠꯇꯕꯅꯤꯅ, ꯂꯩꯕ ꯖꯒꯥ ꯃꯐꯝ ꯅꯠꯇꯕꯅꯤꯅꯀꯣ, ꯑꯦꯟ ꯕꯦꯁꯤꯀꯦꯂꯤ ꯃꯅꯤꯄꯨꯔ ꯄꯨꯂꯤꯁ ꯁꯣꯛꯏꯕꯅꯤꯅ, ꯑꯩ ꯉꯁꯥꯏ ꯍꯥꯏꯖꯈꯤꯕ ꯚꯦꯂꯤ ꯕꯦꯁ ꯀꯥꯡꯕꯨ, ꯏꯆꯤꯟ ꯏꯅꯥꯎꯁꯤꯡꯅ ꯇꯧꯕꯗꯤꯀꯣ꯫ ꯑꯗꯨꯕꯨꯗꯤ ꯑꯗꯨꯗꯤ ꯑꯣꯜꯃꯣꯁ ꯑꯣꯏꯗꯦ ꯍꯥꯏꯅ ꯑꯩ ꯈꯟꯖꯩ꯫ ꯑꯗꯨ ꯑꯇꯣꯞꯄ ꯀꯥꯡꯕꯨ ꯈꯔꯅ ꯒꯣꯔꯃꯦꯟ ꯁꯥꯏꯠꯇꯩꯁꯨ ꯇꯧꯕ ꯇꯧꯗꯕ ꯀꯅꯥꯅꯒꯤ ꯅꯠꯇꯕ꯫ ꯒꯣꯔꯃꯦꯟ ꯁꯥꯏꯠꯇꯩꯁꯨ, ꯌꯦꯁ꯫ ꯃꯥꯒꯤ ꯆꯪꯁꯤꯜꯂꯛꯏꯕ ꯇꯧꯔꯝꯕꯕꯨ ꯑꯣꯏꯔꯁꯅꯨ, ꯇꯧꯔꯝꯗꯕꯕꯨ ꯑꯣꯏꯔꯁꯅꯨ, ꯑꯩꯈꯣꯏꯒꯤ ꯆꯪꯁꯤꯜꯂꯤꯕ ꯀꯣꯀꯣꯃꯤꯒꯤ ꯈꯣꯡꯖꯪꯁꯤ ꯅꯥꯊꯩꯅꯅꯕ ꯍꯥꯏꯕꯁꯤꯗꯩꯁꯤꯗ ꯀꯔꯤ ꯐꯥꯎꯕꯤꯒꯦ ꯍꯥꯏꯕꯁꯤ? ꯑꯗꯨꯗꯤ ꯆꯨꯝꯃꯦ꯫ ꯆꯨꯝꯃꯦ ꯍꯥꯏꯕꯗꯤ ꯁꯤꯗ ꯅꯠꯇꯦ, ꯉꯁꯥꯏꯒꯤ ꯑꯥꯔꯃꯤꯒꯤꯗꯣ꯫ ꯑꯥꯔꯃꯤꯒꯤꯗꯨꯗꯤ ꯑꯩ ꯉꯁꯥꯏ ꯄꯣꯖꯤꯇꯤꯚ ꯚ꯭ꯌꯨꯗ ꯑꯩꯈꯣꯏ ꯌꯥꯗꯦ ꯑꯗꯨ ꯎꯠꯄ ꯃꯥꯜꯂꯦꯀꯣ꯫ ꯍꯟꯗꯛꯀꯤꯁꯤꯃꯗꯤ ꯑꯗꯨꯒꯤ ꯄꯣꯁꯤꯕꯤꯂꯤꯇꯤ ꯌꯥꯝ ꯆꯥꯎꯅ ꯂꯩ꯫ ꯑꯗꯨꯕꯨ ꯄꯣꯁꯤꯕꯤꯂꯤꯇꯤꯒꯤ ꯋꯥꯅꯤꯀꯣ꯫ ꯑꯗꯨꯅꯅꯦ ꯑꯩꯅ ꯒꯣꯔꯃꯦꯟꯅ ꯌꯥꯝ ꯊꯨꯅ ꯊꯤꯒꯠꯂꯒ ꯀꯔꯝꯍꯥꯏꯅ ꯇꯧꯕꯅꯣ, ꯋꯤꯗꯤꯟ 2-3 ꯗꯦꯖꯗ ꯃꯌꯥꯝꯗ ꯆꯤꯐ ꯃꯤꯅꯤꯁꯇꯔꯅ, ꯒꯣꯔꯃꯦꯟꯅ ꯌꯥꯝ ꯊꯨꯅ ꯑꯩꯈꯣꯏꯗ ꯈꯪꯍꯟꯕꯤꯌꯨ, ꯃꯗꯨꯒꯤ ꯀ꯭ꯂꯥꯎꯗ ꯃꯌꯥꯝꯁꯤ ꯂꯩꯇꯅꯕ ꯍꯥꯏꯅ ꯑꯩ ꯉꯁꯥꯏ ꯑꯍꯥꯟꯕꯗ ꯑꯩꯅ ꯄꯟꯖꯈ꯭ꯔꯤꯗꯣ꯫ ꯍꯣꯏ, ꯍꯣꯏ꯫ ꯃꯁꯤ ꯌꯥꯝ ꯊꯨꯅ ꯈꯪꯍꯟꯐꯝ ꯊꯣꯛꯑꯦ ꯍꯥꯏꯖꯔꯤꯕ꯫ ꯍꯣꯏ꯫ ꯑꯣꯖꯥ ꯆꯥꯎꯕꯤꯗꯤ ꯀꯔꯤ ꯃꯤꯠꯌꯦꯡ ꯊꯝꯕꯤ? ꯍꯧꯖꯤꯛꯀꯤ ꯀꯣꯀꯣꯃꯤꯅ ꯐꯣꯡꯗꯣꯛꯄꯤꯈꯤꯕ, ꯀꯣꯀꯣꯃꯤꯒꯤ ꯆꯪꯁꯤꯜꯂꯤꯕ ꯁꯤꯒꯨꯝꯕ ꯈꯣꯡꯖꯪ, ꯃꯤꯌꯥꯝꯒꯤ ꯈꯣꯡꯖꯪꯁꯦ ꯅꯥꯊꯩꯕ ꯌꯥꯅꯅꯕꯒꯤ ꯁꯔꯨꯛ ꯑꯃ ꯌꯥꯎꯕ꯭ꯔꯥ ꯍꯥꯏꯕꯁꯤ ꯆꯤꯡꯅꯕ ꯂꯩ ꯍꯥꯏꯕꯁꯤꯗꯩꯁꯤꯗ ꯀꯔꯤ ꯔꯤꯌꯦꯛꯁꯟ ꯄꯤꯕꯤꯅꯤꯡꯉꯤ, ꯀꯔꯤ ꯀꯃꯦꯟ ꯄꯤꯕꯤꯅꯤꯡꯉꯤ? ꯑꯩꯒꯤ ꯃꯣꯠꯇꯗꯤ ꯃꯁꯤꯒꯤꯁꯤ ꯏꯟꯚꯦꯁꯇꯤꯒꯦꯠ ꯇꯧꯒꯗꯧꯕ ꯗꯤꯄꯥꯔꯠꯃꯦꯟꯇꯨꯅ ꯆꯞ ꯆꯥꯅ ꯏꯟꯚꯦꯁꯇꯤꯒꯦꯠ ꯇꯧꯔꯀꯥꯟꯁꯤꯗ ꯂꯪꯂꯥ ꯂꯪꯖꯤꯡ ꯐꯖꯅ ꯄꯨꯊꯣꯛꯑꯀꯥꯟꯗ ꯃꯤꯌꯥꯝ ꯃꯥꯡꯗ ꯊꯝꯒꯗꯕꯅꯦꯕ꯫ ꯍꯥꯏꯕꯗꯤ ꯕꯣꯝ ꯄꯨꯔꯛꯏꯕ ꯅꯨꯄꯥꯗꯨꯅ ꯁꯤꯅꯤ, ꯅꯠꯇ꯭ꯔꯒ ꯁꯥꯕꯅ ꯁꯤ ꯁꯥꯕꯅꯤ, ꯑꯟꯗꯔ ꯃꯥꯅ ꯍꯥꯏꯔꯀꯥꯟꯗ ꯇꯧꯕꯅꯤ ꯍꯥꯏꯕꯒꯤ ꯄꯣꯠꯁꯦ ꯃꯌꯥꯝ ꯃꯃꯥꯡꯗꯁꯨ ꯄ꯭ꯔꯦꯁ ꯀꯣꯟꯐꯔꯦꯟꯁ ꯃꯌꯥꯝꯗ ꯄꯨꯂꯤꯁ ꯃꯌꯥꯝꯁꯨ ꯎꯠꯈꯤꯕ ꯂꯩꯔꯦ꯫ ꯍꯣꯏ꯫ ꯑꯗꯨꯕꯨ ꯑꯇꯣꯞꯄ ꯀꯔꯤꯒꯨꯝꯕ ꯑꯩꯈꯣꯏꯒꯤ ꯂꯥꯜꯍꯧꯔꯤꯕ ꯑꯩꯈꯣꯏꯒꯤ ꯑꯦꯛꯁꯇ꯭ꯔꯤꯃꯤꯁ ꯑꯟꯗꯔꯒ꯭ꯔꯥꯎꯟ ꯂꯩꯔꯤꯕ ꯃꯤꯁꯤꯡꯅꯁꯨ ꯀꯔꯤꯒꯨꯝꯕ ꯇꯧꯔꯛ ꯇꯥꯔꯒꯁꯨ ꯀ꯭ꯂꯦꯝ ꯇꯧꯔꯛꯏ꯫ ꯀ꯭ꯂꯦꯝ ꯇꯧꯔꯛꯏ, ꯍꯣꯏ꯫ ꯑꯩꯈꯣꯏꯅ ꯇꯧꯕꯅꯤ, ꯁꯤ ꯁꯨꯃꯥꯏꯅ ꯇꯧꯅꯤ, ꯑꯗꯨꯝ ꯑꯩꯈꯣꯏ ꯄ꯭ꯔꯦꯁꯇ ꯂꯩꯕ ꯊꯦꯡꯅꯖꯩꯗꯅ꯫ ꯍꯣꯏ꯫ ꯁꯤꯒꯤ ꯃꯇꯥꯡꯁꯤ ꯍꯧꯖꯤꯛꯁꯨ ꯀ꯭ꯂꯦꯝꯁꯨ ꯂꯥꯛꯇ꯭ꯔꯤ꯫ ꯂꯥꯛꯇ꯭ꯔꯤ꯫ ꯑꯗꯨꯒ ꯈꯪꯁꯨ ꯈꯪꯗ꯭ꯔꯤ꯫ ꯁꯤ ꯃꯇꯥꯡꯁꯤꯗ ꯑꯩꯈꯣꯏꯅ ꯑꯦꯅꯤ ꯄ꯭ꯔꯤꯑꯦꯝꯇꯤꯚ ꯑꯣꯏꯕ ꯋꯥꯍꯩ ꯑꯃ ꯍꯥꯏꯔꯨ ꯀꯥꯟꯁꯤꯗ ꯑꯗꯨꯗꯤ ꯇꯨ ꯑꯔꯂꯤ ꯍꯥꯏꯅ ꯈꯟꯖꯩꯕ, ꯑꯩꯅ ꯈꯟꯖꯕꯗ꯫ Okay, okay. ꯑꯗꯨꯕꯨ ꯑꯩꯈꯣꯏꯒꯤ ꯀꯔꯤ ꯍꯥꯏꯇꯥꯔꯦ, ꯀꯣꯚꯔꯠ ꯑꯣꯄꯔꯦꯁꯟ ꯍꯥꯏꯇꯥꯔꯦ, ꯑꯩꯈꯣꯏꯒꯤ ꯇꯣꯉꯥꯟ ꯇꯣꯉꯥꯟꯕ ꯗꯤꯞ ꯁ꯭ꯇꯦꯠꯇ ꯑꯣꯄꯔꯦꯠ ꯇꯧꯔꯤꯕ ꯃꯤ ꯃꯌꯥꯝ ꯑꯃ ꯂꯩꯔꯝꯒꯅꯤ꯫ ꯑꯩꯈꯣꯏꯁꯨ ꯑꯗꯨꯃꯛꯀꯤ ꯅꯣꯂꯦꯖꯃꯛꯇꯤ ꯂꯩꯖꯗ꯭ꯔꯦ꯫ ꯑꯗꯣ ꯈꯤꯇꯪ ꯇꯁꯦꯡꯅ ꯍꯥꯏꯀꯥꯟꯗ ꯀꯣꯚꯔꯠ ꯑꯣꯄꯔꯦꯁꯟꯗ ꯇꯧꯕ ꯌꯥꯕ ꯄꯣꯠ ꯃꯌꯥꯝ ꯑꯃ ꯂꯩꯔꯝꯒꯅꯤ, ꯇꯧꯔꯝꯕꯁꯨ ꯃꯌꯥꯝ ꯑꯃ ꯂꯩꯔꯝꯒꯅꯤ꯫ ꯁꯤꯒꯤꯃꯛꯇꯗꯤ ꯑꯩꯈꯣꯏꯅ ꯑꯗꯨꯛ ꯍꯦꯟꯅ ꯈꯪꯉꯨꯗꯕꯅꯤꯅ ꯑꯗꯨꯕꯨꯗꯤ ꯍꯥꯏꯕꯗꯤ ꯂꯨꯏ꯫ ꯕꯠ ꯑꯩꯅ ꯂꯥꯛꯆꯔꯤꯕ ꯄꯣꯏꯟꯠꯇꯨꯗꯤ ꯀ꯭ꯔꯥꯏꯝ ꯑꯃ ꯊꯣꯛꯑꯦ ꯇꯥꯔꯒꯗꯤ ꯏꯟꯚꯦꯁꯇꯤꯒꯦꯠ ꯇꯧꯗꯣꯏꯁꯦ ꯀꯅꯥꯅ ꯇꯧꯒꯗꯕꯅꯣ? ꯃꯥꯅꯦ꯫ ꯑꯗꯨꯒꯤ ꯗꯤꯄꯥꯔꯠꯃꯦꯟ, ꯍꯣꯝ ꯗꯤꯄꯥꯔꯠꯃꯦꯟꯠꯀꯤ ꯃꯈꯥꯗ ꯂꯩꯔꯤꯕ ꯃꯥꯒꯤ ꯔꯤꯁꯣꯔꯁꯦꯁ ꯃꯌꯥꯝꯗꯨ ꯆꯤꯡꯁꯤꯜꯂꯀꯥꯟꯁꯤꯗ ꯉꯁꯥꯏꯒꯤ ꯚꯤꯗꯤꯑꯣ ꯐꯨꯇꯦꯖ ꯑꯃ ꯊꯣꯛꯂꯤ ꯕꯣꯝ ꯄꯣꯈꯥꯏꯕꯒꯤ, CCTVꯒꯤ ꯀꯦꯃꯦꯔꯥꯗꯨꯅ ꯀꯔꯤꯒꯨꯝꯕ ꯑꯣꯄꯔꯦꯁꯅꯦꯜ ꯑꯣꯏꯇꯥꯔꯒꯗꯤ ꯃꯗꯨꯏꯗꯣ ꯐꯖꯅ ꯗꯥꯏꯁꯦꯛ ꯇꯧꯔꯀꯥꯟꯗ ꯄꯨꯡ ꯀꯌꯥꯗ ꯀꯅꯥ ꯆꯪꯉꯤ, ꯄꯨꯡ ꯀꯌꯥꯗ ꯀꯅꯥ ꯂꯥꯛꯈꯤꯒꯦ, ꯅꯨꯡꯗꯥꯡ ꯄꯨꯡ ꯀꯌꯥꯗ ꯂꯥꯛꯈꯤ, ꯂꯣꯏꯅꯃꯛ ꯗꯥꯏꯁꯦꯛ ꯇꯧꯕ ꯌꯥꯕ ꯉꯥꯛꯇꯅꯦꯕ꯫ ꯃꯥꯅꯦ꯫ If the CCTV cameras are operable, but ꯕꯖꯥꯔ ꯃꯅꯨꯡꯗ CCTV ꯀꯦꯃꯦꯔꯥꯁꯦ 1000 ꯂꯣꯝ ꯂꯩꯔꯝꯒꯅꯦꯕ꯫ ꯃꯥꯅꯦ꯫ ꯑꯗꯨꯒꯤ ꯄꯣꯠꯇꯨꯗ ꯐꯖꯅ ꯌꯦꯡꯉꯀꯥꯟꯁꯤꯗ ꯀꯅꯥꯅ ꯊꯅꯝꯕꯅꯣ, ꯅꯨꯄꯥꯗꯣ ꯀꯔꯤ ꯃꯥꯟꯒꯦ, ꯀꯔꯤ ꯀꯨꯆꯨ ꯇꯧꯏ, ꯈꯪꯕ ꯈꯔꯗꯤ ꯑꯗꯨꯝ ꯉꯝꯒꯗ꯭ꯔꯥ ꯍꯥꯏꯅ ꯑꯩꯅ ꯈꯟꯖꯩ꯫ And I think ꯄꯨꯂꯤꯁꯅꯁꯨ ꯑꯗꯨꯝ ꯇ꯭ꯔꯥꯏ ꯇꯧꯔꯝꯒꯅꯤꯅ ꯈꯜꯂꯤꯀꯣ꯫ ꯍꯣꯏ, ꯍꯣꯏ, ꯀꯩꯅꯣꯗ ꯑꯗꯨꯃꯛꯀꯤ ꯑꯣꯏꯅ꯫ ꯌꯥꯝꯅ ꯐꯖꯗꯕ ꯊꯧꯑꯣꯡ ꯑꯃꯅꯤ ꯍꯥꯏꯇꯥꯔꯦ꯫ ꯏꯟ ꯗ ꯍꯥꯔꯠ ꯑꯣꯐ ꯏꯝꯐꯥꯜꯗ ꯁꯨꯃꯥꯏꯅ ꯄꯣꯈꯥꯏꯍꯟꯕ ꯍꯥꯏꯁꯤꯗꯤ ꯑꯩꯈꯣꯏ ꯄ꯭ꯔꯖꯥ ꯑꯩꯈꯣꯏꯒꯤꯁꯨ ꯃꯤꯄꯥꯏꯅꯕ ꯑꯃ ꯊꯣꯛꯑꯦ ꯍꯥꯏꯇꯥꯔꯗꯤ, ꯑꯩꯅ ꯀꯔꯤꯒꯨꯝꯕ ꯂꯦꯞꯄꯤ ꯖꯒꯥꯁꯦ ꯄꯣꯈꯥꯏꯔꯛ ꯇꯥꯔꯒꯗꯤ ꯑꯩꯁꯨ ꯑꯗꯨꯝ ꯆꯠꯈꯤꯕ ꯐꯤꯕꯝꯅꯦ꯫ ꯀꯩꯅꯣꯗ ꯕꯣꯝ ꯍꯥꯏꯕꯁꯤꯗꯤ ꯃꯥꯅꯦ꯫ ꯅꯣꯡꯃꯩ ꯃꯔꯨꯗꯧꯅ ꯑꯩꯈꯣꯏꯒꯤ ꯇꯥꯔꯒꯦꯠ ꯑꯃꯗ ꯂꯥꯛꯄ ꯄꯥꯟꯗꯧ ꯅꯠꯇꯦ꯫ ꯅꯠꯇꯦ, ꯃꯥꯅꯦ꯫ ꯃꯥꯒꯤꯗꯤ ꯑꯉꯥꯡꯂ ꯑꯍꯜꯂ ꯑꯗꯒꯤ ꯁꯤꯚꯤꯜ ꯑꯣꯔꯒꯅꯥꯏꯖꯦꯁꯟ ꯌꯥꯎꯕ꯭ꯔꯥ ꯅꯠꯇ꯭ꯔꯒ ꯄꯥꯎꯃꯤꯔꯁꯨ ꯑꯃꯨꯛ ꯈꯪꯉꯣꯏ, ꯄꯨꯂꯤꯁꯇꯁꯨ꯫ ꯑꯗꯨꯅ ꯁꯤꯒꯤ ꯄꯣꯠꯁꯤꯗꯤ ꯑꯩꯅ ꯉꯁꯥꯏ ꯍꯥꯏꯖꯔꯤꯕ ꯄꯣꯠꯇꯨꯅꯦ꯫ ꯇꯧꯔꯀꯥꯟꯁꯤꯗ, ꯊꯣꯛꯈ꯭ꯔꯀꯥꯟꯁꯤꯗ, ꯗꯦꯃꯦꯖ ꯊꯣꯛꯑꯀꯥꯟꯁꯤꯗ ꯂꯥꯛꯄ ꯄꯔꯤꯡ ꯑꯃꯅ ꯑꯃꯅꯤ꯫ ꯑꯗꯨꯗꯤ ꯅꯦꯆꯔꯦꯜ ꯀꯣꯔꯁ ꯑꯣꯐ ꯏꯟꯚꯦꯁꯇꯤꯒꯦꯁꯟꯗ ꯂꯩꯖꯒꯗꯕꯅꯤ꯫ ꯊꯣꯛꯍꯜꯂꯣꯏꯗꯒꯦ ꯍꯥꯏꯗꯤ ꯄ꯭ꯔꯤꯚꯦꯟꯇꯤꯞ ꯃꯦꯖꯔꯁꯇꯨꯅꯦꯕ ꯑꯩꯅ ꯍꯥꯏꯖꯔꯤꯁꯤꯗꯤ꯫ ꯍꯣꯏ꯫ Main thing is like how to take up preventive measuresꯇꯨꯅꯦꯕ꯫ ꯄꯨꯂꯤꯁꯀꯤ ꯍꯧꯖꯤꯛꯀꯤ ꯉꯁꯥꯏꯒꯤ MHAꯗꯒꯤ ꯊꯥꯗꯔꯤꯕ ꯄꯩꯁꯥ in terms of crores ꯍꯥꯏꯇꯥꯔꯦ, ꯀ꯭ꯔꯣꯔꯁꯁꯤ ꯊꯥꯗꯔꯤꯁꯦ ꯑꯩꯈꯣꯏꯒꯤ ꯄꯨꯂꯤꯁ ꯃꯣꯗꯔꯅꯥꯏꯖꯦꯁꯟꯒꯤꯅꯤꯀꯣ꯫ ꯄꯨꯂꯤꯁ ꯃꯣꯗꯔꯅꯥꯏꯖꯦꯁꯟꯁꯤꯗ ꯀꯌꯥꯝ ꯐꯖꯅ ꯏꯟꯇꯦꯂꯤꯖꯦꯟꯁ ꯗꯤꯄꯥꯔꯠꯃꯦꯟꯠꯀꯤꯁꯤꯗ ꯑꯩꯈꯣꯏꯒꯤ ꯃꯦꯁꯤꯅꯔꯤ, ꯇꯦꯛꯅꯤꯀꯦꯜ ꯄꯣꯠ ꯑꯣꯏꯕ ꯃꯌꯥꯝ, ꯑꯗꯒꯤ ꯃꯣꯏꯒꯤ, ꯐꯣꯔ ꯑꯦꯛꯖꯥꯝꯄꯜ, ꯄꯨꯂꯤꯁꯀꯤ ꯍꯥꯏꯕꯤꯔꯣ, ꯊꯥꯎ ꯍꯥꯏꯕꯤꯔꯣꯅꯦ꯫ ꯊꯥꯎ ꯃꯣꯏꯒꯤ ꯏꯟꯚꯦꯁꯇꯤꯒꯦꯠ ꯇꯧꯕ ꯆꯠꯅꯕꯗ ꯅꯣꯡꯃꯗ ꯂꯤꯇꯔ 2ꯈꯛ ꯄꯤꯔꯝꯒꯅꯤ꯫ How far will that cover? ꯍꯣꯏ꯫ ꯃꯣꯏꯒꯤ ꯁꯣꯔꯁ ꯃꯅꯤ ꯄꯤꯔꯤꯕ꯭ꯔꯥ? ꯑꯩꯈꯣꯏꯅ ꯁꯨꯝ ꯕꯣꯝ ꯑꯃ ꯐꯨꯝꯗꯣꯔꯦ ꯅꯠꯇ꯭ꯔꯒ ꯁꯨꯃꯥꯏꯅ ꯇꯧꯗꯅ ꯃꯤ ꯑꯃ ꯍꯥꯠꯇꯣꯔꯦ, ꯁꯣꯔꯁ ꯀꯥꯏꯅꯁꯨ ꯂꯩꯅꯔꯤ꯫ ꯁꯣꯔꯁꯇꯨꯒꯤ ꯆꯞ ꯆꯥꯕ ꯃꯥꯒꯤ ꯇꯧꯐꯝ ꯊꯣꯛꯄ ꯇꯧꯕꯤꯔꯤꯕ꯭ꯔꯥ? ꯁꯤꯒꯤ ꯃꯌꯥꯝ ꯑꯃ ꯊꯤꯖꯤꯟꯕ ꯑꯃꯁꯨ ꯗꯔꯀꯥꯔ ꯂꯩꯕ꯭ꯔꯥ ꯍꯥꯏꯅ ꯈꯜꯂꯦꯕ꯫ ꯕꯠ ꯑꯟꯐꯣꯔꯆꯨꯅꯦꯠꯂꯤ RTI ꯃꯈꯥꯗꯗꯤ ꯑꯗꯨꯒꯨꯝꯕ ꯄ꯭ꯔꯣꯕꯤꯖꯟ ꯃꯌꯥꯝꯁꯨ ꯂꯩꯇꯦꯕ, ꯑꯩꯈꯣꯏꯅ ꯊꯤꯒꯠꯅꯤꯡ ꯇꯥꯔꯒꯁꯨ꯫ ꯕꯠ ꯑꯦꯖꯨꯝꯁꯟꯗ ꯂꯣꯏꯅ ꯆꯠꯂꯨꯕꯁꯨ ꯂꯥꯟꯒꯅꯤꯅ ꯈꯜꯂꯦ꯫ ꯂꯥꯟꯒꯅꯤ ꯍꯥꯏ꯫ ꯍꯧꯖꯤꯛꯃꯛꯀꯤ ꯑꯣꯏꯅ ꯍꯥꯏꯕ ꯇꯥꯔꯦ꯫ ꯑꯣꯖꯥ ꯆꯥꯎꯕꯁꯨ ꯊꯝꯕꯤꯔꯤ, ꯑꯗꯨꯒ ꯗꯣꯛꯇꯔ ꯁꯨꯔꯦꯁꯅꯁꯨ ꯊꯝꯕꯤꯔꯤ ꯍꯥꯏ ꯇꯥꯔꯦ꯫ It's too early to say anything as of now ꯍꯥꯏꯕꯗꯨꯅꯤ꯫ ꯃꯔꯝꯗꯤ ꯃꯁꯤꯗ ꯄ꯭ꯔꯤꯂꯤꯃꯤꯅꯔꯤ ꯏꯟꯚꯦꯁꯇꯤꯒꯦꯁꯟ, ꯑꯩꯈꯣꯏꯒꯤ ꯏꯟꯇꯦꯂꯤꯖꯦꯟꯁꯀꯤ ꯑꯣꯏꯕ ꯑꯣꯔ ꯁꯦꯀ꯭ꯌꯨꯔꯤꯇꯤ ꯐꯣꯔꯁꯦꯁꯀꯤ ꯑꯣꯏꯕ ꯃꯣꯏꯒꯤ ꯊꯤꯖꯤꯟꯕꯒꯤ ꯊꯕꯛ ꯇꯧꯔꯤꯕꯅꯤꯅ, ꯃꯗꯨ ꯍꯣꯏ, ꯀꯣꯀꯣꯃꯤꯅ ꯐꯣꯡꯗꯣꯔꯛꯏꯁꯤꯁꯨ ꯉꯁꯥꯏꯒꯤ ꯆꯤꯡꯅꯩ ꯍꯥꯏꯕꯅꯤ, ꯇꯧꯔꯝꯒꯅꯤ ꯍꯥꯏꯕꯃꯛ ꯅꯠꯇ꯭ꯔꯤ ꯍꯥꯏ ꯇꯥꯔꯦ꯫ ꯍꯥꯏꯕꯗꯤ ꯄꯣꯁꯤꯕꯤꯂꯤꯇꯤꯗꯨ ꯃꯌꯥꯝ ꯑꯃ ꯂꯩꯕꯅꯤꯅ ꯃꯗꯨꯃꯛꯁꯨ ꯑꯩꯈꯣꯏꯅꯁꯨ ꯌꯦꯡꯗꯕ ꯌꯥꯗꯕ꯫ ꯕꯠ ꯑꯦꯖ ꯑꯣꯐ ꯅꯥꯎ ꯑꯩꯈꯣꯏꯅ ꯀꯔꯤꯝꯇ ꯍꯥꯏꯕ ꯉꯝꯗ꯭ꯔꯤ, ꯃꯁꯤ ꯀꯅꯥꯅ ꯇꯧꯍꯟꯕꯅꯣ, ꯀꯔꯤꯕꯨ ꯇꯧꯍꯟꯕꯅꯣ꯫ ꯇꯧꯕꯇꯕꯨ ꯑꯃꯅꯕꯨ ꯇꯧꯕ ꯑꯣꯏꯁꯅꯨ, ꯑꯃꯅꯕꯨ ꯇꯧꯕ ꯑꯣꯏꯁꯅꯨ, ꯂꯩꯔꯤꯕ ꯉꯁꯤꯒꯤ ꯇꯥꯟꯐꯝ ꯑꯁꯤꯗꯗꯤ ꯃꯁꯤ ꯈꯤꯇꯪ ꯃꯇꯥꯡ ꯆꯥꯗꯕ꯭ꯔꯥ ꯍꯥꯏꯕꯁꯤꯗꯤ ꯑꯩꯈꯣꯏ ꯄꯨꯝꯅꯃꯛꯅ ꯈꯟꯅꯕ ꯉꯥꯛꯇꯅꯤ꯫ ꯕ꯭ꯔꯦꯛꯇ ꯂꯧꯃꯤꯟꯅꯈꯤꯒꯦ꯫ ꯕ꯭ꯔꯦꯛꯀꯤ ꯃꯇꯨꯡꯗ ꯃꯈꯥ ꯇꯥꯅ ꯃꯁꯤꯒꯤ ꯊꯧꯗꯣꯛꯁꯤꯅ ꯀꯔꯤ ꯀꯔꯝꯕ ꯏꯝꯄꯦꯛ, ꯉꯁꯤꯒꯤ ꯆꯪꯁꯤꯜꯂꯤꯕ ꯈꯣꯡꯖꯪ, ꯉꯁꯤꯒꯤ ꯂꯩꯔꯤꯕ ꯐꯤꯕꯝꯁꯤꯗ ꯀꯔꯤ ꯀꯔꯝꯕ ꯑꯗꯨꯒꯨꯝꯕ ꯈꯨꯗꯣꯡꯆꯥꯕ ꯆꯥꯗꯕ ꯄꯤꯔꯛꯈꯤꯒꯦ ꯑꯗꯨ ꯅꯩꯅꯖꯈꯤꯒꯦ꯫ ꯕ꯭ꯔꯦꯛ ꯑꯝꯇꯪ ꯂꯧꯃꯤꯟꯅꯔꯤ꯫ ꯑꯣꯛꯆꯔꯤ꯫ ꯑꯗꯣꯝꯅ ꯃꯤꯠꯌꯦꯡ ꯇꯥꯕꯤꯔꯤꯕꯁꯤ ꯇꯥꯏꯝꯁ ꯑꯣꯐ ꯃꯅꯤꯄꯨꯔꯒꯤ ꯇꯣꯀꯤꯡ ꯄꯣꯏꯟꯠꯅꯤ꯫ ꯇꯣꯀꯤꯡ ꯄꯣꯏꯟꯠꯇ ꯉꯁꯤ ꯑꯩꯈꯣꯏꯅ ꯈꯟꯅꯖꯔꯝꯂꯤꯕꯁꯤ ꯉꯁꯤ ꯑꯌꯨꯛ ꯑꯩꯈꯣꯏꯒꯤ ꯊꯪꯒꯥꯜ ꯕꯖꯥꯔꯒꯤ ꯁꯅꯤ ꯃꯟꯗꯤꯔ ꯃꯃꯥꯡꯃꯛꯇ ꯑꯩꯈꯣꯏꯒꯤ ꯄꯣꯛꯈꯥꯏꯈꯤꯕ ꯑꯗꯨꯒꯨꯝꯕ ꯕꯣꯝ ꯍꯥꯏꯕ ꯇꯥꯔꯦ, ꯃꯗꯨꯒꯤ ꯃꯇꯨꯡꯗ ꯂꯩꯉꯥꯛꯅ ꯃꯥꯒꯤ ꯂꯧꯈꯠꯂꯛꯄ ꯈꯣꯡꯊꯥꯡ ꯑꯃꯒꯤ ꯃꯇꯨꯡ ꯏꯟꯅ ꯃꯗꯨꯒꯤ ꯆꯦꯟꯅꯔꯤꯕ ꯃꯤꯁꯤꯡꯗꯨ ꯊꯤꯕ ꯌꯥꯕ, ꯐꯥꯕ ꯌꯥꯕ ꯑꯗꯨꯒꯨꯝꯕ ꯏꯟꯐꯣꯔꯃꯦꯁꯟ ꯄꯤꯕ ꯃꯇꯝꯗ ꯑꯩꯈꯣꯏ ꯔꯤꯋꯥꯔꯗ, ꯂꯨꯄꯥ ꯂꯥꯈ 1ꯒꯤ ꯔꯤꯋꯥꯔꯗ ꯄꯤꯒꯅꯤ ꯀꯥꯏꯅꯁꯨ ꯂꯥꯎꯊꯣꯛꯈꯤꯕ ꯂꯩꯔꯦ꯫ ꯑꯗꯨꯒ ꯃꯁꯤꯃꯛ ꯑꯩꯈꯣꯏꯅ ꯍꯧꯖꯤꯛ ꯅꯩꯅꯖꯔꯝꯂꯤꯁꯤ ꯌꯥꯝꯅ ꯃꯇꯥꯡ ꯆꯥꯗꯕ ꯍꯥꯏꯕ ꯇꯥꯔꯦ꯫ ꯀꯔꯝꯕ ꯁ꯭ꯇꯦꯠ ꯑꯦꯛꯇꯔꯕꯨ ꯑꯣꯏꯁꯅꯨ, ꯅꯣꯟ ꯁ꯭ꯇꯦꯠ ꯑꯦꯛꯇꯔꯕꯨ ꯑꯣꯏꯁꯅꯨ, ꯑꯃꯅꯕꯨ ꯇꯧꯕ ꯑꯣꯏꯁꯅꯨ, ꯑꯃꯅꯕꯨ ꯇꯧꯕ ꯑꯣꯏꯁꯅꯨ, ꯑꯗꯨꯕꯨ ꯂꯩꯔꯤꯕ ꯍꯧꯖꯤꯛ ꯃꯅꯤꯄꯨꯔꯒꯤ ꯐꯤꯕꯝꯁꯤꯗꯗꯤ ꯃꯇꯥꯡ ꯈꯤꯇꯪ ꯆꯥꯗꯕ꯭ꯔꯥ ꯍꯥꯏꯕꯗꯨꯅꯤ ꯑꯩꯈꯣꯏꯅ ꯊꯝꯖꯔꯤꯁꯦ꯫ ꯑꯩ ꯕ꯭ꯔꯦꯛꯀꯤ ꯃꯇꯨꯡꯗ ꯏꯃꯥꯗ ꯑꯃꯨꯛ ꯂꯥꯛꯆꯒꯦ꯫ ꯏꯃꯥ, ꯉꯁꯤ ꯑꯩꯈꯣꯏ ꯉꯁꯥꯏ ꯑꯣꯖꯥ ꯆꯥꯎꯕꯁꯨ ꯑꯩꯈꯣꯏꯅ ꯍꯪꯖꯈꯤꯕꯗꯨꯅꯤ, ꯀꯣꯀꯣꯃꯤꯒꯤ ꯑꯗꯨꯒꯨꯝꯕ ꯄ꯭ꯔꯦꯁ ꯃꯤꯠꯇꯨꯗ ꯐꯣꯡꯗꯣꯛꯄꯤꯈꯤꯕ ꯋꯥꯐꯝ ꯍꯥꯏꯕ ꯇꯥꯔꯦ, ꯃꯁꯤ ꯀꯅꯥꯅ ꯇꯧꯕꯅꯣ, ꯀꯅꯥꯅ ꯇꯧꯕꯅꯣ ꯍꯥꯏꯕꯗꯨꯃ ꯑꯩꯈꯣꯏ ꯃꯗꯨꯃ ꯊꯝꯈ꯭ꯔꯁꯤ꯫ ꯑꯗꯨꯃꯛꯄꯨ ꯑꯃꯅꯕꯨ ꯇꯧꯕ ꯑꯣꯏꯔꯁꯨ, ꯑꯃꯅꯕꯨ ꯇꯧꯕ ꯑꯣꯏꯔꯁꯨ, ꯀꯣꯀꯣꯃꯤꯅ ꯆꯪꯁꯤꯜꯂꯤꯕ ꯈꯣꯡꯖꯪꯁꯤ ꯅꯥꯊꯩꯅꯅꯕꯒꯤ ꯊꯑꯣꯏꯅ ꯊꯑꯣꯏ ꯁꯤꯜꯂꯕ꯭ꯔꯥ ꯍꯥꯏꯕꯁꯤ ꯆꯤꯡꯅꯗꯕ ꯉꯝꯗꯦ ꯍꯥꯏꯕꯁꯤꯗ ꯏꯃꯥꯍꯣꯏꯒꯤ ꯋꯥꯈꯜꯂꯣꯟ, ꯏꯃꯥꯒꯤ ꯋꯥꯈꯜ ꯀꯩ ꯂꯩꯒꯦ ꯁꯤ ꯈꯤꯇꯪ ꯊꯝꯕꯤꯌꯨꯅꯦ, ꯏꯃꯥ꯫ ꯍꯧꯖꯤꯛꯀꯤ ꯀꯣꯀꯣꯃꯤꯅ ꯆꯪꯁꯤꯜꯂꯤꯕ ꯈꯣꯡꯖꯪꯁꯤ, ꯏꯕꯨꯡꯉꯣ, ꯁꯤꯗꯩꯗ ꯅꯥꯊꯩꯅꯕ ꯇꯧꯕ꯭ꯔꯥ ꯍꯥꯏꯕꯁꯦ ꯇꯁꯦꯡꯕ ꯑꯩꯈꯣꯏꯅ ꯆꯤꯡꯅꯩ ꯍꯥꯏꯕ꯫ ꯍꯧꯖꯤꯛ ꯇꯧꯔꯤꯕ ꯄꯣꯠꯁꯦ ꯀꯔꯤꯝꯇ ꯍꯧꯖꯤꯛꯀꯤ ꯃꯐꯝꯁꯤꯗ ꯁꯦꯀꯨꯔꯤꯇꯤ ꯂꯩꯔꯦ, ꯑꯃꯗꯤ ꯑꯃꯨꯛ ꯏꯟꯗꯤꯌꯥꯟ ꯑꯥꯔꯃꯤꯁꯨ ꯂꯩꯔꯦ ꯃꯐꯝꯁꯤꯗ꯫ ꯀꯆꯔꯤꯒꯁꯦ ꯑꯗꯨꯝ ꯂꯩꯔꯤꯅꯦ ꯂꯦꯞꯇꯅ꯫ ꯑꯗꯨ ꯏꯚꯟ ꯃꯔꯛꯇꯁꯨ ꯕꯖꯥꯔ ꯃꯅꯨꯡꯁꯤꯗ ꯂꯩꯔꯤꯅꯦ꯫ ꯑꯁꯨꯛꯀꯤ ꯃꯇꯤꯛ ꯈꯨꯔꯛ ꯍꯥꯡꯗꯅ ꯇꯧꯔꯤꯕ ꯃꯐꯝꯁꯤꯗ ꯄꯣꯛꯈꯥꯏꯔꯤꯕꯁꯤꯅꯗꯤ ꯑꯩꯈꯣꯏꯒꯤ ꯑꯣꯏꯔꯝꯕ ꯌꯥꯏ, ꯏꯚꯟ ꯑꯣꯏꯔꯝꯗꯕ ꯌꯥꯏ꯫ ꯏꯟꯗꯤꯌꯥ ꯂꯩꯉꯥꯛꯅꯔꯥ ꯍꯥꯏꯕꯁꯤꯃ ꯊꯃꯣꯏꯗ ꯃꯃꯥ ꯑꯃ ꯑꯣꯏꯅ, ꯑꯍꯜ ꯑꯃ ꯑꯣꯏꯅ, ꯏꯃꯥ ꯑꯣꯏꯅ ꯆꯤꯡꯅꯖꯩ꯫ ꯍꯧꯖꯕꯩ ꯋꯥꯔꯤꯅꯤ꯫ ꯆꯤꯡꯅꯖꯩꯌꯦꯕ, ꯁꯦꯡꯅ ꯍꯥꯏꯔꯕꯗ꯫ ꯑꯗꯨꯅ ꯀꯔꯤ, ꯀꯩꯅꯣꯁꯤꯒꯤ, ꯀꯣꯀꯣꯃꯤꯁꯤꯒꯤꯅ ꯍꯥꯏꯕꯗꯤ ꯍꯪꯖꯔꯤꯕ ꯄꯥꯎꯍꯪ ꯍꯥꯏꯕ ꯇꯥꯔꯦꯀꯣ, ꯀꯔꯤ ꯌꯥꯎꯔꯤ ꯃꯅꯨꯡꯗ, ꯐ꯭ꯔꯦꯝꯋꯥꯔꯛ ꯃꯅꯨꯡꯗ ꯀꯔꯤ ꯌꯥꯎꯔꯤꯅ ꯍꯪꯉꯤꯀꯣ ꯏꯕꯨꯡꯉꯣ꯫ ꯑꯗꯨꯒꯤ ꯄꯥꯎꯈꯨꯝ ꯄꯤꯕꯒꯤ ꯃꯍꯨꯠꯇ ꯑꯔꯦꯞꯄ ꯂꯩꯇꯅ ꯏꯟꯗꯤꯌꯥꯟ ꯑꯥꯔꯃꯤꯁꯦ ꯊꯥꯖꯤꯜꯂꯛꯏ ꯍꯥꯏꯕ꯫ ꯊꯥꯖꯤꯜꯂꯛꯑꯦꯕ꯫ ꯑꯗꯨ ꯄ꯭ꯔꯖꯥ ꯃꯤꯌꯥꯝꯅꯗꯤ ꯍꯪꯗꯣꯏꯅꯦꯕ, ꯀꯔꯤ ꯃꯔꯝꯒꯤꯅꯣ ꯊꯥꯖꯤꯜꯂꯛꯏꯁꯤꯕꯨ ꯏꯟꯗꯤꯌꯥꯟ ꯑꯥꯔꯃꯤ ꯃꯌꯥꯝꯁꯦ, ꯄꯦꯔꯥꯃꯤꯂꯤꯇꯔꯤ ꯃꯌꯥꯝ ꯑꯃ ꯊꯥꯖꯤꯜꯂꯛꯏꯁꯦ ꯀꯔꯤꯒꯤꯅꯣ ꯍꯥꯏꯅ ꯋꯥꯍꯪ ꯀꯌꯥ ꯂꯥꯛꯄꯁꯤꯗ, ꯍꯥꯏꯕꯗꯤ ꯃꯅꯤꯄꯨꯔꯁꯤꯗ ꯀ꯭ꯔꯥꯏꯝ ꯀꯌꯥ ꯊꯣꯛꯑꯦ, ꯕꯖꯥꯔ ꯃꯅꯨꯡꯗ ꯏꯔꯥꯡ ꯀꯌꯥ ꯊꯣꯛꯑꯦ, ꯑꯁꯤꯒꯨꯝꯂꯕ ꯏꯔꯥꯡ ꯄꯔꯥꯡ ꯃꯌꯥꯝꯁꯤꯅ ꯊꯣꯛꯂꯨꯕꯗ ꯃꯣꯏꯁꯤ ꯀꯩꯅꯣ ꯇꯧ, ꯀꯟꯇ꯭ꯔꯣꯜ ꯇꯧꯅꯕꯒꯤꯗꯃꯛꯇ ꯊꯥꯖꯤꯜꯂꯛꯏꯅꯤ ꯍꯥꯏꯕ ꯋꯥꯐꯝꯗꯣ, ꯑꯗꯨꯅꯦꯕ ꯃꯣꯏꯅ ꯄꯥꯝꯃꯤꯁꯦ, ꯏꯟꯗꯤꯌꯥ ꯂꯩꯉꯥꯛꯅ ꯄꯥꯝꯃꯤꯁꯦ꯫ ꯃꯗꯨ ꯇꯥꯟꯅꯅꯕ ꯍꯥꯏ꯫ ꯑꯗꯨ ꯇꯥꯟꯅꯅꯕ ꯅꯥꯊꯩꯕ ꯍꯥꯏꯗꯣ ꯏꯕꯨꯡꯉꯣ꯫ ꯅꯥꯊꯩꯕ꯫ ꯃꯔꯥꯟꯅ ꯃꯄꯣꯠ ꯐꯥꯔꯕ ꯃꯣꯏꯅꯅꯦ ꯅꯥꯊꯩꯕ ꯍꯥꯏꯗꯨꯅꯤ꯫ ꯍꯧꯖꯤꯛ ꯃꯔꯥꯟꯅ ꯃꯄꯣꯠ ꯐꯥꯏꯁꯦ ꯈꯜꯂꯦꯕ ꯑꯩꯈꯣꯏ ꯊꯃꯣꯏꯁꯤꯗ꯫ ꯈꯟꯕ ꯇꯥꯕ ꯅꯠꯇ꯭ꯔꯣ ꯏꯕꯨꯡꯉꯣ? ꯏꯆꯥꯁꯤꯡ, ꯀꯣꯀꯣꯃꯤꯒꯤ ꯏꯆꯥꯁꯤꯡꯅ ꯈꯟꯖꯔꯤꯁꯤ ꯆꯨꯝꯃꯦ ꯍꯥꯏꯕ꯫ ꯁꯥꯀꯤꯋꯥꯡꯗ ꯃꯣꯏ ꯁꯣꯏ ꯇꯧꯅꯔꯦ, ꯌꯥꯅꯔꯦ꯫ ꯃꯨꯕꯥꯒ ꯃꯈꯨꯠ ꯁꯣꯛꯅꯗꯅ ꯅꯣꯛꯇꯅ ꯑꯃꯨꯛꯇꯣꯏꯕ ꯏꯟꯗꯤꯌꯥꯟ ꯑꯩꯈꯣꯏꯒꯤ ꯀꯩꯅꯣꯁꯤꯒ, ꯀꯩꯅꯣ, ꯏꯟꯗꯤꯌꯥ ꯒꯣꯔꯃꯦꯟꯁꯤꯒ ꯌꯥꯅꯗꯅ ꯑꯩꯈꯣꯏ ꯅꯨꯡꯁꯤ ꯆꯥꯟꯅꯅ ꯅꯣꯛꯇꯅ ꯈꯣꯠꯇꯅ ꯁꯣꯏ ꯇꯧꯅꯔꯦ꯫ ꯑꯗꯨꯒ ꯃꯅꯨꯡꯗ ꯂꯩꯕ ꯄꯣꯠꯇꯣ ꯍꯥꯏꯗꯣꯛꯎ ꯌꯥꯗ꯭ꯔꯗꯤ ꯃꯁꯥꯅ ꯑꯩꯈꯣꯏ ꯄꯨꯝꯅꯃꯛꯅ, ꯄ꯭ꯔꯖꯥ ꯃꯤꯌꯥꯝ ꯄꯨꯝꯅꯃꯛꯅ ꯋꯥꯔꯧꯔꯛꯄ ꯇꯥꯕꯅꯦꯕ꯫ ꯁꯦꯡꯅ ꯍꯥꯏꯔꯕꯗ ꯑꯗꯨꯒꯤ ꯄꯣꯠꯇꯣ ꯍꯥꯏꯗꯣꯛꯄꯤꯔ ꯂꯣꯏꯔꯦ꯫ ꯀꯔꯤꯒꯤꯅꯣ ꯃꯣꯏꯅ ꯂꯣꯠꯁꯤꯜꯂꯤꯕꯣ? ꯀꯔꯤꯒꯤꯅꯣ ꯏꯟꯗꯤꯌꯥꯟ ꯑꯥꯔꯃꯤ ꯃꯄꯩ ꯑꯃ ꯊꯥꯖꯔꯛꯏꯗꯨ ꯀꯔꯤꯒꯤꯅꯣ? ꯑꯗ ꯉꯁꯥꯏ ꯏꯃꯥꯅꯁꯨ ꯉꯁꯥꯏ ꯑꯩꯈꯣꯏꯒꯤ ꯄꯥꯎꯃꯤꯁꯤꯡꯒ ꯎꯅꯕꯗ ꯍꯥꯏꯐꯦꯠ ꯄꯟꯕꯤꯈꯤꯕ, ꯉꯁꯥꯏꯒꯤ ꯊꯥꯖꯤꯜꯂꯛꯏ, ꯄꯦꯔꯥꯃꯤꯂꯤꯇꯔꯤ ꯐꯣꯔꯁꯁꯦ ꯊꯥꯖꯤꯜꯂꯛꯏꯁꯦ ꯀꯩꯒꯤꯅꯣꯅ CMꯗ ꯎꯅꯕ ꯃꯇꯝꯗ ꯍꯪꯅꯔꯨꯕ ꯃꯇꯝꯗ CM knowledge ꯂꯩꯇꯦꯅ ꯈꯨꯝꯕꯤꯔꯛꯑꯦ ꯍꯥꯏꯕꯁꯤ, ꯀꯗꯥꯏ ꯐꯥꯎꯕ ꯃꯁꯤꯒꯤ ꯋꯥꯔꯤꯁꯤ ꯑꯝꯇ ꯁꯨꯒꯥꯏꯅ ꯇꯥꯛꯄꯤꯒꯅꯤ ꯏꯃꯥ? ꯀꯔꯤ ꯂꯩ? ꯉꯁꯥꯏꯒꯤ ꯄꯦꯔꯥꯃꯤꯂꯤꯇꯔꯤ ꯐꯣꯔꯁ ꯊꯥꯖꯤꯜꯂꯛꯄꯒꯤ ꯃꯇꯥꯡꯁꯤꯗ CMꯗꯤ ꯈꯪꯗꯦ ꯍꯥꯏꯅ ꯈꯨꯝꯃꯛꯏ ꯍꯥꯏꯗꯅ ꯏꯃꯥꯅ ꯍꯣꯏ ꯍꯥꯏꯕꯤꯈꯤꯕ ꯃꯇꯥꯡꯁꯤꯒꯤ ꯃꯇꯥꯡꯁꯤꯗ꯫ ꯑꯗꯨꯒꯤ ꯄꯣꯠꯁꯦ, CMꯅ ꯑꯩꯈꯣꯏꯗꯤ ꯈꯪꯗꯦ ꯍꯥꯏꯕꯒꯤ ꯄꯣꯠꯁꯦ, ꯏꯃꯥ ꯍꯣꯏꯅ ꯇꯥꯖꯩꯀꯣ꯫ ꯁꯨꯃꯥꯏꯅ ꯑꯩꯈꯣꯏꯗꯤ ꯄꯦꯔꯥꯃꯤꯂꯤꯇꯔꯤ ꯂꯥꯛꯏꯁꯤꯡꯁꯦ ꯑꯩꯗꯤ ꯀꯔꯤꯝꯇ ꯈꯪꯗꯦꯅ CMꯅ ꯈꯨꯝꯃꯤ ꯍꯥꯏꯕ ꯄꯣꯠ ꯑꯃꯗꯤ ꯏꯃꯥ ꯍꯣꯏꯅ ꯇꯥꯖꯔꯦꯀꯣ꯫ ꯇꯥꯖꯔꯦꯀꯣ꯫ ꯃꯗꯨꯅ ꯑꯁꯦꯡꯕ CMꯅ ꯍꯥꯏꯕꯤꯔꯝꯕ ꯊꯣꯛꯑꯒꯗꯤ ꯀꯔꯤ ꯃꯔꯝꯒꯤ ꯈꯪꯗꯕ ꯑꯃ ꯊꯣꯛꯀꯦ ꯍꯥꯏꯕ? ꯃꯅꯤꯄꯨꯔꯒꯤ ꯑꯦꯖ ꯑꯦ ꯆꯤꯐ ꯃꯤꯅꯤꯁꯇꯔ ꯑꯃꯅ ꯑꯗꯨ ꯀꯔꯤ ꯈꯪꯗꯕ ꯑꯃ ꯊꯣꯛꯀꯦ ꯍꯥꯏꯕ? ꯈꯪꯐꯝ ꯊꯣꯛꯄ ꯅꯠꯇ꯭ꯔꯥ ꯍꯥꯏꯕ? ꯑꯗꯨꯗꯤ ꯈꯪꯅ ꯈꯪꯅ ꯈꯪꯖꯟꯅꯕꯗ ꯃꯥꯟꯗ꯭ꯔꯥ ꯑꯩꯈꯣꯏꯒꯤ ꯃꯅꯤꯄꯨꯔꯒꯤ CMꯁꯨ? ꯃꯁꯤꯒꯤ ꯃꯇꯥꯡꯗ ꯃꯃꯥ ꯑꯃ ꯑꯣꯏꯅ ꯄꯦꯟꯖꯗꯦ, ꯈꯪꯐꯝ ꯊꯣꯛꯏ, ꯈꯪꯉꯨ ꯁꯤꯅꯤ꯫ ꯑꯗꯨ ꯀꯣꯀꯣꯃꯤꯅ ꯄꯥꯝꯖꯔꯤꯕ ꯄꯣꯠꯁꯤꯁꯨ ꯃꯥ ꯍꯥꯔꯠ ꯑꯦꯟ ꯁꯣꯜ ꯌꯥꯎꯅ ꯑꯩꯈꯣꯏꯒꯤ ꯏꯟꯗꯤꯌꯥ ꯂꯩꯉꯥꯛꯀꯤ ꯃꯐꯝꯗ ꯋꯥꯍꯪ ꯀꯌꯥ ꯍꯪꯗꯅ ꯍꯧꯖꯤꯛꯇꯤ ꯈꯪꯗꯣꯛꯐꯝ ꯊꯣꯛꯄ꯭ꯔꯥ ꯍꯥꯏꯅ ꯈꯜꯂꯦꯕ꯫ ꯐ꯭ꯔꯦꯝꯋꯥꯔꯛ ꯃꯅꯨꯡꯗ ꯀꯔꯤ ꯏꯈꯤ, ꯃꯣꯏꯅ ꯅꯍꯥꯟ ꯁꯣꯏ ꯇꯧꯅꯔꯤꯗ ꯀꯔꯤ ꯌꯥꯎꯈꯤ ꯍꯥꯏꯕꯁꯦ ꯍꯪꯐꯝ ꯊꯣꯛꯄ꯭ꯔꯥ? ꯆꯤꯐ ꯃꯤꯅꯤꯁꯇꯔꯅ ꯈꯪꯐꯝ ꯊꯣꯛꯄ꯭ꯔꯥ? ꯑꯗꯨꯒꯤ ꯀꯩꯅꯣꯁꯤꯗ, ꯑꯩꯈꯣꯏꯒꯤ ꯃꯗꯨꯒꯤ ꯄꯣꯠꯇꯣ ꯈꯪꯉꯀꯥꯟꯗ ꯃꯌꯥꯝꯁꯤ ꯂꯥꯎꯊꯣꯛꯐꯝ ꯊꯣꯛꯏ꯫ ꯑꯗꯨ ꯑꯣꯏꯗꯤ ꯀꯣꯀꯣꯃꯤꯁꯨ ꯅꯦꯝꯊꯔꯅꯤ, ꯄ꯭ꯔꯖꯥ ꯃꯤꯌꯥꯝꯁꯨ ꯅꯦꯝꯃꯅꯤ꯫ ꯍꯣꯏ, ꯃꯗꯨꯒꯤ ꯃꯍꯨꯠꯇ ꯑꯁꯣꯏ ꯁꯣꯛꯇꯦꯗꯣ꯫ ꯍꯣꯏ, ꯃꯗꯨꯒꯤ ꯁꯣꯛꯏ ꯁꯣꯛꯇꯦꯗꯣ꯫ ꯃꯥꯅꯦ, ꯃꯥꯅꯦ꯫ ꯁꯣꯛꯑꯝꯃꯦꯗꯅ ꯊꯋꯥꯏ ꯃꯥꯡꯅꯔꯦ꯫ ꯃꯥꯡꯅꯔꯦ, ꯍꯣꯏ꯫ ꯃꯗꯨꯒꯤ ꯁꯣꯛꯑꯝꯗꯔꯦꯗꯅ ꯕꯦꯁ꯫ ꯀꯩꯁꯨ ꯀꯥꯏꯗꯦ ꯑꯩꯈꯣꯏ ꯏꯔꯝꯗꯝ ꯂꯩꯕꯥꯛꯁꯦ꯫ ꯌꯥꯝ ꯆꯨꯝꯕ ꯋꯥꯐꯝꯅꯤ꯫ ꯃꯁꯤ ꯀꯅꯥꯝꯇꯁꯨ ꯈꯣꯡꯐꯝ ꯂꯦꯡꯅꯔꯣꯏ ꯍꯥꯏꯕꯗꯨꯅꯤ꯫ ꯃꯗꯨꯒꯤ ꯑꯣꯟꯅ ꯇꯩꯅꯕꯗ ꯏꯃꯥꯅꯁꯨ ꯉꯁꯥꯏ ꯊꯝꯕꯤꯗꯨꯅꯤ, ꯃꯤꯌꯥꯝꯗ ꯑꯣꯏꯅ ꯑꯣꯟꯁꯤꯜꯂꯒ ꯑꯩꯈꯣꯏ ꯀꯩ ꯍꯥꯏꯅꯤ, ꯉꯥꯡꯁꯤꯜꯂꯛꯄꯗꯧꯅ, ꯃꯇꯝ ꯊꯥꯔꯤꯁꯦ ꯑꯩꯈꯣꯏ ꯉꯥꯏꯃꯤꯟꯅꯈꯤꯁꯤ ꯀꯩꯅꯣ ꯀꯥꯏꯅ ꯏꯔꯥꯏ ꯔꯥꯏꯅ ꯇꯌꯥꯡ ꯇꯁꯣꯏꯅ ꯍꯥꯏꯗꯣꯔꯛꯄꯁꯤꯃꯛ ꯅꯨꯡꯉꯥꯏꯇꯦ ꯍꯥꯏꯕ ꯏꯃꯥꯏ ꯋꯥꯐꯝꯁꯨ ꯊꯝꯕꯤꯔꯦ꯫ ꯑꯩ ꯗꯥꯛꯇꯔ ꯁꯨꯔꯦꯁꯇ ꯌꯥꯝ ꯃꯔꯨ ꯑꯣꯏꯕ ꯋꯥꯍꯪ ꯑꯃꯗꯤ ꯂꯥꯛꯆꯅꯤꯡꯕ, ꯑꯗꯨꯒꯤ ꯃꯔꯛ ꯊꯠꯅ ꯑꯩ ꯗꯥ ꯆꯥꯎꯕꯗ ꯈꯤꯇꯪ ꯃꯁꯤꯃꯇꯪ ꯑꯩ ꯍꯪꯖꯍꯧꯒꯦ ꯍꯥꯏꯇꯥꯔꯦ꯫ ꯔꯤꯋꯥꯔꯗ ꯂꯥꯎꯊꯣꯛꯈ꯭ꯔꯦ꯫ ꯉꯁꯤꯒꯤ ꯁꯤꯒꯨꯝꯕ ꯊꯧꯗꯣꯛꯁꯤꯗ ꯆꯦꯟꯅꯔꯝꯕ ꯌꯥꯏ ꯍꯥꯏꯅ ꯅꯠꯇ꯭ꯔꯒꯅ ꯆꯦꯟꯅꯩꯅ ꯈꯟꯕ ꯃꯤꯁꯛꯇꯨ ꯌꯧꯕ ꯉꯝꯕ ꯍꯥꯏꯇꯥꯔꯦ, ꯃꯗꯨꯒꯤ ꯏꯟꯐꯣꯔꯃꯦꯁꯟ ꯄꯤꯕꯗ ꯂꯨꯄꯥ ꯂꯥꯈ 1ꯒꯤ ꯔꯤꯋꯥꯔꯗ ꯄꯤꯒꯅꯤ ꯍꯥꯏꯔꯤꯕ ꯃꯤꯗꯨ ꯃꯁꯛ ꯃꯟ ꯈꯪꯂꯣꯏ, ꯑꯦꯁ ꯌꯨꯖꯨꯋꯦꯜ ꯑꯗꯨꯝ ꯂꯩꯈ꯭ꯔꯦ꯫ ꯅꯍꯥꯟꯋꯥꯏ ꯑꯩꯅ ꯂꯥꯛꯆꯅꯤꯡꯉꯤꯕ ꯋꯥꯐꯝꯗꯤ ꯉꯁꯤ ꯄꯣꯛꯈꯥꯏꯕꯅꯤ, ꯃꯈꯣꯏꯒꯤ ꯇꯧꯐꯝ ꯊꯣꯛꯄ ꯊꯕꯛꯁꯤꯡꯗꯨ ꯍꯣꯏ ꯇꯧꯔꯝꯃꯣꯏꯕꯨꯗꯤ ꯍꯥꯏꯕ ꯅꯠꯇꯦ, ꯇꯧꯔꯝꯒꯅꯤ ꯑꯗꯨꯃꯛ꯫ ꯃꯈꯣꯏꯒꯤ ꯊꯕꯛꯇꯨ ꯀꯔꯤꯒꯨꯝꯕ ꯈꯨꯃꯥꯡꯗ ꯆꯥꯎꯁꯟꯗ꯭ꯔꯤꯉꯩꯗꯨꯗ ꯑꯦꯋꯥꯔꯗꯁꯤ, ꯁꯤꯒꯤ ꯀꯩꯅꯣꯁꯤ ꯂꯩꯒꯅꯤ ꯂꯥꯎꯊꯣꯔꯛꯏꯁꯤ, ꯃꯁꯤ ꯃꯈꯣꯏꯗ ꯀꯩ ꯍꯥꯏꯅꯤ, ꯑꯋꯥꯠꯄ ꯅꯠꯇ꯭ꯔꯒ ꯃꯈꯣꯏꯗ "ꯑꯩꯈꯣꯏꯗꯤ ꯊꯤꯖꯤꯟꯕ ꯉꯝꯃꯔꯣꯏ" ꯀ ꯍꯥꯏꯕꯒꯤ ꯀꯩꯅꯣ ꯈꯨꯠ ꯊꯥꯔꯤꯔꯥ? ꯑꯩꯅ ꯍꯥꯏꯅꯤꯡꯉꯤꯁꯤ ꯑꯩꯈꯣꯏꯒꯤ ꯔꯤꯋꯥꯔꯗ ꯂꯥꯎꯊꯣꯔꯛꯏꯁꯤ ꯌꯥꯝꯅ ꯉꯟꯃꯟꯕ꯭ꯔꯥ ꯍꯥꯏꯕꯁꯦ ꯀꯩ ꯋꯥꯈꯜ ꯊꯝꯕꯤꯅꯤꯡꯉꯤ? ꯑꯩ ꯉꯁꯥꯏ ꯍꯥꯏꯖꯈꯤꯕꯗꯨꯅꯦ꯫ ꯑꯩꯈꯣꯏꯒꯤ ꯏꯟꯇꯦꯂꯤꯖꯦꯟꯁ ꯗꯤꯄꯥꯔꯠꯃꯦꯟꯁꯤꯒꯤ ꯈꯤꯇꯪ ꯕ꯭ꯔꯦꯛꯗꯥꯎꯟ ꯑꯃꯗꯤ ꯂꯩꯔꯦꯅ ꯂꯩꯔꯦ ꯍꯥꯏꯕꯁꯦ, ꯌꯥꯝ ꯆꯥꯎꯅ ꯂꯩꯔꯦꯕ꯫ ꯀꯝꯃꯨꯅꯤꯀꯦꯁꯟꯒꯤ ꯃꯇꯥꯡꯁꯤꯗ ꯑꯩꯈꯣꯏꯒꯤ ꯏꯝꯄ꯭ꯔꯨꯚꯃꯦꯟ ꯂꯩꯇ꯭ꯔꯦ꯫ ꯗꯦꯇꯥ ꯇ꯭ꯔꯥꯟꯁꯐꯔ ꯇꯧꯕꯗ ꯈꯔ ꯋꯥꯠꯂꯤ꯫ ꯑꯣꯡꯂꯤ ꯚꯣꯏꯁ ꯀꯝꯃꯨꯅꯤꯀꯦꯁꯟ, ꯋꯥꯌꯔꯂꯦꯁ ꯄꯥꯏꯔꯤꯁꯤꯐꯥꯎ ꯌꯥꯗ꯭ꯔꯕ ꯄꯣꯠꯅꯤ ꯃꯅꯤꯄꯨꯔ ꯄꯨꯂꯤꯁꯀꯤ ꯋꯥꯌꯔꯂꯦꯁꯁꯤꯡꯁꯦ꯫ ꯑꯩꯈꯣꯏ ꯄꯥꯎꯁꯨ ꯏꯖꯈ꯭ꯔꯕꯅꯤ, ꯐꯦꯜ ꯑꯣꯏꯔꯦꯅ꯫ ꯑꯗ ꯁꯣꯝꯗ ꯃꯤ ꯑꯃ ꯆꯠꯈ꯭ꯔꯦ, ꯃꯥ ꯑꯃ ꯐꯥꯔꯨꯆꯣ ꯍꯥꯏꯗꯣ ꯁꯣꯝꯗ ꯔꯦꯗꯤꯑꯣꯗ ꯂꯥꯎꯅꯗꯣꯏꯅꯤ, ꯑꯗꯨꯗ ꯑꯃꯨꯛ ꯁꯤꯒꯅꯦꯜꯗ ꯑꯃꯨꯛ ꯑꯦꯝꯄ꯭ꯂꯤꯐꯥꯏ ꯇꯧꯗꯣꯏ ꯄꯣꯠꯁꯨ ꯑꯃꯨꯛ ꯌꯥꯗ꯭ꯔꯦꯅ ꯈꯟꯕꯤꯔꯣ꯫ ꯑꯗꯨ ꯇꯥꯔꯒꯗꯤ ꯀꯝꯃꯨꯅꯤꯀꯦꯁꯟꯗꯨ ꯌꯥꯗ ꯇꯥꯔꯒꯗꯤ ꯀꯩꯅꯣ ꯇꯧꯗꯣꯏ ꯊꯕꯛꯁꯦ? ꯅꯝꯕꯔ 1, ꯏꯟꯇꯦꯂꯤꯖꯦꯟꯁ ꯍꯥꯏꯁꯨ ꯀꯝꯃꯨꯅꯤꯀꯦꯁꯟ ꯅꯠꯇ꯭ꯔꯥ? ꯑꯗꯨꯁꯨ꯫ ꯑꯗꯨꯅ ꯍꯧꯖꯤꯛꯀꯤ ꯏꯟꯇꯦꯂꯤꯖꯦꯟꯁꯁꯨ ꯕ꯭ꯔꯦꯛꯗꯥꯎꯟ ꯈꯔ ꯂꯥꯛꯄꯅꯤꯅ ꯁ꯭ꯇꯦꯠꯅ ꯑꯗꯨꯒꯤ ꯗꯤꯄꯥꯔꯠꯃꯦꯟꯇꯨꯗ ꯌꯥꯝ ꯀꯟꯅ ꯄꯩꯁꯥ ꯊꯥꯗꯕꯤꯗꯕ ꯑꯃ ꯇꯧꯕ ꯑꯣꯏꯔꯝꯕ ꯌꯥꯏꯀꯣ, ꯈꯪꯖꯗ꯭ꯔꯦ ꯑꯗꯨꯝꯗꯤ, because I am not a policeman. ꯑꯗꯨꯕꯨ ꯑꯩꯈꯣꯏꯒꯤ ꯒꯣꯔꯃꯦꯟꯅ ꯑꯣꯔ ꯋꯥꯠꯑꯦꯚꯔ ꯄꯨꯂꯤꯁ ꯗꯤꯄꯥꯔꯠꯃꯦꯟꯅ, ꯍꯣꯝ ꯗꯤꯄꯥꯔꯠꯃꯦꯟꯅ ꯃꯣꯏꯅ ꯃꯤꯌꯥꯝꯒꯤ ꯃꯇꯦꯡ ꯈꯔ ꯄꯥꯡꯕ ꯍꯥꯏꯇꯥꯔꯦ, ꯄꯥꯡꯍꯟꯅꯤꯡꯉꯛꯄ ꯏꯟ this particular case. ꯀꯩꯅꯣꯗ ꯑꯩꯅ ꯎꯍꯧꯔꯦꯅ ꯈꯜꯂꯁꯤꯅꯦ ꯍꯧꯖꯤꯛ ꯕꯣꯝ ꯊꯝꯃꯤ ꯅꯨꯄꯥꯁꯦ꯫ ꯑꯩ ꯀꯥꯟꯅꯕꯁꯦ ꯀꯩꯅꯣ ꯑꯃ ꯍꯥꯏꯗꯣꯛꯑꯀꯥꯟꯗ ꯌꯥꯕꯅꯤꯀꯣ꯫ ꯑꯗꯨ ꯇꯥꯔꯒꯗꯤ ꯄꯨꯂꯤꯁꯁꯦ ꯑꯗꯨꯗꯤ ꯂꯣꯏꯅꯃꯛ ꯃꯃꯤꯠ ꯂꯣꯏꯅꯃꯛ ꯄ꯭ꯔꯤꯊꯤꯕꯤꯒꯤ ꯑꯦꯕ꯭ꯔꯤ ꯏꯝꯐꯥꯜ ꯕꯖꯥꯔ ꯃꯅꯨꯡꯗ ꯂꯣꯏꯅꯃꯛꯇꯤ ꯈꯪꯕ ꯉꯝꯕ ꯄꯣꯠ ꯅꯠꯇꯕꯅꯤꯅ, ꯈꯔꯗꯤ ꯈꯪꯉꯤꯕꯅꯤꯅ, ꯕꯠ ꯑꯗꯨꯒꯤ ꯏꯟꯚꯦꯁꯇꯤꯒꯦꯁꯟꯗꯣ ꯈꯤꯇꯪ ꯑꯣꯒꯃꯦꯟ ꯇꯧꯅꯕ ꯍꯥꯏꯅ ꯃꯤꯌꯥꯝꯗ ꯑꯩꯈꯣꯏꯒꯤ ꯈꯤꯇꯪ, ꯀꯔꯤ ꯍꯥꯏꯇꯥꯔꯦ, ꯑꯩꯈꯣꯏꯒꯤ ꯔꯤꯋꯥꯔꯗ ꯑꯃ ꯂꯥꯎꯊꯣꯛꯀꯥꯟꯗ, "ꯌꯨ ꯀꯝ ꯐꯣꯔꯋꯥꯔꯗ, ꯑꯗꯨꯒ ꯁꯤ ꯍꯥꯏꯔꯣ, ꯎꯍꯧ ꯇꯥꯔꯒꯗꯤ ꯑꯩꯈꯣꯏꯁꯨ ꯏꯟꯚꯦꯁꯇꯤꯒꯦꯁꯟ ꯈꯔ ꯃꯇꯦꯡ ꯄꯥꯡꯒꯅꯤ" ꯍꯥꯏꯅ ꯇꯧꯕ ꯃꯥꯜꯂꯦ ꯑꯩꯅ ꯈꯟꯕꯗ꯫ ꯑꯗꯨꯕꯨ ꯂꯥꯎꯊꯣꯛꯏꯕ ꯔꯤꯋꯥꯔꯗꯇꯣ ꯂꯨꯄꯥ ꯂꯥꯈ ꯑꯃꯈꯛꯇ ꯍꯧꯖꯤꯛ ꯃꯇꯝꯁꯤꯗ ꯑꯩꯈꯣꯏꯒꯤ ꯃꯤꯒꯤ ꯂꯥꯏꯐ ꯔꯤꯁꯛ ꯂꯧꯔꯛꯀꯗ꯭ꯔꯥ? ꯇꯧꯔꯀꯥꯟꯗ ꯁꯤ ꯅꯨꯄꯥꯁꯤ ꯎꯍꯧꯋꯤ ꯀꯥꯏꯅ ꯊꯣꯛꯂꯛ ꯇꯧꯕꯗꯨꯗꯤ ꯑꯩꯗꯤ ꯈꯤꯇꯪ ꯆꯤꯡꯅꯕ ꯑꯃ ꯋꯥꯠꯂꯦ ꯍꯥꯏꯇꯥꯔꯦ꯫ ꯄ꯭ꯔꯣꯚꯥꯏꯗꯦꯗ ꯁꯤꯔꯁꯨ ꯌꯥꯔꯦ, ꯁꯤ ꯄꯩꯁꯥꯁꯤꯗꯤ ꯂꯨꯄꯥ ꯀꯔꯣꯔ ꯑꯃ ꯄꯤꯒꯦ ꯀꯥꯏ ꯍꯥꯏ ꯇꯥꯔꯒꯗꯤ ꯈꯔ ꯈꯟꯅꯕꯁꯨ ꯃꯤ ꯊꯣꯛꯂꯛꯄꯁꯨ ꯌꯥꯏ꯫ ꯍꯣꯏ꯫ ꯂꯥꯈ ꯑꯃꯗ ꯍꯧꯖꯤꯛꯀꯥꯟ ꯃꯤ ꯊꯋꯥꯏ ꯊꯥꯒꯦ ꯀꯥꯏꯅ ꯊꯣꯛꯂꯛꯄꯁꯤꯗꯤ, ꯅꯠꯇ꯭ꯔꯒ ꯑꯩꯅ ꯀꯩ ꯍꯥꯏꯇꯥꯔꯦ, ꯁꯣꯔꯁ ꯑꯣꯏꯔꯨꯒꯦ, ꯍꯥꯏꯗꯤ ꯈꯤꯇꯪ ꯃꯇꯝꯁꯤꯒ ꯈꯔ ꯆꯨꯅꯕ ꯋꯥꯠꯄ꯭ꯔꯥ ꯍꯥꯏꯅ ꯈꯜꯂꯦ ꯈꯟꯖꯕ꯫ ꯄꯣꯏꯟꯠ ꯇꯨ ꯅꯣꯇꯦꯗ ꯍꯥꯏꯇꯥꯔꯦ꯫ ꯖꯁ ꯋꯥꯈꯜꯂꯣꯟ ꯑꯃꯈꯛꯇꯪꯅꯤ ꯐꯣꯡꯗꯣꯛꯄꯤꯔꯤꯁꯤ꯫ ꯑꯩꯈꯣꯏꯒꯤ ꯃꯥꯏ ꯄꯥꯛꯅ ꯃꯁꯤꯒꯤ ꯃꯔꯝꯁꯤꯗ ꯊꯤꯖꯤꯟꯒꯦ ꯍꯥꯏꯔꯒꯗꯤ ꯊꯝꯕꯤꯔꯤꯕ ꯔꯤꯋꯥꯔꯗꯇꯨ ꯂꯨꯄꯥ ꯂꯥꯈ ꯑꯃꯗ ꯃꯤ ꯑꯃꯅ ꯃꯥꯒꯤ ꯃꯄꯨꯟꯁꯤꯗꯨ ꯈꯨꯕꯥꯛꯇ ꯍꯥꯞꯄꯒ ꯆꯣꯡꯊꯣꯔꯛꯑꯒ ꯑꯩ ꯂꯩꯉꯥꯛꯀꯤ ꯑꯣꯔ ꯄꯨꯂꯤꯁ ꯗꯤꯄꯥꯔꯠꯃꯦꯟꯠꯀꯤ ꯃꯇꯦꯡ ꯄꯥꯡꯒꯦꯅ ꯊꯣꯛꯂꯛꯀꯗꯕ ꯃꯤꯁꯤ ꯏꯌꯥꯝ ꯌꯥꯝꯃꯣꯏ ꯍꯥꯏꯕ ꯋꯥꯐꯝꯗꯨꯅꯤ꯫ ꯌꯥꯝ ꯐꯖꯕ ꯋꯥꯐꯝꯅꯤ ꯍꯥꯏꯇꯥꯔꯦ꯫ ꯃꯊꯪꯒꯤ ꯗꯥꯛꯇꯔ ꯁ꯭ꯇꯦꯁꯟ ꯉꯁꯥꯏ ꯍꯪꯖꯅꯤꯡꯉꯝꯕꯗꯨꯅꯤ꯫ ꯍꯣꯏ, ꯃꯁꯤ ꯑꯩꯈꯣꯏꯒꯤ ꯉꯁꯤ ꯕꯣꯝ ꯄꯣꯈꯥꯏꯕ ꯄꯣꯈꯥꯏꯗꯕꯁꯤ ꯈꯤꯇꯪ ꯑꯩꯈꯣꯏꯅ ꯉꯥꯛꯇꯪ ꯅꯥꯊꯩꯔ ꯊꯝꯃꯒ, ꯍꯧꯖꯤꯛ ꯂꯩꯔꯤꯕ ꯃꯇꯝ ꯈꯔ ꯑꯩꯈꯣꯏꯒꯤ ꯆꯌꯣꯜ 4-5ꯁꯤꯗꯤ ꯆꯠꯊꯔꯛꯏꯕ ꯑꯩꯈꯣꯏꯒꯤ ꯃꯅꯤꯄꯨꯔꯒꯤ ꯐꯤꯕꯝ, ꯆꯠꯊꯔꯛꯏꯕ ꯑꯩꯈꯣꯏꯒꯤ ꯁꯥꯟꯇꯤꯒꯤ ꯋꯥꯔꯤ, ꯑꯗꯨꯒ ꯗꯦꯠ 31ꯀꯤ ꯗꯦꯗꯂꯥꯏꯟ ꯉꯁꯤ ꯂꯥꯟꯊꯣꯛꯈ꯭ꯔ ꯃꯇꯨꯡꯗ ꯃꯅꯤꯄꯨꯔꯗ ꯍꯧꯖꯤꯛ ꯑꯣꯏꯔꯤꯕ ꯐꯤꯕꯝ, ꯑꯗꯨꯒ ꯃꯇꯝ ꯈꯔꯒꯤ ꯃꯇꯨꯡꯗ ꯅꯠꯇ꯭ꯔꯒꯅ ꯅꯨꯃꯤꯠ ꯅꯤꯅꯤ ꯍꯨꯝꯅꯤꯁꯤꯗ ꯑꯣꯏꯔꯛꯀꯗꯧꯕ ꯐꯤꯕꯝ, ꯑꯣꯚꯔꯑꯣꯜ ꯌꯦꯡꯕꯤꯔꯀꯥꯟꯗ ꯗꯣꯛꯇꯔꯒꯤ ꯑꯣꯏꯕ ꯚ꯭ꯌꯨ ꯄꯣꯏꯟꯠ ꯑꯃꯇꯪ ꯊꯝꯕꯤꯒꯅꯤ꯫ ꯑꯩ ꯍꯥꯏꯖꯔꯒꯦꯀꯣ꯫ ꯍꯧꯖꯤꯛꯀꯤ ꯈꯤꯇꯪ ꯗꯤꯇꯦꯜ ꯑꯣꯏꯅꯀꯣ, ꯌꯥꯝ ꯁꯣꯔꯇꯟꯗꯤ ꯇꯧꯖꯒꯦ꯫ ꯍꯣꯏ, ꯊꯝꯕꯤꯌꯨ꯫ 31ꯀꯤ ꯃꯃꯥꯡ, 31ꯗ ꯊꯣꯛꯄ ꯍꯥꯏꯅ ꯑꯅꯤꯁꯦ, ꯚ꯭ꯌꯨ ꯑꯅꯤꯁꯦ ꯑꯩꯈꯣꯏ ꯌꯦꯡꯁꯤꯀꯣ꯫ ꯃꯅꯤꯄꯨꯔꯅ ꯑꯩꯈꯣꯏꯅ ꯃꯅꯨꯡꯗ ꯌꯥꯎꯔꯤꯁꯦ ꯑꯩꯈꯣꯏ ꯈꯪꯗꯦ ꯈꯪꯗꯦ, ꯀꯔꯤ ꯌꯥꯎꯔꯤꯅꯣꯁꯨ ꯑꯩꯈꯣꯏ ꯈꯪꯗꯦ ꯍꯥꯏꯕꯁꯦ, ꯑꯩ ꯃꯁꯤꯗꯤ ꯑꯩ ꯁꯨꯡꯌꯥ ꯌꯥꯖꯅꯤꯡꯗꯕ ꯍꯥꯏꯇꯥꯔꯦ꯫ ꯍꯥꯏꯕꯤꯌꯨ꯫ ꯑꯣꯜꯔꯦꯗꯤ 31ꯀꯤ ꯃꯃꯥꯡꯗ ꯑꯩ ꯄꯦꯄꯔꯗꯒꯁꯨ ꯏꯖꯈ꯭ꯔꯦꯀꯣ꯫ ꯑꯩꯈꯣꯏꯒꯤ ꯅꯥꯒꯥ ꯀꯥꯎꯟꯁꯤꯜꯁꯤ ꯄꯤꯅꯤ ꯍꯥꯏꯁꯦ ꯅꯥꯒꯥꯂꯦꯟꯗ ꯕꯦꯁ ꯇꯧꯕ ꯄꯦꯄꯔ ꯃꯌꯥꯝꯅ ꯏꯈ꯭ꯔꯦ꯫ ꯃꯣꯏꯒꯤ ꯔꯤꯇꯥꯌꯔ IAS ꯃꯃꯤꯡꯗꯨꯗꯤ ꯀꯩꯅꯣꯗ ꯂꯩꯔꯝꯕꯅꯤ, ꯈꯕꯔꯗ ꯌꯥꯎꯋꯦ, ꯑꯩ ꯀꯥꯎꯈ꯭ꯔꯦꯀꯣ꯫ ꯑꯃꯅ ꯍꯦꯕ꯭ꯔꯣꯟꯗ ꯉꯥꯡꯕ ꯈꯣꯠꯄ ꯃꯇꯝꯗ ꯗꯤꯇꯦꯜ ꯍꯥꯏꯈ꯭ꯔꯦ꯫ ꯑꯗꯒꯤ ꯌꯥꯔꯦ ꯍꯥꯏꯗꯅ, ꯌꯥꯎꯔꯦ ꯍꯥꯏꯗꯅ꯫ Then ꯍꯦꯕ꯭ꯔꯣꯟꯗ ꯃꯣꯏ ꯃꯌꯥꯝ ꯗꯤꯁꯀꯁ ꯇꯧꯕ, NSCN-IMꯒꯤ ꯀꯔꯤ ꯇꯧꯕꯗ, ꯑꯣꯔ ꯅꯥꯒꯥ ꯀꯥꯎꯟꯁꯤꯜꯒꯤ ꯃꯌꯥꯝ ꯑꯇꯩ ꯑꯇꯩ ꯁꯤꯒꯤ NN ꯉꯁꯥꯏ ꯃꯣꯏꯅ ꯍꯥꯏꯕ, NNPGꯗꯣ, NNPG, Naga national political group ꯍꯥꯏꯕ꯭ꯔꯥ, ꯁꯚꯦꯟ ꯑꯟꯗꯔꯒ꯭ꯔꯥꯎꯟꯒꯤ ꯑꯥꯎꯠꯐꯤꯠ ꯀꯝꯕꯥꯏꯅꯦꯁꯟꯗꯣ, ꯑꯗꯨꯒꯤ ꯃꯤꯇꯤꯡꯗ ꯀꯩꯗ ꯅꯥꯒꯥ ꯀꯥꯎꯟꯁꯤꯜ ꯄꯤꯕ ꯍꯥꯏꯁꯤꯗꯤ ꯌꯥꯎꯔꯦ꯫ It is already accepted by the Government of India. ꯔꯕꯤꯅ accept ꯇꯧꯈ꯭ꯔꯕꯅꯦꯕꯀꯣ꯫ ꯂꯩꯔꯕꯗꯨ ꯂꯩꯔꯦꯅ ꯑꯗꯨꯝ ꯂꯣꯏꯔꯕꯅꯦ꯫ ꯑꯗ ꯑꯩꯈꯣꯏꯒꯤ ꯔꯤꯌꯦꯛꯁꯟꯗꯣ ꯌꯥꯝ ꯊꯦꯡꯈꯤꯕꯗꯣ, 31ꯀꯤ ꯂꯣꯏꯔꯝꯗꯥꯏ, ꯊꯥ 3ꯒꯤ ꯃꯃꯥꯡꯗꯒꯤ 31ꯁꯤꯅ ꯂꯥꯁ ꯑꯣꯏꯔꯅꯤ ꯍꯥꯏꯅ ꯄꯤꯕ ꯑꯜꯇꯤꯃꯦꯇꯝꯁꯤꯗ ꯑꯩꯈꯣꯏꯒꯤ ꯁꯤꯚꯤꯜ ꯁꯣꯁꯥꯏꯇꯤ, ꯏꯟꯀ꯭ꯂꯨꯗꯤꯡ ꯒꯣꯔꯃꯦꯟ, ꯊꯦꯡꯅ ꯑꯩꯈꯣꯏꯁꯦꯀꯣ, ꯂꯥꯁ ꯋꯤꯛꯀꯤ ꯑꯗꯨꯋꯥꯏꯗꯒꯤ ꯍꯧꯔꯛꯀꯨꯝꯕ ꯇꯧꯕꯀꯣ꯫ ꯍꯥꯟꯅꯕꯨꯗꯤ ꯑꯗꯨꯝ ꯂꯩꯀꯣ ꯄ꯭ꯔꯣꯒ꯭ꯔꯦꯁꯁꯦ꯫ ꯂꯩ, ꯍꯣꯏ꯫ ꯑꯗꯣ ꯌꯥꯅꯔꯦ, ꯌꯥꯅꯔꯦ ꯍꯥꯏꯕꯗꯨꯗꯤ ꯑꯩꯈꯣꯏ ꯇꯨꯃꯤꯟꯅ ꯈꯔ ꯑꯗꯨꯝ ꯂꯩꯕ, ꯈꯤꯇꯪ ꯃꯇꯝꯗꯣ ꯑꯩꯈꯣꯏ ꯃꯌꯥꯝ ꯃꯥꯡꯉꯦꯅ ꯂꯧꯖꯩꯀꯣ꯫ ꯑꯗꯨꯅ ꯑꯗꯨꯃꯗꯤ ꯌꯥꯎꯔꯦ, ꯁꯤꯃꯗꯤ ꯑꯩꯗꯤ ꯑꯗꯨꯝ ꯁꯔꯇꯦꯟꯂꯤ ꯑꯩꯒꯤ ꯑꯣꯄꯤꯅꯤꯌꯟꯗꯤ ꯍꯥꯏꯔꯦꯅ ꯂꯧꯔꯦ꯫ ꯌꯥꯎꯔꯦꯁꯦꯀꯣ꯫ ꯅꯥꯒꯥ ꯀꯥꯎꯟꯁꯤꯜ ꯄꯤꯕꯁꯦ꯫ ꯑꯩꯈꯣꯏ ꯌꯥꯕ ꯌꯥꯗꯕꯗꯨꯅ ꯑꯩ ꯀꯣꯟꯅ ꯑꯃꯨꯛꯇꯪ ꯂꯥꯛꯆꯒꯦꯀꯣ꯫ ꯑꯗꯒꯤ ꯁꯦꯀꯦꯟꯗ, 31ꯇ ꯁꯝꯊꯤꯡ ꯈꯔ ꯌꯥꯅꯈ꯭ꯔꯦꯁꯦꯀꯣ꯫ It is a fact. Congratulation message ꯃꯌꯥꯝ ꯇꯧꯈ꯭ꯔꯦ, ꯆꯤꯐ ꯃꯤꯅꯤꯁꯇꯔꯅ ꯇꯧꯈ꯭ꯔꯦ, ꯃꯨꯏꯕꯥꯅ ꯇꯧꯈ꯭ꯔꯦ, ꯗꯨꯅꯤꯌꯥ ꯂꯣꯏ ꯇꯧꯈ꯭ꯔꯦ, ꯄꯦꯄꯔ ꯃꯌꯥꯝ ꯌꯥꯎꯈ꯭ꯔꯦ, ꯇꯤꯚꯤ ꯆꯦꯅꯦꯜꯁꯤꯡꯗ ꯂꯣꯏ ꯌꯥꯎꯔꯦꯀꯣ꯫ ꯑꯗꯨꯗ ꯄꯤꯔꯤꯗꯨꯗꯤ ꯏꯟꯗꯤꯌꯥ ꯒꯣꯔꯃꯦꯟꯅ ꯁ꯭ꯇ꯭ꯔꯤꯛꯂꯤ ꯅꯣꯏꯒꯤ ꯅꯦꯁꯅꯦꯜ ꯐ꯭ꯂꯦꯒ, ꯑꯩꯈꯣꯏꯒꯤ ꯇꯣꯉꯥꯟꯕ ꯐ꯭ꯂꯦꯒ, ꯇꯣꯉꯥꯟꯕ ꯀꯟꯁꯇꯤꯇ꯭ꯌꯨꯁꯟ ꯄꯤꯔꯣꯏꯁꯤꯗꯤ ꯍꯥꯟꯅꯗꯒꯤ ꯌꯥꯗꯅ ꯂꯩꯔꯝꯃꯦꯕꯀꯣ꯫ ꯅꯨꯃꯤꯠꯇꯨꯗ ꯌꯥꯅꯈ꯭ꯔꯤꯁꯤꯗꯤ ꯀꯜꯆꯔꯦꯜ ꯑꯣꯀꯦꯖꯟꯗ ꯃꯣꯏꯒꯤ ꯐ꯭ꯂꯦꯒ ꯍꯥꯏꯒꯠꯄꯁꯦ, ꯁꯤꯃ ꯃꯥꯒꯤ ꯐꯦꯁ ꯁꯦꯚꯤꯡ ꯑꯣꯏꯅ ꯃꯣꯏ ꯄꯤꯈ꯭ꯔꯦ, ꯁꯤ ꯌꯥꯅꯔꯦꯅ ꯑꯩꯗꯤ ꯑꯗꯨꯝ ꯂꯧꯖꯩꯕ꯫ 31ꯇ ꯌꯥꯅꯔꯤꯁꯦ ꯑꯗꯨꯅꯦꯕ, ꯑꯦꯗꯤꯁꯅꯦꯜꯁꯦ꯫ ꯑꯗꯨꯅ ꯃꯣꯏꯅ ꯀꯜꯆꯔꯦꯜꯒꯤꯗ ꯄꯤꯕꯗꯤ ꯑꯩꯈꯣꯏꯁꯨ ꯀꯪꯂꯥ ꯄꯥꯛꯇꯗꯤ ꯐꯤꯔꯥꯟ ꯃꯌꯥꯝ ꯆꯤꯡꯈꯠꯂꯤꯅ, ꯑꯇꯣꯞꯄꯁꯨ ꯃꯌꯥꯝ ꯑꯩꯈꯣꯏ ꯇꯣꯉꯥꯟ ꯇꯣꯉꯥꯟ ꯐꯤꯔꯥꯟ ꯆꯤꯡꯈꯠꯂꯤ꯫ ꯑꯗꯨꯗ ꯆꯤꯡꯈꯠꯄꯗ ꯅꯣ ꯄ꯭ꯔꯣꯕ꯭ꯂꯦꯝ ꯐꯣꯔ ꯑꯁ ꯀꯣ꯫ ꯀꯣꯏꯁꯟ ꯏꯁ, ꯑꯩꯈꯣꯏꯅ ꯌꯥꯝ ꯂꯨꯒꯗꯕꯁꯤ, ꯄꯤꯗꯅ ꯂꯩꯔꯕ ꯌꯥꯅꯈ꯭ꯔꯕ ꯅꯥꯒꯥ ꯀꯥꯎꯟꯁꯤꯜꯁꯦ, ꯑꯁꯤ ꯀꯟꯇ꯭ꯔꯣꯜ ꯇꯧꯔꯛꯇꯧꯔꯤꯁꯤ ꯅꯥꯒꯥꯂꯦꯟꯗꯒꯤ ꯇꯧꯔꯛꯇꯧꯔꯦꯕ, ꯑꯇꯩ ꯁ꯭ꯇꯦꯠꯁꯤꯡꯁꯤꯗ꯫ ꯕꯦꯁꯤꯛ ꯑꯥꯏꯗꯤꯌꯥ ꯑꯗꯨꯅꯦꯕ꯫ ꯑꯗꯨꯅ ꯁꯤꯗꯤ ꯑꯩꯈꯣꯏꯅ ꯂꯥꯎꯔꯤꯕ ꯃꯅꯤꯄꯨꯔꯒꯤ ꯏꯟꯇꯤꯒ꯭ꯔꯤꯇꯤ ꯍꯥꯏꯕꯗꯤ ꯖꯤꯑꯣꯒ꯭ꯔꯥꯐꯤꯀꯦꯜ ꯏꯟꯇꯤꯒ꯭ꯔꯤꯇꯤ ꯁꯣꯛꯀꯅꯤ ꯍꯥꯏꯕꯗꯤ ꯁꯨꯛꯁꯣꯛ ꯁꯣꯛꯑꯔꯣꯏ꯫ ꯄ꯭ꯔꯥꯏꯝ ꯃꯤꯅꯤꯁꯇꯔꯁꯨ ꯍꯥꯟꯅ ꯍꯥꯏꯈ꯭ꯔꯦ, ꯍꯣꯝ ꯃꯤꯅꯤꯁꯇꯔ, ꯑꯦꯕ꯭ꯔꯤ ꯒꯣꯔꯃꯦꯟ ꯍꯥꯟꯅꯗꯒꯤ ꯍꯦꯟꯅ ꯀꯪꯒ꯭ꯔꯦꯁ ꯂꯩꯔꯤꯉꯩꯁꯨ ꯑꯗꯨꯝ ꯂꯣꯏ ꯍꯥꯏꯅꯔ ꯂꯥꯛꯄ ꯄꯣꯠꯅꯤꯅ, ꯏꯟꯇꯤꯒ꯭ꯔꯤꯇꯤꯗꯤ ꯑꯁꯥꯝ, ꯑꯔꯨꯅꯥꯆꯜ ꯑꯃꯗꯤ ꯃꯅꯤꯄꯨꯔꯒꯤꯗꯤ ꯁꯣꯛꯑꯔꯣꯏ꯫ But something is there ꯍꯥꯏꯕꯁꯦ ꯑꯩꯈꯣꯏ ꯆꯤꯡꯅꯗꯨꯅ ꯍꯥꯟꯅ ꯂꯥꯛꯏꯗꯅ꯫ ꯑꯗꯨꯅ ꯍꯧꯖꯤꯛꯀꯤ ꯅꯥꯒꯥ ꯀꯥꯎꯟꯁꯤꯜꯒꯤ ꯑꯁꯤꯅꯦ ꯍꯥꯏꯕ꯫ ꯑꯗꯨꯅ ꯑꯥꯗꯒꯤ ꯗꯤꯐꯦꯟ ꯇꯧꯔꯛꯄꯗꯨꯗ ꯑꯩꯈꯣꯏꯅ ꯀꯔꯤ ꯌꯥꯎꯔꯤꯒꯦꯅ ꯍꯧꯖꯤꯛ ꯍꯪꯕꯒꯤ ꯃꯍꯨꯠꯇ, ꯁꯤ ꯌꯥꯎꯔꯦ ꯇꯥꯏ, ꯃꯁꯤ ꯑꯩꯈꯣꯏ ꯌꯥꯔꯣꯏꯅꯦ ꯁ꯭ꯄꯦꯁꯤꯐꯤꯀꯦꯂꯤ ꯍꯥꯏꯌꯨꯕꯁꯦ ꯑꯩꯈꯣꯏꯒꯤ ꯃꯁꯤ ꯌꯥꯝ ꯆꯨꯝꯕ ꯁ꯭ꯇꯦꯞ ꯑꯃ ꯑꯣꯏꯒꯅꯤ꯫ ꯑꯗꯨꯗ ꯅꯠꯇꯅ ꯑꯃꯒ ꯏꯕꯨꯡꯉꯣ ꯍꯥꯏꯖꯒꯦꯀꯣ, ꯃꯇꯝ ꯂꯩꯔꯤꯕ ꯂꯩꯇꯕ ꯈꯪꯗꯦ꯫ ꯍꯥꯏꯕꯤꯌꯨ, ꯇꯥꯛꯄꯤꯌꯨ꯫ ꯑꯩꯈꯣꯏ ꯗꯤꯃꯥꯟ ꯇꯧꯋꯦ, ꯍꯣꯏ, ꯌꯥꯔꯣꯏ, ꯑꯩꯈꯣꯏꯗꯤ ꯌꯥꯔꯣꯏ ꯉꯥꯛꯇꯅꯦ꯫ ꯃꯣꯏꯗ ꯑꯩꯈꯣꯏ ꯄꯤꯕ ꯌꯥꯔꯣꯏ, ꯁꯣꯛꯄ ꯌꯥꯔꯣꯏ, ꯆꯨꯝꯃꯤ ꯂꯥꯜꯂꯦ ꯍꯥꯏꯕ ꯅꯠꯇꯕꯀꯣ꯫ ꯑꯗꯨꯕꯨ ꯏꯟꯁꯔꯖꯦꯟꯁꯤ ꯒ꯭ꯔꯨꯞ ꯑꯃꯒꯤ ꯗꯤꯁꯀꯁꯟ ꯑꯃ ꯇꯧꯔꯤꯅꯦ꯫ ꯆꯍꯤ 2021, 22ꯒꯤ ꯇꯧꯔꯛꯄꯁꯤꯗ ꯑꯩꯈꯣꯏ ꯃꯅꯤꯄꯨꯔꯒꯤ ꯅꯥꯒꯥꯂꯦꯟ ꯒ꯭ꯔꯨꯞ ꯆꯥꯎꯔꯕ ꯑꯃ ꯌꯥꯎꯔꯦ, ꯌꯥꯎꯗꯦ ꯍꯥꯏꯕꯗ ꯑꯩꯈꯣꯏ ꯌꯥꯔꯔꯣꯏꯕꯀꯣ꯫ ꯑꯗꯨ ꯑꯣꯏꯔꯒꯗꯤ ꯑꯩꯈꯣꯏꯅ ꯏꯟ ꯕꯤꯇ꯭ꯋꯤꯟꯁꯤꯗ ꯑꯩꯈꯣꯏ ꯈꯤꯇꯪ ꯁꯤꯐꯥꯎꯗꯤ ꯑꯩꯈꯣꯏ ꯌꯥꯕ ꯌꯥꯏꯅ꯫ ꯑꯩꯈꯣꯏ ꯃꯅꯤꯄꯨꯔꯒꯤꯗꯤ ꯌꯥꯔꯣꯏ ꯍꯥꯏꯅ ꯄꯤꯕꯁꯦ ꯑꯩꯈꯣꯏ ꯁꯣ ꯐꯥꯔ ꯃꯣꯏꯅ ꯇꯧꯔꯤꯕꯁꯤ ꯃꯅꯨꯡꯗ ꯑꯥꯎꯠ ꯑꯣꯐ this ꯑꯩꯈꯣꯏ ꯁꯝꯊꯤꯡ ꯁꯤꯃꯗꯤ ꯑꯩꯈꯣꯏ ꯃꯅꯤꯄꯨꯔ ꯁꯣꯁꯥꯏꯇꯤꯅ, ꯁꯤꯚꯤꯜ ꯁꯣꯁꯥꯏꯇꯤꯅ, ꯒꯣꯔꯃꯦꯟꯅ, ꯑꯩꯈꯣꯏ ꯏꯟꯇꯦꯂꯤꯖꯦꯟꯁꯅ ꯍꯥꯏꯇꯥꯔꯦ, ꯌꯥꯏ ꯍꯥꯏꯕ ꯁꯝ ꯁꯣꯔꯠ ꯑꯣꯐ ꯀꯟꯀ꯭ꯔꯤꯠ ꯄ꯭ꯔꯣꯄꯣꯖꯦꯜꯁꯦ ꯑꯩꯈꯣꯏ ꯁꯥꯏꯗꯒꯤ ꯄꯤꯐꯝ ꯊꯣꯛꯑꯦꯕ꯫ ꯑꯗꯨꯒꯤ ꯑꯦꯛꯖꯥꯝꯄꯜ ꯑꯃ ꯑꯩ ꯍꯥꯏꯖꯒꯦꯀꯣ꯫ ꯉꯁꯥꯏ ꯅꯥꯒꯥ ꯀꯥꯎꯟꯁꯤꯜꯅ, ꯑꯩ ꯑꯇꯩ ꯑꯇꯩ ꯑꯩꯒꯤ ꯔꯥꯏꯠꯑꯞꯇꯁꯨ, ꯅ꯭ꯌꯨꯁꯄꯦꯄꯔꯗ ꯐꯣꯡꯗꯨꯁꯨ ꯑꯗꯨꯝ ꯌꯥꯎꯖꯕꯅꯤ꯫ ꯅꯥꯒꯥ ꯀꯥꯎꯟꯁꯤꯜꯅ ꯑꯥꯗꯒꯤ ꯄꯤꯔꯛꯄꯒꯤ ꯃꯇꯨꯡꯗ ꯑꯗꯨꯗꯤ ꯃꯅꯤꯄꯨꯔ ꯁꯨꯡꯌꯥ ꯌꯥꯔꯣꯏ, ꯀꯥꯏꯔꯅꯤ, ꯂꯣꯏꯅꯔꯅꯤꯀꯣ꯫ ꯑꯗꯨꯒꯤ ꯃꯍꯨꯠꯇ ꯑꯩꯈꯣꯏ ꯁꯤꯛꯁ ꯁꯦꯗꯨꯜꯗ ꯍꯣꯜ ꯀꯩꯅꯣꯁꯤꯗ, ꯗꯤꯁꯇ꯭ꯔꯤꯛꯁꯤꯡꯁꯤꯗ, ꯍꯤꯂꯤ ꯗꯤꯁꯇ꯭ꯔꯤꯛꯁꯤꯡꯁꯤꯗ ꯄꯋꯥꯔ ꯈꯔ ꯍꯦꯟꯅ ꯄꯤꯕꯗ ꯀꯔꯤ ꯀꯥꯏꯒꯦꯕ ꯑꯩꯈꯣꯏ? ꯁꯤꯛꯁ ꯁꯦꯗꯨꯜꯗ ꯑꯩꯈꯣꯏꯅ ꯑꯦꯟꯇꯤ ꯑꯣꯏꯔꯤꯁꯦ ꯀꯔꯤꯒꯤꯅꯣ? ꯑꯩꯈꯣꯏ ꯃꯌꯥꯝ ꯑꯣꯏꯌꯦꯕꯀꯣ꯫ ꯑꯩꯅ ꯊꯝꯖꯔꯤꯕ ꯋꯥꯐꯝꯗꯤ ꯁꯤꯛꯁ ꯁꯦꯗꯨꯜꯗ ꯑꯦꯟꯇꯤ ꯑꯣꯏꯔꯤꯁꯦ ꯀꯔꯤ ꯒ꯭ꯔꯥꯎꯟꯗ ꯑꯣꯏꯔꯤꯅꯣ? ꯁꯤꯛꯁ ꯁꯦꯗꯨꯜꯗ ꯑꯣꯏꯒꯗꯕ ꯅꯠꯇꯦ, ꯁꯤꯛꯁ ꯁꯦꯗꯨꯜꯗ ꯌꯥꯎꯒꯗꯧꯔꯤꯕ ꯀꯝꯄꯣꯅꯦꯟ ꯃꯌꯥꯝꯗꯣ, that is more important, not Sixth Schedule. ꯑꯗꯨꯅ ꯑꯗꯨꯒꯤ ꯕꯦꯁꯤꯁꯇꯨꯗ ꯑꯩꯈꯣꯏꯗ ꯃꯣꯏꯅ ꯄꯩꯁꯥ ꯃꯌꯥꯝ ꯄꯤꯊꯅꯤꯡꯉꯦꯕꯀꯣ꯫ ꯑꯗꯨ ꯄꯤꯊꯖꯕꯗ ꯑꯩꯈꯣꯏ ꯍꯤꯜ ꯃꯌꯥꯝ, ꯗꯦꯕꯂꯞꯃꯦꯟ ꯃꯌꯥꯝꯁꯤ ꯆꯥꯎꯈꯠꯄꯗ ꯀꯔꯤ ꯀꯥꯏꯒꯦ? ꯀꯥꯏꯕꯁꯤꯗ not only for Nagas, whole ꯗꯤꯁꯇ꯭ꯔꯤꯛꯀꯤ ꯍꯥꯏꯕꯗꯤ ꯀꯨꯀꯤ ꯒ꯭ꯔꯨꯞ, ꯑꯗꯨ ꯒ꯭ꯔꯨꯞ, ꯗꯨꯅꯤꯌꯥ ꯍꯥꯏꯔꯤꯕ ꯑꯩꯈꯣꯏ 33 ꯒ꯭ꯔꯨꯞ, 34 ꯒ꯭ꯔꯨꯞ ꯂꯩꯁꯦ, ꯁꯤꯒꯤ ꯑꯗꯨꯒꯤ ꯀꯥꯎꯟꯁꯤꯜꯗꯨꯗ ꯄꯤꯔꯛꯄ ꯑꯃ, ꯑꯣꯔ ꯅꯠꯇ꯭ꯔꯦ ꯃꯅꯤꯄꯨꯔꯒꯤ ꯍꯥꯟꯅꯒꯤ ꯗꯤꯁꯇ꯭ꯔꯤꯛ ꯀꯥꯎꯟꯁꯤꯜ ꯂꯩꯖꯔꯤꯗꯅ, ꯁꯤꯗ ꯑꯗꯨꯝ ꯄꯩꯁꯥꯁꯦ ꯄꯤꯊꯔꯛꯄꯗ ꯇꯣꯉꯥꯟꯅ ꯏꯌꯥꯔꯃꯥꯔꯛ ꯇꯧꯕꯤꯗ ꯑꯩꯈꯣꯏꯅ MLAꯁꯤꯡꯅ ꯀꯔꯤꯅ, ꯑꯣꯅꯔꯦꯕꯜ ꯃꯤꯅꯤꯁꯇꯔꯁꯤꯡꯅ ꯃꯗꯨ ꯃꯤꯁꯌꯨꯁ ꯇꯧꯕ ꯌꯥꯔꯔꯣꯏꯗꯕꯅꯦꯕ꯫ ꯁꯦꯄꯔꯦꯠ ꯏꯌꯥꯔꯃꯥꯔꯛ ꯑꯃ ꯄꯤꯔꯛꯄ ꯌꯥꯏꯕ꯫ ꯑꯣꯔ ꯑꯃꯁꯨ ꯂꯩꯔꯤ, NECꯒꯤꯗ ꯑꯩꯈꯣꯏ ꯄꯩꯁꯥ ꯀꯥꯏꯗꯅ NECꯅ ꯄꯤꯔꯛꯄꯁꯦ ꯗꯤꯁꯇ꯭ꯔꯤꯛꯀꯤꯅ ꯁꯨꯛ, ꯑꯗꯨꯒꯤꯅ ꯁꯨꯛ, ꯁꯣꯝꯒꯤ ꯍꯤꯜ ꯗꯤꯁꯇ꯭ꯔꯤꯛꯀꯤꯅ ꯁꯨꯛ, ꯚꯦꯂꯤꯒꯤꯅ ꯁꯨꯛ, ꯇꯣꯉꯥꯟ ꯇꯣꯉꯥꯟꯕ ꯍꯦꯠꯇ ꯑꯩꯈꯣꯏꯅ ꯒꯣꯔꯃꯦꯟꯒꯤ ꯁꯥꯔꯚꯤꯁ ꯈꯔ ꯇꯧꯖꯔꯛꯄꯅꯤꯅꯀꯣ, ꯇꯣꯉꯥꯟꯅ ꯇꯣꯉꯥꯟꯅ ꯄꯩꯁꯥ ꯄꯤꯔꯛꯑꯦꯕ꯫ ꯑꯗꯨꯒꯤ ꯄꯩꯁꯥꯗꯣ ꯑꯗꯨꯃꯥꯏꯅ ꯇꯧꯅ ꯏꯌꯥꯔꯃꯥꯔꯛ ꯄꯤꯔꯛꯄꯁꯤꯗ ꯑꯩꯈꯣꯏꯗꯗꯤ ꯀꯔꯤꯝ ꯀꯥꯏꯗ꯭ꯔꯦꯗꯅ꯫ ꯑꯗꯨ ꯄꯤꯔꯛꯄꯁꯤꯗ ꯑꯁꯨꯝꯕ ꯑꯃꯗꯤ ꯄꯤꯔꯕꯗꯤ ꯑꯩꯈꯣꯏ ꯌꯥꯅꯤ ꯍꯥꯏꯕ ꯄ꯭ꯔꯄꯣꯖꯦꯜ ꯑꯩꯈꯣꯏ ꯁꯥꯏꯠꯇꯒꯤꯅꯦ꯫ It is okay, ꯀꯥꯎꯟꯁꯤꯜꯁꯤ ꯌꯥꯔꯣꯏ, ꯅꯥꯒꯥ ꯀꯥꯎꯟꯁꯤꯜꯗ ꯌꯥꯔꯣꯏ, but whatever you want for development of the Manipur, ꯃꯗꯨꯗꯤ ꯑꯩꯈꯣꯏ ꯌꯥꯏ꯫ But not only for hills, ꯑꯗꯨ ꯅꯠꯇꯅ ꯑꯩꯅ ꯑꯃꯨꯛ ꯊꯝꯖꯗꯣꯏꯁꯤ ꯂꯥꯁꯇ, ꯚꯦꯂꯤꯒꯤ ꯑꯣꯏꯅꯁꯨ ꯍꯤꯜꯗ ꯄꯤꯈ꯭ꯔꯀꯥꯟꯗ ꯑꯩꯈꯣꯏ ꯚꯦꯂꯤꯗ ꯑꯗꯨꯝ ꯌꯦꯡ ꯂꯩꯍꯧꯔꯗ꯭ꯔꯕ? ꯑꯩꯈꯣꯏ ꯗꯤꯃꯥꯟꯁꯦ ꯌꯥꯎꯗ꯭ꯔꯦꯕꯀꯣ꯫ ꯑꯗꯨ ꯄꯟꯆꯥꯌꯠ ꯂꯦꯚꯦꯜꯗ, ꯍꯥꯏꯕꯗꯤ ꯁꯕ ꯗꯤꯕꯤꯖꯅꯦꯜ ꯂꯦꯚꯦꯜ ꯐꯥꯎꯁꯤꯗ ꯍꯧꯖꯤꯛ ꯄꯟꯆꯥꯌꯇꯤ ꯔꯥꯖ ꯂꯩꯔꯦꯗꯅ, ꯁꯤꯗꯩꯗ ꯁꯦꯝ ꯀꯥꯎꯟꯁꯤꯜꯗ ꯄꯤꯒꯗꯧꯔꯤꯕ, ꯋꯥꯠꯑꯦꯕꯔ ꯍꯤꯜ ꯗꯤꯁꯇ꯭ꯔꯤꯛꯇ ꯑꯩ ꯁꯤꯛꯁ ꯁꯦꯗꯨꯜ ꯑꯣꯏꯒꯦ ꯑꯣꯏꯌꯣ, ꯑꯩꯈꯣꯏ ꯗꯤꯁꯇ꯭ꯔꯤꯛ ꯀꯥꯎꯟꯁꯤꯜ ꯑꯣꯏꯒꯦ ꯑꯣꯏꯌꯣ, ꯁꯤꯗ ꯄꯤꯒꯗꯧꯔꯤꯕ ꯋꯥꯠꯑꯦꯕꯔ ꯐꯦꯁꯤꯂꯤꯇꯤ ꯃꯌꯥꯝꯗꯤ ꯄꯤꯔꯛꯇꯣꯔꯦ, ꯁꯤꯗꯤ ꯁꯤꯌꯣꯔ꯫ ꯃꯁꯤ ꯏꯀꯣꯅꯣꯃꯤꯛ ꯄꯦꯀꯦꯖ ꯃꯌꯥꯝ ꯄꯤꯔꯛꯑꯅꯦꯕꯀꯣ꯫ ꯁꯤꯗꯩꯗ ꯑꯩꯈꯣꯏ ꯚꯦꯂꯤꯒꯤꯁꯨ ꯑꯞ ꯇꯨ the panchayat ꯂꯦꯚꯦꯜꯁꯤ ꯌꯥꯎꯍꯟꯕꯤꯌꯨ ꯍꯥꯏꯗꯅ ꯗꯤꯃꯥꯟ ꯇꯧꯕꯁꯦ, ꯃꯁꯤ ꯑꯩꯈꯣꯏ ꯍꯧꯖꯤꯛ ꯍꯥꯏ ꯇꯥꯏꯝꯅꯤ꯫ ꯊꯦꯡꯗꯤ ꯊꯦꯡꯉꯦ, ꯌꯥꯝ ꯊꯦꯡꯉꯦꯀꯣ, ꯑꯗꯨ ꯁ꯭ꯇꯤꯜ ꯑꯩꯈꯣꯏ ꯍꯥꯏ ꯇꯥꯏꯝꯅꯤ ꯍꯥꯏꯕꯁꯤꯃ ꯑꯩ ꯊꯝꯖꯒꯦ꯫ ꯑꯗꯨ ꯁꯦꯀꯦꯟꯗ, ꯒꯣꯔꯃꯦꯟꯁꯤ in a caught in a vicious cycle ꯍꯥꯏꯗꯨꯅꯤ ꯃꯥ ꯍꯧꯖꯤꯛ ꯇꯧꯔꯤꯁꯦ꯫ ꯃꯣꯏ ꯑꯍꯥꯟꯕꯗ ꯅꯥꯒꯥ ꯀꯥꯎꯟꯁꯤꯜꯒꯤꯁꯤꯗꯤ ꯃꯣꯏ ꯌꯥꯊꯣꯛꯈ꯭ꯔꯦꯕ, ꯇꯨ ꯕꯤ ꯚꯦꯔꯤ ꯐ꯭ꯔꯦꯡꯛ꯫ ꯑꯗꯨ ꯌꯥꯔꯦꯅ ꯑꯩ ꯂꯧꯏꯀꯣ꯫ ꯑꯗꯨ ꯍꯧꯖꯤꯛ ꯑꯩꯈꯣꯏꯅ ꯃꯌꯥꯝ ꯄ꯭ꯔꯦꯁꯔ ꯄꯤꯔꯛꯄꯁꯦ ꯃꯥ ꯑꯃꯨꯛ ꯌꯥꯗ꯭ꯔꯕꯅꯤꯅ, ꯃꯣꯗꯤꯐꯥꯏ ꯇꯧꯗꯅ ꯃꯣꯗꯤꯅ ꯍꯧꯖꯤꯛ ꯌꯥꯔꯛꯇꯗꯅ ꯑꯃꯤꯠ ꯁꯥꯍꯅ ꯑꯩꯈꯣꯏ ꯈꯟꯅꯅꯤꯡꯉꯦꯅ ꯂꯥꯁ ꯍꯥꯏꯔꯛꯏꯁꯦ꯫ ꯑꯗꯨꯒꯤ ꯑꯩꯈꯣꯏ ꯑꯀꯟꯕ ꯐꯣꯔꯁ ꯑꯃ ꯂꯥꯛꯄꯤꯕꯗ ꯀꯣꯀꯣꯃꯤꯅ ꯇꯧꯔꯛꯄ ꯈꯣꯠꯂꯛꯄꯒꯤ ꯐꯣꯔꯁꯅ ꯌꯥꯔꯛꯇꯗꯅ ꯃꯣꯗꯤꯐꯥꯏ ꯇꯧꯔꯛꯏꯅꯦꯕ꯫ ꯑꯗꯨꯅ ꯃꯁꯤ ꯄꯥꯛ ꯂꯣꯏꯁꯤꯟꯕꯒꯤ ꯉꯁꯤ 10 ꯗꯦꯖ ꯃꯇꯨꯡꯗ ꯁꯥꯏꯟ ꯇꯧꯅꯤ ꯍꯥꯏꯁꯤꯗꯤ ꯑꯩ ꯁꯨꯡꯊꯥ ꯊꯥꯖꯗꯦ꯫ ꯑꯣꯀꯦ꯫ ꯑꯗꯨꯅ ꯆꯪꯈꯤꯅꯦꯕ꯫ ꯑꯩꯈꯣꯏ ꯁ꯭ꯇꯦꯟꯁꯦ ꯌꯥꯝ ꯊꯨꯅ ꯋꯥꯠꯄꯔ ꯑꯩꯈꯣꯏꯒꯤ ꯁ꯭ꯇꯦꯟ ꯑꯃ ꯂꯩꯖꯔꯦ꯫ ꯄ꯭ꯂꯁ ꯁꯤꯐꯥꯎꯗꯤ ꯃꯤꯅꯤꯃꯝ ꯑꯦꯃꯥꯎꯟ ꯈꯔ ꯑꯩꯈꯣꯏꯒꯤ ꯍꯤꯜ ꯕ꯭ꯔꯗꯔꯁꯤꯡꯒꯤ ꯌꯦꯡꯗꯅ ꯑꯩꯈꯣꯏ ꯃꯁꯤꯐꯥꯎꯗꯤ ꯌꯥꯏ ꯍꯥꯏꯕꯁꯤꯃ ꯑꯩ ꯍꯥꯏꯅꯤꯡꯖꯔꯦ꯫ ꯍꯣꯏ, ꯑꯩ ꯂꯣꯏꯁꯤꯜꯂꯛꯄꯗ ꯑꯩꯈꯣꯏ ꯑꯣꯖꯥ ꯆꯥꯎꯕꯗꯒꯤ ꯀꯃꯦꯟ ꯑꯝꯇꯪ ꯍꯥꯏꯖꯕ ꯇꯥꯔꯦ꯫ ꯁꯤꯒꯨꯝꯕ ꯑꯩꯈꯣꯏꯒꯤ ꯉꯁꯤꯃꯛ ꯊꯣꯛꯏꯕ ꯑꯩꯈꯣꯏ ꯕꯣꯝ ꯄꯣꯈꯥꯏꯕꯒꯤ ꯊꯧꯗꯣꯛꯁꯤꯅ ꯏꯝꯐꯥꯜ ꯃꯅꯨꯡꯗ, ꯀꯩ ꯍꯥꯏꯅꯤ, ꯍꯧꯈꯤꯕ ꯈꯔ ꯃꯇꯝ ꯈꯔꯁꯤꯗꯤ ꯑꯩꯈꯣꯏ ꯈꯔ ꯇꯥꯔꯦ ꯍꯥꯏꯇꯥꯔꯦ, ꯊꯥ ꯈꯨꯗꯤꯡꯒꯤ ꯅꯠꯇ꯭ꯔꯒꯁꯨ꯫ ꯂꯥꯛꯆꯅꯤꯡꯉꯤꯁꯤ ꯑꯩꯈꯣꯏ ꯍꯧꯖꯤꯛꯀꯤ ꯁꯦꯟꯇ꯭ꯔꯦꯜ ꯒꯚꯔꯟꯃꯦꯟꯠꯅꯁꯨ ꯃꯁꯤ ꯃꯤꯀꯨꯞ ꯌꯥꯝ ꯅꯥꯎꯅ ꯁꯤꯡꯅ ꯌꯥꯝꯅ, ꯀꯩ ꯍꯥꯏꯅꯤ, ꯀ꯭ꯂꯣꯁꯂꯤ ꯃꯣꯅꯤꯇꯔ ꯇꯧꯔꯤꯕ ꯃꯐꯝꯅꯤ, ꯃꯔꯨꯑꯣꯏꯅ ꯑꯩꯈꯣꯏꯒꯤ ꯑꯦꯛꯁꯇ꯭ꯔꯤꯃꯤꯁ ꯁꯦꯒꯃꯦꯟ ꯇꯔꯦꯠ ꯑꯩꯈꯣꯏꯒꯤ ꯑꯦꯐꯁꯄꯥ ꯂꯧꯊꯣꯛꯈꯤꯕ ꯃꯐꯝꯁꯤꯗꯒꯤ꯫ So now, from now onward, ꯑꯩꯈꯣꯏꯒꯤ ꯑꯦꯐꯁꯄꯥꯒꯤ ꯐꯦꯠ ꯍꯥꯏꯒꯗ꯭ꯔꯥ, ꯃꯥꯒꯤ ꯃꯔꯥꯏꯕꯛꯁꯤ ꯑꯒꯦꯟ ꯑꯩꯈꯣꯏꯒꯤ ꯁꯦꯒꯃꯦꯟ ꯇꯔꯦꯠꯁꯤꯗꯩꯁꯤꯗ ꯑꯃꯨꯛꯀ ꯍꯟꯅ ꯔꯤꯏꯝꯄꯣꯁ ꯇꯧꯔꯛꯄ ꯌꯥꯕꯒꯤ ꯄꯣꯁꯤꯕꯤꯂꯤꯇꯤꯒ, ꯍꯧꯖꯤꯛ ꯖꯁ ꯃꯈꯣꯏꯒꯤ ꯌꯦꯡꯉꯛꯏꯕ, ꯂꯩꯔꯛꯏꯕ ꯐꯤꯕꯝꯁꯤꯗꯒꯤ ꯃꯁꯤꯒꯤ ꯄꯣꯁꯤꯕꯤꯂꯤꯇꯤꯁꯤ ꯂꯩꯕ꯭ꯔꯥ ꯂꯩꯇꯕ꯭ꯔꯥ ꯍꯥꯏꯕꯗꯨꯁꯨ ꯈꯤꯇꯪ ꯊꯝꯕꯤꯌꯨ꯫ It's totally up to the government. ꯃꯣꯏ ꯇꯧꯅꯤꯡꯉꯦ ꯀꯨꯁꯤ, ꯇꯧꯅꯤꯡꯗ꯭ꯔꯦ ꯀꯨꯁꯤ꯫ ꯕꯤꯀꯣꯁ ꯉꯁꯥꯏ ꯑꯩꯅ ꯂꯥꯛꯆꯩꯗꯨꯅꯦꯕ, ꯄꯣꯂꯤꯇꯤꯛꯁ ꯍꯥꯏꯇꯥꯔꯒꯗꯤ some things are beyond us. ꯍꯧꯖꯤꯛ ꯑꯩꯈꯣꯏꯒꯤ ꯃꯌꯥꯝꯅ ꯍꯧꯖꯤꯛ ꯍꯥꯏꯕꯤꯈ꯭ꯔꯦ, NSCN-IMꯒꯤ ꯐ꯭ꯔꯦꯝꯋꯥꯔꯛ ꯑꯦꯒ꯭ꯔꯤꯃꯦꯟꯠ꯫ ꯏꯚꯟ ꯑꯩꯈꯣꯏ ꯁ꯭ꯇꯦꯠꯀꯤ ꯑꯣꯊꯣꯔꯤꯇꯤ, ꯍꯥꯏꯌꯦꯁ ꯑꯣꯊꯣꯔꯤꯇꯤ ꯐꯥꯎ ꯀꯩꯅꯣ ꯈꯪꯄꯣꯟꯇꯦ꯫ ꯃꯌꯥꯝꯅ ꯁꯥꯟꯅꯩ ꯋꯥꯔꯤꯁꯤꯗꯤ ꯑꯩ ꯁꯨꯝ ꯈꯟꯖꯕꯗ ꯀꯔꯤ ꯍꯥꯏꯇꯥꯔꯦ, we are all groping in the dark. ꯍꯣꯏ, ꯍꯣꯏ꯫ ꯀꯣ, ꯁꯨꯝ ꯃꯥꯟꯕꯩ ꯋꯥꯔꯤꯅꯤ, ꯑꯗꯨꯒ ꯈꯪꯉꯕ꯭ꯔꯥ ꯍꯥꯏꯗꯤ ꯀꯅꯥꯝ ꯈꯪꯉꯝꯃꯣꯏ꯫ Because it's a very high top class meeting. ꯑꯩꯈꯣꯏꯗꯤ ꯂꯥꯏꯔꯅ ꯃꯣꯏꯒꯤ ꯀꯩꯅꯣ, ꯅꯥꯒꯥꯂꯦꯟꯒꯤ ꯁ꯭ꯇꯦꯛ ꯍꯣꯜꯗꯔꯁꯤꯡꯕꯨ ꯃꯣꯏꯕꯨ ꯈꯪꯄꯣꯟꯇꯦꯕ꯫ ꯀꯩꯅꯣ, what actually it contains is. ꯑꯗꯨꯅ ꯁꯤꯗꯩꯁꯤꯗ ꯌꯥꯝꯅ ꯑꯩꯈꯣꯏꯅ ꯃꯊꯥ ꯁꯥꯔꯨꯕꯁꯨ ꯀꯥꯟꯅꯗꯕ꯭ꯔꯥ ꯍꯥꯏꯅ ꯈꯜꯂꯤ, ꯈꯔꯁꯨ ꯆꯦꯛꯁꯤꯟꯗꯕꯁꯨ ꯌꯥꯗꯕ꯭ꯔꯥ ꯍꯥꯏꯅꯁꯨ ꯈꯜꯂꯤ꯫ ꯑꯅꯤꯃꯛꯀꯤ ꯋꯥꯔꯤꯅꯦꯕ꯫ ꯑꯗꯣ ꯀꯌꯥꯝꯅ ꯄꯦꯅꯤꯛ ꯑꯣꯏꯕ ꯁꯤꯆꯨꯋꯦꯁꯟ ꯑꯃꯗꯤ ꯊꯣꯛꯄꯗꯤ ꯐꯠꯇꯦ ꯍꯥꯏꯅ ꯂꯧꯖꯩ꯫ ꯑꯗꯨꯕꯨ ꯑꯐꯁꯄꯥꯗꯤ ꯑꯗꯨꯝ ꯂꯩꯁꯨ ꯂꯩꯔꯤ꯫ We can live with AFSPA, we have been living with AFSPA all these years. ꯃꯇꯝ ꯑꯃꯗꯗꯤ ꯑꯩꯈꯣꯏꯅ ꯑꯐꯁꯄꯥꯗ ꯄꯦꯔꯥꯃꯤꯂꯤꯇꯔꯤ ꯐꯣꯔꯁꯦꯁ ꯑꯗꯩ ꯑꯗꯨ ꯂꯩꯀꯥꯟꯗ ꯍꯥꯠꯂꯦ, ꯏꯃꯥꯅ ꯉꯁꯥꯏ ꯍꯥꯏꯕꯤꯔꯤꯕ ꯇꯧꯔꯦ, everything is there. But ꯍꯧꯖꯤꯛꯀꯥꯟꯗꯤ ꯈꯤꯇꯪꯗꯤ ꯐꯔꯕ꯭ꯔꯥ ꯍꯥꯏꯅ ꯈꯜ ꯇꯥꯔꯗꯤ, ꯊꯥꯏꯅꯗꯤ ꯀꯤꯅꯔꯝꯕꯅꯤ, ꯍꯧꯖꯤꯛꯇꯤ ꯑꯃꯨꯛ ꯇ꯭ꯔꯥꯐꯤꯛ ꯄꯨꯂꯤꯁ ꯂꯩꯔꯕ꯭ꯔꯥ ꯍꯥꯏꯅ ꯀꯤꯔꯛꯑꯦꯕ꯫ ꯑꯩ ꯉꯁꯤ ꯂꯥꯏꯁꯦꯟꯁ ꯌꯥꯎꯗꯦ, ꯍꯦꯜꯃꯦꯠ ꯎꯞꯄꯛꯇꯦꯅ꯫ ꯑꯗ ꯐꯒꯠꯂꯤꯕ ꯐꯒꯠꯂꯛꯇ꯭ꯔꯤꯕ ꯍꯥꯏꯗꯨꯗꯤ it's up to the public. ꯑꯗꯨꯕꯨ ꯅꯦꯚꯔꯗꯂꯦꯁ ꯍꯧꯖꯤꯛꯀꯤ ꯉꯁꯥꯏ ꯑꯩꯅ ꯂꯥꯛꯆꯔꯤꯕ ꯄꯣꯠꯇꯨꯗꯤ ꯀꯥꯟꯅꯗꯕ ꯖꯒꯥꯗꯁꯨ ꯑꯩꯈꯣꯏꯅ ꯄꯨꯡꯀꯥ ꯄꯥꯈꯠꯂꯨꯕꯁꯨ ꯑꯗꯒꯤ ꯄꯨꯡꯈꯟ ꯈꯟꯖꯤꯜꯂꯨꯕꯁꯨ ꯆꯨꯝꯗꯕ꯭ꯔꯥ ꯍꯥꯏꯅ ꯈꯜꯂꯦꯕ꯫ Thing is like we need communal harmony. Manipur ꯂꯩꯕ ꯈꯨꯟꯗꯥꯃꯤꯟꯅꯔꯤꯕ ꯑꯦꯊꯅꯤꯛ ꯇ꯭ꯔꯥꯏꯕꯁ ꯃꯌꯥꯝ ꯑꯃ ꯄꯨꯟꯅ ꯏꯟ ꯁꯣꯂꯤꯗꯥꯔꯤꯇꯤ ꯅꯍꯥꯟ ꯐꯖꯅ ꯄꯥꯡꯊꯣꯛꯈꯤꯀꯣ꯫ ꯀꯨꯀꯤ ꯃꯨꯁꯂꯤꯝ ꯑꯣꯏꯒꯦꯔꯥ, ꯌꯥꯝ ꯐꯖꯕ ꯄꯣꯠ ꯑꯃꯅꯦ ꯍꯥꯏꯅ ꯈꯜꯂꯦ꯫ ꯑꯩꯈꯣꯏꯒꯤ ꯁ꯭ꯇꯦꯠꯀꯤ ꯏꯟꯇꯤꯒ꯭ꯔꯤꯇꯤ ꯑꯃ, ꯅꯦꯁꯅꯦꯜ ꯏꯟꯇꯤꯒ꯭ꯔꯤꯇꯤ ꯑꯃ ꯄꯨꯈꯠꯂꯛꯄꯅꯦꯅ ꯈꯜꯂꯦꯕ꯫ ꯑꯗꯣ ꯑꯁꯨꯛ ꯆꯥꯟꯅꯅ ꯅꯨꯡꯁꯤ ꯆꯥꯟꯅꯅ ꯂꯩꯔꯤ ꯇꯥꯏꯃꯤꯡꯁꯤꯗ ꯑꯩꯈꯣꯏꯅ ꯀꯌꯥꯝ ꯍꯦꯟꯅ ꯃꯊꯥ ꯁꯥꯎꯗꯣꯏꯅꯣ? ꯉꯁꯥꯏ ꯏꯃꯥꯅ ꯍꯥꯏ ꯑꯗꯨꯃꯥꯏꯅ ꯐꯔꯛ ꯇꯥꯔꯦ, ꯑꯩꯈꯣꯏ ꯂꯣꯏ ꯁꯤꯃꯤꯟꯅꯔꯦ ꯍꯥꯏꯗꯣ꯫ ꯑꯗꯨ ꯂꯣꯏꯔꯦ ꯀꯩꯅꯣ꯫ ꯍꯣꯏ ꯍꯣꯏ꯫ But best thing is like bomb ꯄꯣꯈꯥꯏꯕꯒꯨꯝꯕꯁꯤꯗꯤ ꯑꯩꯈꯣꯏꯒꯤ ꯕꯖꯥꯔ ꯃꯅꯨꯡꯗꯗꯤ ꯊꯣꯛꯍꯟꯕꯤꯗꯕ꯫ ꯑꯗꯨꯒ ꯃꯊꯪ ꯇꯥꯕꯗꯗꯤ ꯁꯦꯀ꯭ꯌꯨꯔꯤꯇꯤꯒꯤ ꯂꯦꯞꯁꯦꯁ ꯂꯩꯔꯤꯁꯤꯡꯁꯤꯁꯨ ꯃꯦꯟꯈꯠꯂꯒ ꯑꯩꯈꯣꯏꯒꯤ ꯄ꯭ꯔꯖꯥꯁꯤꯡꯁꯦ ꯈꯤꯇꯪ ꯄꯤꯁꯐꯨꯜ ꯑꯣꯏꯕ, ꯑꯩꯈꯣꯏꯒꯤ ꯁꯥꯟꯇꯤ ꯑꯃ, ꯈꯤꯇꯪ ꯀꯟꯖꯤꯅꯤꯌꯦꯜ ꯑꯣꯏꯕ ꯑꯦꯠꯃꯣꯁꯐꯤꯌꯔ ꯑꯃꯗ ꯍꯤꯡꯅꯕ, ꯕꯖꯥꯔ ꯆꯪꯉꯀꯥꯟꯗ ꯑꯩꯁꯦ ꯇꯪꯈꯥꯏ ꯇꯪꯈꯥꯏ ꯇꯥ ꯌꯥꯕꯒꯤ ꯐꯤꯕꯝꯗꯣ ꯂꯩꯍꯟꯗꯕꯒꯤ ꯐꯤꯕꯝꯗꯨ, ꯑꯗꯨꯒꯤ ꯀꯩꯅꯣꯗꯨꯃ ꯒꯣꯔꯃꯦꯟꯅ ꯑꯦꯀꯥꯎꯟꯇꯦꯕꯜ ꯑꯣꯏꯍꯟꯕꯤꯌꯨ ꯁꯤꯅꯦꯕ ꯑꯩꯅ ꯈꯪꯖꯅꯤꯡꯉꯤꯁꯦ꯫ ꯌꯥꯝ ꯐꯖꯕ ꯋꯥꯐꯝꯅꯤ꯫ ꯉꯁꯤꯃꯛꯁꯨ ꯑꯩꯈꯣꯏꯒꯤ ꯊꯪꯒꯥꯜ ꯕꯖꯥꯔꯗ ꯁꯤꯒꯨꯝꯕ ꯕꯣꯝ ꯄꯣꯈꯥꯏꯈꯤꯕ ꯊꯧꯗꯣꯛ ꯑꯁꯤꯒꯤ ꯃꯇꯨꯡꯗ ꯍꯥꯏꯕ ꯇꯥꯔꯦ, ꯃꯔꯨꯑꯣꯏꯅ ꯁꯣꯁꯤꯌꯦꯜ ꯃꯦꯗꯤꯌꯥꯗ ꯃꯤꯌꯥꯝꯅ ꯌꯥꯝ ꯇꯣꯏꯅ ꯍꯥꯏꯅꯔꯦ, "ꯑꯁ, ꯕꯖꯥꯔ ꯆꯠꯇꯧꯕ ꯀꯤꯔꯦ, ꯀꯩꯊꯦꯜ ꯀꯥꯗꯧꯕ ꯀꯤꯔꯦ"꯫ ꯁꯤꯒꯨꯝꯕ ꯑꯩꯈꯣꯏ ꯀꯩ ꯍꯥꯏꯅꯤ, ꯃꯤꯄꯥꯏ ꯊꯕꯥꯏꯕ ꯄꯤꯕ ꯌꯥꯕ ꯊꯧꯗꯣꯛꯁꯤꯡꯁꯤ ꯊꯣꯛꯍꯟꯅꯤꯡꯗꯦ, ꯇꯧꯍꯟꯅꯤꯡꯗꯦ꯫ ꯑꯗꯨꯒ ꯃꯁꯤ ꯌꯦꯡꯁꯤꯟꯅꯅꯕ ꯂꯩꯔꯤꯕ ꯂꯩꯉꯥꯛꯀꯤ ꯑꯣꯏꯕ ꯃꯔꯤ ꯂꯩꯅꯕꯁꯤꯡꯁꯤꯅꯁꯨ ꯈꯤꯇꯪ ꯑꯩꯈꯣꯏꯒꯤ ꯃꯤꯀꯨꯞ ꯅꯥꯍꯨꯝꯁꯦ ꯍꯦꯟꯅ ꯁꯤꯡꯅ ꯍꯥꯏꯕ ꯇꯥꯔꯦ, ꯊꯝꯗꯦ ꯍꯥꯏꯕ ꯅꯠꯇꯦ, ꯃꯤꯀꯨꯞ ꯅꯥꯍꯨꯝ ꯁꯤꯡꯗꯦ ꯍꯥꯏꯕ ꯅꯠꯇꯦ, ꯍꯦꯟꯅ ꯁꯤꯡꯅ꯫ ꯑꯗꯨꯒ ꯑꯣꯖꯥ ꯆꯥꯎꯕꯅ ꯊꯝꯕꯤ ꯑꯗꯨꯃꯥꯏꯅ ꯄꯨꯂꯤꯁ ꯃꯣꯗꯔꯅꯥꯏꯖꯦꯁꯟ, ꯃꯁꯤꯒꯤ ꯂꯩꯔꯤꯕ ꯏꯟꯐ꯭ꯔꯥꯁ꯭ꯇ꯭ꯔꯛꯆꯔ, ꯏꯀ꯭ꯋꯤꯞꯃꯦꯟꯁꯤꯡꯁꯤ Up to the world level ꯐꯥꯎꯗ ꯃꯁꯤ ꯊꯝꯗ꯭ꯔꯤꯉꯩꯗꯤ ꯑꯩꯈꯣꯏ ꯁꯤꯒꯨꯝꯕ ꯏꯟꯇꯦꯂꯤꯖꯦꯟꯁꯀꯤ ꯂꯦꯞꯁꯦꯁ ꯃꯌꯥꯝ ꯑꯁꯤ ꯂꯩꯈꯤꯒꯅꯤ꯫ ꯁꯤꯒꯨꯝꯕ ꯏꯟꯇꯦꯂꯤꯖꯦꯟꯁꯀꯤ ꯂꯦꯞꯁꯦꯁ ꯃꯌꯥꯝꯁꯤ ꯂꯩꯔꯤꯕ ꯃꯈꯩ ꯃꯤꯌꯥꯝꯁꯤ ꯇꯪꯗꯨ ꯂꯩꯇꯥꯅ ꯏꯪꯅ ꯆꯤꯛꯅ ꯂꯩꯕ ꯉꯝꯃꯣꯏ ꯍꯥꯏꯕꯁꯤꯃ ꯑꯩ ꯒꯚꯔꯟꯃꯦꯟꯠꯅ ꯃꯁꯤꯃ ꯑꯩ ꯅꯣꯠ ꯇꯧꯕꯤꯒꯅꯤ ꯍꯥꯏꯅ ꯈꯜꯂꯤ꯫ ꯁ꯭ꯄꯦꯁꯦꯜꯂꯤ ꯍꯣꯝ ꯗꯤꯄꯥꯔꯠꯃꯦꯟꯠꯅ ꯉꯁꯤꯃꯛꯀꯤ ꯁꯤꯒꯨꯝꯕ ꯗꯤꯁꯀꯁꯟꯁꯤꯁꯨ ꯑꯩꯈꯣꯏ ꯄꯨꯂꯤꯁ ꯗꯤꯄꯥꯔꯠꯃꯦꯟꯠꯀꯤ ꯑꯣꯏꯕ ꯃꯤꯑꯣꯏ ꯑꯃꯇꯪ ꯌꯥꯎꯍꯟꯅꯤꯡꯗꯅ ꯑꯩꯈꯣꯏ ꯏꯟꯚꯥꯏꯠ ꯇꯧꯖꯕꯅꯤ꯫ ꯑꯗꯨꯃꯛꯄꯨ ꯂꯩꯔꯤꯕ ꯑꯩꯈꯣꯏꯒꯤ ꯀꯟꯗꯤꯁꯟꯁꯤꯅ ꯍꯥꯏꯒꯗ꯭ꯔꯥ, ꯐꯤꯕꯝꯁꯤꯅ ꯍꯥꯏꯒꯗ꯭ꯔꯥ, ꯃꯀꯣꯛ ꯁꯥꯔꯝꯒꯗ꯭ꯔꯥ ꯈꯪꯗꯦ꯫ ꯊꯕꯛ ꯃꯌꯥꯝꯁꯤꯅ ꯍꯥꯏꯕ ꯇꯥꯔꯦ꯫ ꯁꯉꯥꯏꯒꯤ ꯐꯦꯁꯇꯤꯚꯦꯜꯒꯁꯨ ꯅꯛꯁꯜꯂꯛꯄ, ꯕꯣꯝꯅꯒ ꯄꯣꯈꯥꯏꯂꯛꯄꯁꯤꯗ ꯂꯥꯛꯄ ꯉꯝꯃꯔꯣꯏ ꯍꯥꯏꯗꯅ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯗꯨꯒꯨꯝꯕ ꯃꯆꯤꯟ ꯆꯠꯄ ꯃꯤ ꯑꯃ ꯇꯥꯛꯄꯤꯔꯦ꯫ ꯌꯥꯝ ꯅꯨꯡꯉꯥꯏꯖꯗꯦ꯫ ꯑꯩꯈꯣꯏꯅꯗꯤ ꯕꯦꯂꯦꯟꯁ ꯑꯣꯏꯅꯅꯕ ꯃꯈꯣꯏꯒꯤ ꯑꯣꯏꯕꯁꯨ ꯋꯥꯐꯝꯗꯣ ꯇꯥꯖꯅꯤꯡꯕꯅꯤ꯫ ꯑꯗꯨꯅ ꯑꯩꯈꯣꯏꯅ ꯌꯥꯎꯗ꯭ꯔꯕꯅꯤꯅ ꯑꯩꯈꯣꯏꯅ ꯃꯐꯝꯁꯤꯗꯒꯤ ꯑꯩꯈꯣꯏꯅ ꯍꯥꯏꯖꯅꯤꯡꯉꯤꯁꯦ, ꯍꯣꯝ ꯗꯤꯄꯥꯔꯠꯃꯦꯟꯠ ꯁ꯭ꯄꯦꯁꯦꯜꯂꯤ ꯌꯥꯔꯒꯗꯤ ꯁꯤꯒꯨꯝꯕ ꯃꯅꯤꯄꯨꯔꯁꯤ ꯆꯤꯐ ꯃꯤꯅꯤꯁꯇꯔꯅ ꯌꯥꯝ ꯇꯣꯏꯅ ꯍꯥꯏꯕ ꯆꯍꯤ 2, 2 ꯃꯈꯥꯏꯁꯤꯗꯩꯁꯤꯗ ꯏꯪ ꯇꯞꯄ ꯑꯃ ꯑꯣꯏꯔꯛꯑꯦ ꯍꯥꯏꯕꯁꯤ ꯑꯗꯨꯃꯛ ꯃꯈꯥ ꯆꯠꯊꯍꯟꯅꯤꯡꯉꯤ꯫ ꯁꯤꯒꯨꯝꯕ ꯄꯥꯝꯗꯕ ꯊꯧꯗꯣꯛꯁꯤ ꯊꯣꯛꯍꯟꯅꯤꯡꯗꯦ꯫ ꯑꯃꯕꯨ ꯇꯧꯕ ꯑꯣꯏꯁꯅꯨ, ꯑꯃꯅꯕꯨ ꯇꯧꯕ ꯑꯣꯏꯁꯅꯨ, ꯑꯩꯈꯣꯏ ꯃꯁꯤꯃꯗꯤ ꯇꯧꯍꯟꯅꯤꯡꯗꯦ꯫ ꯃꯤꯌꯥꯝꯗ ꯃꯤꯄꯥꯏ ꯊꯕꯥꯏꯕ, ꯑꯁꯣꯛ ꯑꯄꯟ ꯅꯪꯕꯁꯤ ꯌꯥꯔꯤꯃꯈꯩ ꯇꯧꯗꯅꯅꯕ ꯄꯨꯂꯤꯁ ꯗꯤꯄꯥꯔꯠꯃꯦꯟꯠꯀꯤ ꯃꯥꯏꯀꯩꯗꯒꯤꯁꯨ ꯃꯣꯗꯔꯅꯥꯏꯖꯦꯁꯟ ꯑꯣꯐ ꯄꯨꯂꯤꯁ ꯗꯤꯄꯥꯔꯠꯃꯦꯟꯠ, ꯑꯗꯨꯒ ꯂꯩꯔꯤꯕ ꯏꯟꯐ꯭ꯔꯥꯁ꯭ꯇ꯭ꯔꯛꯆꯔꯁꯤꯡꯁꯤꯁꯨ ꯑꯞ ꯇꯨ the ꯋꯥꯔꯜꯒꯤ ꯂꯦꯚꯦꯜ ꯐꯥꯎꯗ ꯃꯁꯤ ꯊꯝꯕ ꯃꯊꯧ ꯇꯥꯕ꯭ꯔꯥ ꯍꯥꯏꯕꯁꯤ ꯉꯁꯤꯒꯤ ꯁꯤꯒꯨꯝꯕ ꯇꯣꯀꯤꯡ ꯄꯣꯏꯟꯠꯁꯇꯒꯤ ꯑꯩꯈꯣꯏꯅ ꯊꯝꯖꯕꯅꯤ ꯍꯥꯏꯕ ꯋꯥꯐꯝꯗꯨ ꯊꯝꯖꯔꯒ ꯂꯦꯡꯁꯤꯟꯕꯤꯔꯤꯕ ꯄꯦꯅꯦꯂꯤꯁ ꯑꯣꯖꯥ ꯆꯥꯎꯕ ꯏꯃꯥ ꯔꯥꯙꯦꯁꯅꯥ ꯑꯃꯗꯤ ꯗꯣꯛꯇꯔ ꯁꯨꯔꯦꯁꯄꯨ ꯊꯥꯒꯠꯆꯕ ꯐꯣꯡꯗꯣꯛꯆꯔꯤ꯫ ꯂꯣꯏꯅ ꯉꯁꯤꯒꯤ ꯑꯣꯏꯅ ꯃꯇꯥꯡ ꯁ꯭ꯋꯥꯏꯗ ꯇꯥꯏꯝꯁ ꯑꯣꯐ ꯃꯅꯤꯄꯨꯔꯒꯤ ꯇꯣꯀꯤꯡ ꯄꯣꯏꯟꯠ ꯂꯣꯏꯁꯤꯟꯖꯕ ꯂꯣꯏꯅ ꯍꯌꯦꯡ ꯑꯃꯨꯛ ꯌꯥꯝꯅ ꯏꯟꯇꯔꯦꯁꯇꯤꯡ ꯇꯣꯄꯤꯛ ꯑꯃꯒ ꯂꯣꯏꯅꯅ ꯑꯃꯨꯛ ꯂꯥꯛꯆꯒꯦ꯫ ꯃꯇꯝꯗꯨ ꯐꯥꯎꯗꯗꯤ ꯀꯥꯏꯅꯅꯕ ꯌꯥꯊꯪ ꯅꯤꯖꯔꯤ꯫ ꯈꯨꯔꯨꯝꯖꯔꯤ꯫